ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ ꯃꯅꯨꯡ ꯍꯨꯠꯅ ꯁꯦꯇꯔꯗꯦ ꯅꯥꯏꯠ ꯁꯣꯗ ꯃꯌꯥꯝꯕꯨ ꯇꯔꯥꯝꯅ ꯑꯣꯛꯆꯔꯤ꯫ ꯍꯧꯖꯤꯛ ꯇꯥꯕꯤꯈꯤꯕ ꯈꯣꯟꯖꯦꯜ ꯑꯗꯨ ꯃꯅꯤꯄꯨꯔꯒꯤ ꯃꯤꯌꯥꯝꯅ ꯌꯥꯝꯅ ꯈꯣꯏꯗꯥꯖꯕ, ꯄꯥꯝꯖꯕ ꯑꯗꯨꯒꯨꯝꯂꯕ ꯈꯣꯟꯖꯦꯜ ꯑꯃꯈꯛꯅꯤ꯫ ꯑꯗꯨꯒ ꯏꯝꯄꯦꯛ ꯅ꯭ꯌꯨꯁꯀꯤ ꯅꯠꯇ꯭ꯔꯒ ꯏꯝꯄꯦꯛ ꯇꯤꯚꯤꯒꯤ ꯚ꯭ꯌꯨꯋꯔꯁꯤꯡꯅꯁꯨ ꯌꯥꯝꯅ ꯇꯣꯏꯅ ꯗꯤꯃꯥꯟ ꯇꯧꯕꯤꯕ ꯑꯗꯨꯒꯨꯝꯂꯕ ꯁꯤꯡꯒꯔ ꯁꯩꯁꯛꯄ ꯑꯃꯈꯛꯀꯤ ꯈꯣꯟꯖꯦꯜꯅꯤ꯫ Ladies and gentlemen, put it together for Ranbir Thaona. ꯑꯍꯥꯟꯕꯗ ꯔꯟꯕꯤꯔꯕꯨ ꯇꯔꯥꯝꯅ ꯑꯣꯛꯆꯔꯤ꯫ Welcome to the show. Appreciate your joining. Thank you so much. ꯑꯗꯣ ꯔꯟꯕꯤꯔ, ꯉꯁꯤ ꯃꯇꯝ ꯀꯨꯏꯅ ꯉꯥꯏꯖꯔꯛꯄꯒꯤ ꯃꯇꯨꯡꯗ ꯃꯅꯨꯡ ꯍꯨꯠꯅꯒꯤ ꯁ꯭ꯇꯨꯗꯤꯑꯣꯁꯤꯗ ꯂꯦꯡꯁꯤꯟꯕꯤꯔꯦ, ꯂꯥꯛꯄꯤꯔꯦ, ꯌꯥꯝ ꯅꯨꯡꯉꯥꯏꯖꯩ꯫ ꯑꯗꯣ ꯑꯍꯥꯟꯕꯃꯛꯇꯗ ꯑꯩꯅ ꯈꯪꯖꯅꯤꯡꯉꯤꯁꯤ, ꯍꯣꯏ, ꯍꯦꯛ ꯍꯧꯔꯛꯄꯗꯒꯤ ꯍꯥꯏꯇꯥꯔꯦꯅꯦ, ꯅꯠꯇ꯭ꯔꯒ ꯑꯩꯈꯣꯏꯒꯤ ꯔꯟꯕꯤꯔ ꯊꯧꯅꯥꯒꯤ ꯏꯁꯩꯁꯤꯡꯁꯦ ꯑꯩꯈꯣꯏꯅ ꯁꯨꯝ ꯌꯦꯡꯖꯕ ꯃꯇꯝꯗ, ꯃꯤꯌꯥꯝꯅ ꯌꯥꯝ ꯄꯥꯝꯅꯕꯁꯦ, ꯌꯥꯝ ꯄꯣꯄꯨꯂꯔ ꯑꯣꯏꯕꯁꯦ, ꯃꯁꯤ ꯔꯟꯕꯤꯔ ꯊꯧꯅꯥ ꯌꯥꯎꯕꯒꯤ ꯑꯣꯏꯗꯣꯔꯤꯕ꯭ꯔꯥ, ꯅꯠꯇ꯭ꯔꯒ ꯔꯟꯕꯤꯔ ꯊꯧꯅꯥꯒꯤ ꯈꯣꯟꯖꯦꯜꯅ ꯑꯣꯏꯕꯒꯤ ꯑꯣꯏꯗꯣꯔꯤꯕ꯭ꯔꯥ, ꯅꯠꯇ꯭ꯔꯒ ꯍꯥꯏꯔꯤꯕ ꯏꯁꯩꯁꯤꯡꯁꯤꯒꯤ ꯃꯌꯦꯛꯁꯤꯡꯁꯤꯅ ꯑꯣꯏꯗꯣꯔꯤꯕ꯭ꯔꯥ, ꯅꯠꯇ꯭ꯔꯒꯅ ꯑꯩꯈꯣꯏꯒꯤ ꯃ꯭ꯌꯨꯖꯤꯛꯀꯤ ꯀꯝꯄꯣꯖꯤꯁꯟ ꯑꯣꯏꯒꯗꯣꯔꯤꯕ꯭ꯔꯥ? ꯀꯔꯤꯒꯤꯅꯣ ꯑꯩꯈꯣꯏꯒꯤ ꯔꯟꯕꯤꯔ ꯊꯧꯅꯥꯒꯤ ꯏꯁꯩꯁꯤꯗ ꯇꯣꯞ ꯇꯣꯞꯄ ꯍꯥꯏꯒꯗ꯭ꯔꯥ, ꯑꯃ ꯃꯌꯥꯝꯅ ꯌꯥꯝꯅ ꯉꯥꯎꯖꯕ ꯑꯃ ꯂꯩꯁꯦ, ꯀꯩꯅꯦꯅ ꯈꯟꯕꯤ? ꯁꯤ ꯑꯩꯈꯣꯏꯒꯤ ꯀꯝꯕꯤꯅꯦꯁꯟ ꯍꯥꯏꯇꯥꯔꯦ, ꯏꯁꯩ ꯃꯌꯦꯛ ꯑꯗꯨꯒ ꯁꯨꯔ ꯁꯦꯝꯖꯔꯤꯕ, ꯑꯗꯨꯒ ꯑꯁꯤꯒꯤ ꯃꯅꯨꯡꯗ ꯏꯁꯩꯁꯤꯒꯤ ꯊꯋꯥꯏ ꯄꯥꯟꯕꯗ ꯌꯥꯝꯅ ꯑꯆꯧꯕ ꯃꯇꯦꯡ ꯄꯥꯡꯕꯤꯔꯤꯕ ꯃ꯭ꯌꯨꯖꯤꯁꯤꯌꯥꯟꯁꯤꯡ ꯄꯨꯝꯅꯃꯛꯀꯤ ꯑꯄꯨꯟꯕ ꯀ꯭ꯔꯦꯗꯤꯠꯇꯨꯅꯤ꯫ ꯑꯣꯀꯦ, ꯑꯄꯨꯟꯕ ꯀ꯭ꯔꯦꯗꯤꯠꯅꯤ꯫ ꯑꯗꯨꯕꯨ ꯑꯩꯈꯣꯏ ꯔꯟꯕꯤꯔ ꯊꯧꯅꯥꯒꯤ ꯑꯣꯏꯖꯕ ꯇꯣꯉꯥꯟꯕ ꯁ꯭ꯇꯥꯏꯜ ꯍꯥꯏꯇꯥꯔꯦꯅꯦ, ꯍꯦꯛ ꯇꯥꯕꯗ "ꯑꯦ, ꯁꯤꯗꯤ ꯔꯟꯕꯤꯔ ꯊꯧꯅꯥꯅꯤ" ꯍꯥꯏꯕꯒꯤ ꯈꯣꯟꯖꯦꯜ ꯑꯃ ꯂꯩꯔꯤꯁꯦ, ꯃꯁꯤ ꯀꯩ ꯍꯥꯏꯇꯥꯔꯦ, ꯔꯟꯕꯤꯔ ꯊꯧꯅꯥ ꯁ꯭ꯇꯥꯏꯜꯒꯁꯨ ꯍꯥꯏꯕ ꯑꯗꯨꯝ ꯌꯥꯔꯦ꯫ ꯁꯤꯒꯤ ꯁ꯭ꯇꯥꯏꯜꯁꯤ ꯃꯁꯤ ꯅꯦꯆꯨꯔꯦꯜ ꯍꯥꯏꯗꯤ ꯍꯦꯛ ꯄꯤꯊꯣꯔꯛꯄꯗꯒꯤ, ꯁꯩꯁꯛꯄ ꯑꯃ ꯑꯣꯏꯅ ꯍꯦꯛ ꯁꯛꯄ ꯍꯧꯔꯛꯄꯗꯒꯤ ꯃꯁꯥꯒꯤ ꯑꯗꯨꯝ ꯌꯥꯎꯖꯔꯕ꯭ꯔꯥ, ꯅꯠꯇ꯭ꯔꯒ ꯏꯟꯇꯦꯟꯁꯅꯦꯜꯂꯤ ꯑꯣꯚꯔ ꯗ ꯌꯔꯁ ꯏꯁꯩꯁꯦ ꯁꯨꯝ ꯇꯝꯃꯛꯄꯗꯒꯤ ꯑꯩꯒꯤꯁꯨ ꯑꯣꯏ ꯇꯣꯉꯥꯟꯕ ꯁ꯭ꯇꯥꯏꯜ ꯑꯃ ꯄꯨꯊꯣꯛꯆꯕ ꯃꯊꯧ ꯇꯥꯏ ꯀꯥꯏꯅ ꯍꯣꯠꯅꯔꯒ ꯁꯦꯝꯈꯤꯕ ꯈꯣꯟꯖꯦꯜ ꯑꯣꯏꯗꯣꯔꯤꯕ꯭ꯔꯥ, ꯅꯠꯇ꯭ꯔꯒ ꯃꯁꯤ ꯅꯦꯆꯨꯔꯦꯜ? ꯈꯤꯇꯪ ꯍꯥꯏꯕꯤꯌꯨ ꯑꯗꯨꯋꯥꯏ ꯃꯇꯥꯡꯗ꯫ ꯃꯁꯤ ꯏꯁꯣꯔꯒꯤ ꯒꯤꯐꯁꯨ ꯍꯥꯏꯕ ꯇꯥꯔꯦ꯫ ꯑꯗꯨꯒ ꯌꯥꯝ ꯉꯜꯂꯤꯉꯩ ꯃꯇꯝꯗꯒꯤ ꯑꯩꯈꯣꯏꯒꯤ ꯃꯇꯝ ꯃꯇꯝꯒꯤ ꯏꯁꯩꯁꯤꯡꯁꯤ ꯁꯛꯅꯕ ꯍꯣꯠꯅꯕꯗ ꯁꯤꯒꯤ ꯁꯦꯝꯕꯒꯤ ꯃꯑꯣꯡ, ꯑꯗꯨꯒ ꯏꯁꯩꯁꯤꯡꯁꯤꯒꯤ ꯑꯣꯏꯍꯟꯅꯤꯡꯉꯤꯕ ꯑꯗꯨꯒ ꯑꯣꯏꯔꯤꯕ ꯃꯁꯛꯁꯤꯡꯁꯤ ꯇꯥꯅꯕ ꯍꯣꯠꯅꯕꯗ ꯑꯩꯈꯣꯏꯅ ꯁꯦꯝꯕ ꯑꯗꯨꯒꯤ ꯐꯣꯝꯒꯤ ꯃꯇꯨꯡ ꯏꯟꯅ ꯑꯗꯨ ꯁꯥꯎꯟꯁꯤꯡꯁꯤꯒꯤ ꯄ꯭ꯔꯖꯦꯟꯇꯦꯁꯟꯁꯦ ꯏꯁꯥꯅꯁꯨ ꯈꯦꯠꯅꯅ ꯇꯥꯍꯟꯅꯕꯒꯤ ꯍꯣꯠꯅꯕꯒꯤ ꯃꯃꯤꯗꯨꯁꯨ ꯏꯁꯣꯔꯅ ꯄꯤꯕꯤꯕ ꯑꯗꯨꯅꯤ ꯍꯥꯏꯅ ꯂꯧꯔꯁꯨ ꯌꯥꯏ꯫ ꯑꯣꯀꯦ꯫ ꯑꯩꯈꯣꯏ ꯏꯁꯩꯒꯤ ꯃꯔꯝꯁꯤꯗ ꯅꯠꯇ꯭ꯔꯒ ꯀꯦꯔꯤꯌꯔꯁꯤ ꯌꯥꯝ ꯆꯪꯗ꯭ꯔꯤꯉꯩꯁꯤꯗ ꯍꯥꯏꯇꯥꯔꯦ, ꯑꯩꯈꯣꯏ ꯔꯟꯕꯤꯔ ꯊꯧꯅꯥꯁꯤ, ꯔꯟꯕꯤꯔ ꯊꯧꯅꯥꯒꯤ ꯏꯁꯩ ꯃꯌꯥꯝ ꯑꯃ ꯃꯅꯤꯄꯨꯔꯤ ꯃꯤꯌꯥꯝꯅ ꯇꯥꯗꯨꯅ ꯑꯗꯨꯝ ꯂꯩꯔꯦ, ꯍꯧꯖꯤꯛꯁꯨ ꯑꯗꯨꯝ ꯇꯥꯔꯤ꯫ ꯑꯗꯨꯕꯨ ꯔꯟꯕꯤꯔ ꯊꯧꯅꯥꯒꯤ ꯁꯤꯒꯤ ꯑꯩꯈꯣꯏꯒꯤ, ꯀꯩ ꯍꯥꯏꯇꯥꯔꯦ, ꯑꯩꯈꯣꯏ ꯃꯌꯥꯝꯅ ꯇꯥꯕꯤꯔꯤꯕ, ꯎꯕꯤꯔꯤꯕ ꯈꯣꯟꯖꯦꯜꯁꯦ, ꯃꯁꯤ ꯅꯠꯇꯕ ꯑꯩꯈꯣꯏꯒꯤ ꯔꯟꯕꯤꯔ ꯊꯧꯅꯥꯒꯤ ꯄꯨꯟꯁꯤ ꯋꯥꯔꯤ ꯍꯥꯏꯕ ꯇꯥꯔꯦ, ꯔꯟꯕꯤꯔ ꯊꯧꯅꯥꯒꯤ ꯅꯛꯅꯕ ꯏꯃꯨꯡ ꯃꯅꯨꯡ, ꯃꯔꯨꯞ ꯃꯄꯥꯡ ꯈꯔꯅꯗꯤ, ꯃꯤꯑꯣꯏ ꯈꯔꯅꯗꯤ, ꯂꯥꯏꯕꯛ ꯐꯕ ꯃꯤꯑꯣꯏ ꯈꯔꯅꯗꯤ ꯂꯣꯏ ꯈꯪꯉꯝꯒꯅꯤ ꯍꯥꯏꯇꯥꯔꯦ꯫ ꯑꯗꯨꯕꯨ ꯉꯁꯤ ꯃꯅꯤꯄꯨꯔꯒꯤ ꯃꯤꯌꯥꯝ, ꯏꯝꯄꯦꯛ TVꯕꯨ ꯌꯦꯡꯕꯤꯔꯤꯕ ꯃꯤꯌꯥꯝꯁꯤꯗ, ꯃꯌꯥꯝꯁꯨ ꯂꯥꯏꯕꯛ ꯐꯕꯒꯤ ꯇꯥꯟꯖꯥ ꯍꯥꯏꯇꯥꯔꯦ, ꯔꯟꯕꯤꯔ ꯊꯧꯅꯥꯕꯨ ꯈꯪꯖꯕꯒꯤ ꯇꯥꯟꯖꯥ ꯑꯃ ꯂꯧꯖꯒꯦ꯫ ꯔꯟꯕꯤꯔ ꯊꯧꯅꯥꯁꯦ ꯀꯃꯥꯏꯅ ꯍꯧꯔꯛꯈꯤꯒꯦ? ꯑꯉꯥꯡ ꯑꯣꯏꯔꯤꯉꯩ ꯋꯥꯔꯤ ꯈꯔ ꯂꯤꯕꯤꯌꯨ ꯍꯥꯏꯇꯥꯔꯦ꯫ ꯑꯩꯁꯦ ꯑꯩꯈꯣꯏꯒꯤ ꯏꯆꯤꯜ ꯏꯅꯥꯎ ꯃꯉꯥꯒꯤ ꯃꯅꯨꯡꯗ ꯑꯩꯅ ꯏꯇꯣꯟ ꯇꯣꯟꯕꯅꯤ, ꯑꯩꯅ ꯂꯥꯁꯅꯤ꯫ ꯑꯗꯨꯒ ꯑꯩꯒꯤ ꯕꯥꯔꯊ ꯄ꯭ꯂꯦꯁ ꯍꯥꯏꯇꯥꯔꯦꯀꯣ, ꯎꯆꯤꯋꯥꯗ꯫ ꯄꯣꯛꯅꯐꯝꯁꯦ ꯎꯆꯤꯋꯥꯗ꯫ ꯄꯣꯛꯅꯐꯝ ꯎꯆꯤꯋꯥꯗꯅꯤ꯫ ꯑꯗꯨꯒ ꯑꯩꯒꯤ ꯕꯕꯥꯗꯤ ꯂꯩꯈꯤꯗ꯭ꯔꯦ, ꯑꯗꯨꯒ ꯏꯃꯥꯗꯤ ꯂꯩꯔꯤ꯫ ꯑꯗꯨꯒ ꯌꯥꯝꯅ ꯑꯩꯒꯤ ꯑꯉꯥꯡ ꯑꯣꯏꯔꯤꯉꯩꯒꯤ ꯄꯦꯔꯠ ꯍꯥꯏꯇꯥꯔꯦ, ꯃꯇꯝꯗꯨꯗꯗꯤ ꯑꯩꯒꯤ ꯐꯦꯃꯤꯂꯤꯒꯤ, ꯑꯩꯈꯣꯏꯒꯤ ꯏꯃꯥꯒꯤ ꯔꯤꯂꯦꯇꯤꯞꯁꯤꯡꯁꯦ ꯑꯌꯥꯝꯕꯅ ꯑꯩꯈꯣꯏꯒꯤ ꯏꯁꯩ ꯁꯛꯄ ꯑꯗꯨꯒ ꯑꯥꯔꯠꯀꯤ ꯂꯝꯁꯤꯗ ꯑꯌꯥꯝꯕ ꯑꯣꯏꯅ ꯂꯩ꯫ ꯃꯣꯏꯗꯒꯤꯁꯨ ꯏꯟꯁꯄꯤꯔꯦꯁꯟ ꯑꯣꯏꯕ ꯌꯥꯏ ꯍꯥꯏꯅꯁꯨ ꯑꯩꯅ ꯈꯜꯂꯤ꯫ ꯑꯗꯨꯒ ꯑꯩꯈꯣꯏꯒꯤ ꯍꯧꯖꯤꯛ ꯑꯩꯈꯣꯏꯒꯤ ꯃꯌꯥꯝꯅꯁꯨ ꯍꯧꯖꯤꯛ ꯇꯥꯔꯤꯕ ꯏꯁꯩ ꯁꯛꯄ ꯑꯥꯔꯕꯤꯟ ꯁꯣꯏꯕꯝꯁꯦ, ꯑꯥꯔꯕꯤꯟ ꯁꯣꯏꯕꯝꯒꯤ ꯃꯕꯣꯛꯁꯦ ꯑꯩꯒꯤ ꯏꯃꯥꯒꯤ ꯍꯦꯛ ꯄꯣꯛꯃꯤꯟꯅꯕ ꯃꯆꯦꯅꯦꯕ꯫ ꯁꯨꯃꯥꯏꯅ ꯃꯣꯏꯗꯒꯤ ꯏꯟꯁꯄꯤꯔꯦꯁꯟꯗꯒꯤ ꯃꯊꯪ ꯃꯊꯪ ꯂꯥꯛꯄꯅꯦ ꯏꯁꯩ ꯁꯛꯄꯒꯤ ꯃꯑꯣꯡꯁꯦ꯫ ꯑꯗꯨꯒ ꯑꯩꯅ ꯄꯥꯝꯖꯕ ꯑꯗꯨꯒ ꯐꯦꯃꯤꯂꯤꯅ ꯄꯥꯝꯕꯒ ꯑꯗꯨ ꯏꯁꯩꯒꯤ ꯃꯑꯣꯡꯁꯦ ꯇꯣꯉꯥꯟꯕ ꯑꯃꯅꯤ꯫ ꯑꯗꯨꯒ ꯐꯦꯃꯤꯂꯤꯅꯗꯤ ꯌꯥꯝꯅ ꯑꯩꯈꯣꯏꯒꯤ ꯏꯃꯨꯡ ꯃꯅꯨꯡꯒꯤ ꯑꯩꯈꯣꯏꯒꯤ ꯐꯥꯏꯅꯥꯟꯁꯤꯌꯦꯜ ꯁꯥꯎꯟ ꯑꯣꯏꯗꯕ ꯍꯥꯏꯇꯥꯔꯦ, ꯉꯜꯂꯤꯉꯩꯗ ꯑꯩꯈꯣꯏꯅ ꯑꯉꯥꯡ ꯑꯣꯏꯔꯤꯉꯩ ꯉꯜꯂꯤꯉꯩ ꯄꯦꯔꯠꯇ꯫ ꯑꯗꯨꯅ ꯑꯩꯈꯣꯏꯒꯤ ꯂꯩꯈꯤꯗꯕ ꯑꯩꯈꯣꯏꯒꯤ ꯕꯕꯥꯁꯦ, ꯕꯕꯥꯁꯤꯅꯗꯤ ꯑꯩ ꯁꯪꯀ꯭ꯔꯤꯇꯣꯟꯒꯨꯝꯕ ꯁꯛꯄꯗꯤ ꯄꯥꯝꯕ, ꯑꯗꯨꯒ ꯑꯩꯈꯣꯏꯒꯤ ꯃꯌꯥꯝꯅꯁꯨ ꯈꯪꯅꯕ ꯑꯗꯨꯒ ꯌꯥꯝꯅ ꯃꯁꯛ ꯅꯥꯏꯕ ꯅꯣꯠ ꯁꯪꯀ꯭ꯔꯤꯇꯣꯟ ꯁꯛꯄ ꯎꯆꯤꯋꯥ ꯅꯕꯗꯤꯞ ꯍꯥꯏꯁꯦ ꯑꯩꯈꯣꯏꯒꯤ ꯃꯥꯃꯟꯅꯤ꯫ ꯑꯗꯣ ꯃꯥꯃꯟꯁꯤꯗꯒꯤ ꯁꯪꯀ꯭ꯔꯤꯇꯣꯟꯒꯤ ꯏꯁꯩꯒꯤ ꯇꯝꯕꯁꯤ ꯆꯍꯤ 2-3 ꯍꯦꯟꯅ ꯇꯝꯃꯤ ꯑꯩ ꯑꯉꯥꯡ ꯑꯣꯏꯔꯤꯉꯩꯗ꯫ ꯑꯩꯅꯗꯤ ꯃꯁꯦ, ꯑꯩꯅꯗꯤ ꯄꯥꯝꯖꯗꯕ꯫ ꯄꯥꯝꯖꯗ ꯄꯥꯝꯖꯗ ꯑꯗꯨꯝ ꯑꯩ ꯆꯍꯤ 3ꯃꯨꯛꯁꯤ ꯇꯝꯃꯤ꯫ ꯏꯚꯟ ꯑꯩ ꯃꯤ ꯁꯤꯕꯐꯥꯎ ꯊꯥꯡꯗꯣꯛꯄꯒꯤ ꯏꯁꯩꯐꯥꯎ ꯁꯛꯄ ꯌꯥꯎꯔꯨꯔꯦ꯫ ꯑꯗꯣ ꯏꯁꯣꯔꯅ ꯑꯩꯒꯤ ꯋꯦꯁꯦ ꯁꯨꯃꯥꯏꯅ ꯑꯣꯏꯍꯟꯅꯤꯡꯕꯗꯣ ꯃꯁꯤꯅꯤ ꯍꯥꯏꯗꯅ ꯑꯩꯅ ꯌꯥꯝꯅ ꯁꯥꯡꯅ ꯆꯠꯂꯨꯔꯀꯥꯟꯗꯁꯨ ꯑꯩꯅ ꯉꯁꯤ ꯑꯣꯏꯔꯤꯕ ꯃꯌꯥꯝꯅ ꯃꯁꯛ ꯈꯪꯕꯤꯔꯤꯕ ꯔꯟꯕꯤꯔ ꯊꯧꯅꯥꯅ ꯑꯩꯕꯨ ꯃꯌꯥꯝꯅ ꯃꯁꯛ ꯈꯪꯕꯤꯔꯤꯕ ꯄꯨꯝꯅꯃꯛꯁꯦ ꯍꯧꯖꯤꯛ ꯑꯩꯅ ꯇꯧꯖꯔꯤꯕ ꯁꯤꯟꯐꯝꯁꯤꯗꯒꯤ ꯏꯁꯣꯔꯅ ꯑꯁꯤꯒꯤ ꯋꯦꯁꯤꯗ ꯂꯥꯛꯍꯟꯕꯤꯕꯅꯤ ꯍꯥꯏꯖ ꯇꯥꯔꯦ꯫ ꯏꯁꯣꯔꯅ ꯁꯤꯒꯤ ꯋꯦꯁꯤꯗ ꯂꯥꯛꯍꯟꯕꯤꯕꯅꯤ, ꯁꯤꯒꯤ ꯂꯝꯕꯤꯁꯤꯗ ꯄꯨꯔꯛꯈꯤꯕꯅꯤ꯫ ꯑꯗꯨꯕꯨ ꯁꯤꯒꯤ ꯂꯝꯕꯤ ꯐꯥꯎꯁꯦ ꯄꯨꯔꯛꯈꯤꯕꯁꯤꯗ ꯑꯩꯈꯣꯏꯒꯤ ꯑꯦꯕ꯭ꯔꯤ ꯁꯤꯡꯒꯔ ꯑꯥꯔꯇꯤꯁ ꯈꯨꯗꯤꯡꯃꯛꯀꯤ ꯁ꯭ꯇ꯭ꯔꯒꯜꯗꯤ ꯑꯗꯨꯝ ꯂꯩ꯫ ꯁ꯭ꯇ꯭ꯔꯒꯜ ꯌꯥꯝ ꯀꯟꯅ, ꯍꯥꯏꯗꯤ ꯁꯤꯡꯒꯤꯡꯗꯨꯕꯨ ꯅꯠꯇ꯭ꯔꯒ ꯑꯥꯔꯠ ꯐꯣꯝꯗꯨꯕꯨ ꯃꯄꯨꯡ ꯐꯥꯅ ꯃꯤꯌꯥꯝꯗ ꯌꯧꯍꯟꯅꯕ ꯍꯣꯠꯅꯕꯗ ꯂꯩꯔꯤꯕ ꯁ꯭ꯇ꯭ꯔꯒꯜꯗꯣ ꯑꯗꯨ ꯅꯠꯇꯕꯤꯗ ꯂꯥꯏꯐꯀꯤ ꯁ꯭ꯇ꯭ꯔꯒꯜ ꯍꯥꯏꯇꯥꯔꯦ, ꯃꯗꯨꯃꯁꯨ ꯃꯌꯥꯝ ꯂꯩꯕꯁꯨ ꯌꯥꯎꯏ, ꯂꯩꯇꯕꯁꯨ ꯌꯥꯎꯏ꯫ ꯔꯟꯕꯤꯔꯒꯤꯗꯤ ꯀꯃꯥꯏꯅ ꯇꯧꯒꯦ ꯁ꯭ꯇ꯭ꯔꯒꯜꯁꯦ? ꯌꯥꯝꯅ ꯑꯉꯥꯡ ꯑꯣꯏꯔꯤꯉꯩ ꯃꯇꯝꯗꯗꯤ ꯑꯩꯈꯣꯏꯁꯨ ꯌꯥꯝꯅ ꯐꯦꯃꯤꯂꯤꯁꯦ ꯐꯥꯏꯅꯥꯟꯁꯤꯌꯦꯜ ꯁꯥꯎꯟ ꯑꯣꯏꯗꯕ ꯌꯥꯝꯅ ꯋꯥꯕ ꯐꯦꯃꯤꯂꯤꯗ ꯑꯣꯏꯅ ꯂꯥꯛꯏ꯫ ꯑꯗ ꯏꯚꯟ ꯑꯩ ꯏꯁꯥ ꯒꯥꯔꯤꯒꯤ ꯍꯦꯟꯗꯜꯃꯦꯟ ꯑꯣꯏꯔꯝꯃꯦꯕ ꯑꯩꯁꯦ ꯌꯥꯝ ꯉꯜꯂꯤꯉꯩ ꯃꯇꯝꯗ꯫ ꯏꯚꯟ ꯑꯩ ꯀ꯭ꯂꯥꯁ 10 ꯀꯥꯕ ꯃꯇꯨꯡ ꯑꯩ ꯕꯁꯀꯤ ꯀꯟꯗꯦꯛꯇꯔ ꯑꯣꯏꯔꯝꯃꯦ꯫ ꯏꯚꯟ ꯍꯧꯖꯤꯛꯐꯥꯎ ꯑꯩꯈꯣꯏꯒꯤ ꯃꯌꯥꯏ ꯂꯝꯕꯤꯁꯤꯗ ꯁꯦꯛꯃꯥꯏꯖꯤꯡꯗ ꯅꯠꯇ꯭ꯔꯒ ꯋꯥꯒꯥꯏꯗ ꯁꯨꯝ ꯂꯪꯊꯕꯥꯜꯗ ꯁꯨꯃꯥꯏꯅ ꯆꯠꯈꯤꯕꯁꯤꯗ ꯊꯥꯏꯅ ꯑꯩꯅ ꯍꯦꯟꯗꯜꯃꯦꯟ ꯑꯣꯏꯔꯤꯉꯩꯒꯤ ꯃꯇꯝꯗ ꯊꯦꯡꯅꯈꯤꯕ ꯃꯤ ꯃꯌꯥꯝꯗꯣ, ꯑꯗꯨ ꯃꯣꯏꯅꯐꯥꯎ ꯅꯣꯡ ꯐꯥꯗꯣꯛ ꯊꯦꯡꯅ ꯀꯥꯟꯗ, "ꯑꯁ, ꯑꯩ ꯑꯁꯤ ꯍꯦꯟꯗꯜꯃꯦꯟꯗꯨꯅꯤꯅꯦ"ꯒ ꯍꯥꯏꯕꯀꯣ, ꯁꯨꯃꯥꯏꯅ ꯇꯧꯕꯒꯤ ꯁꯤꯐꯥꯎ ꯌꯥꯎꯔꯕꯅꯤ ꯂꯥꯏꯐꯁꯦ꯫ ꯑꯗꯨꯅ ꯌꯥꯝꯅ ꯄꯨꯟꯁꯤꯁꯦ ꯑꯣꯏꯅꯤꯡꯕ ꯉꯥꯛ, ꯑꯩꯅ ꯄꯥꯝꯕ ꯉꯥꯛꯇꯁꯨ ꯑꯣꯏꯕ ꯌꯥꯗꯦ꯫ ꯑꯩꯅ ꯌꯥꯝꯅ ꯑꯉꯥꯡ ꯑꯣꯏꯔꯤꯉꯩ ꯃꯇꯝꯗ ꯑꯩ ꯂꯥꯏꯔꯤꯛ ꯂꯥꯏꯁꯨ ꯌꯥꯝ ꯄꯥꯝꯖꯔꯝꯃꯤ꯫ ꯑꯗꯨꯅ ꯂꯥꯏꯔꯤꯛ ꯂꯥꯏꯁꯨꯗ ꯐꯖꯅ ꯍꯣꯠꯅꯗꯅ, ꯂꯥꯏꯔꯤꯛ ꯂꯥꯏꯁꯨꯁꯨ ꯈꯔ ꯊꯋꯥꯏ ꯌꯥꯎꯖꯔꯛꯄ, ꯑꯗꯨꯒ ꯂꯥꯏꯔꯤꯛ ꯂꯥꯏꯁꯨꯁꯨ ꯈꯔ ꯑꯗꯨꯝ ꯐꯔꯛ ꯃꯥꯅꯦ꯫ ꯂꯥꯏꯔꯤꯛ ꯂꯥꯏꯁꯨꯁꯨ ꯊꯋꯥꯏ ꯌꯥꯝ ꯌꯥꯎꯔꯝꯃꯤ꯫ ꯑꯗꯣ ꯑꯩ ꯌꯥꯝꯅ ꯂꯥꯏꯔꯤꯛꯁꯤꯁꯨ ꯌꯥꯝ ꯄꯥꯝꯖꯔꯝꯃꯤ꯫ ꯑꯗꯨꯕꯨ ꯏꯁꯣꯔꯅ ꯀꯔꯤ ꯍꯥꯏꯅꯤ, ꯃꯁꯤꯒꯤ ꯋꯦꯁꯤꯗꯒꯤ ꯑꯣꯟꯅ ꯇꯩꯅꯕ ꯑꯃꯗ ꯑꯩ ꯏꯚꯟ ꯑꯩ ꯑꯦꯟꯇ꯭ꯔꯥꯟꯁ ꯑꯦꯛꯖꯥꯝ ꯖꯥꯠ ꯖꯥꯠ ꯊꯥꯔꯝꯃꯤ꯫ ꯃꯦꯇ꯭ꯔꯤꯛꯀꯤ ꯃꯃꯥꯡꯗ ꯑꯩꯒꯤ ꯀ꯭ꯂꯥꯁ 8ꯀꯤ ꯑꯦꯛꯖꯥꯝꯐꯥꯎ ꯑꯩ ꯁ꯭ꯀꯨꯜꯗ ꯌꯥꯝꯅ ꯃꯥꯔꯛ ꯋꯥꯡꯅ ꯐꯪꯕ ꯁꯥꯇ꯭ꯔꯁꯤꯡꯒꯤ ꯃꯅꯨꯡꯗ ꯑꯩ ꯁꯤꯜꯂꯝꯃꯤ꯫ ꯑꯗꯩ ꯑꯩ ꯁ꯭ꯀꯨꯜꯒꯤ ꯑꯣꯖꯥ ꯍꯦꯗꯃꯥꯁꯇꯔꯅꯐꯥꯎ "ꯅꯪꯒꯤ ꯐ꯭ꯌꯨꯆꯔꯁꯤ ꯌꯥꯝ ꯐꯩ, ꯑꯗꯨꯅ ꯂꯥꯏꯔꯤꯛ ꯀꯟꯅ ꯍꯣꯠꯅꯧ" ꯍꯥꯏꯕꯅꯆꯤꯡꯕ꯫ ꯑꯗꯨ ꯂꯣꯏꯅꯃꯛꯁꯤ ꯅꯥꯊꯣꯏꯔꯒ ꯑꯩꯒꯤ ꯀꯀꯥꯒꯤ ꯃꯆꯥꯅꯨꯄꯥ ꯍꯥꯏꯇꯥꯔꯦ, ꯁꯟꯇꯣꯁ ꯑꯅ ꯑꯩꯈꯣꯏꯒꯤ ꯕꯕꯥꯒꯤ ꯃꯅꯥꯎꯅꯨꯄꯥꯒꯤ ꯃꯆꯥ, ꯃꯥ ꯍꯧꯖꯤꯛ ꯄꯨꯅꯦ ꯂꯩ꯫ ꯃꯥꯒ ꯑꯩꯒ ꯀ꯭ꯂꯥꯁ 5 ꯂꯣꯏꯔ ꯃꯇꯨꯡ ꯅꯕꯣꯗꯌꯥꯒꯤ ꯄꯩꯈꯥ ꯊꯥꯃꯤꯟꯅꯩ꯫ ꯑꯗ ꯃꯥꯁꯦ ꯀ꯭ꯂꯥꯁ 6ꯀꯤ ꯃꯤꯡ ꯀ꯭ꯂꯥꯁ 6ꯀꯤ ꯃꯤꯡ ꯆꯟꯅꯕꯗ ꯃꯥ ꯅꯕꯣꯗꯌꯥ ꯈꯜꯂꯒ ꯑꯩꯗꯤ ꯈꯜꯍꯧꯗ꯭ꯔꯦꯕ꯫ ꯁꯤꯁꯨ ꯄꯨꯟꯁꯤꯗ ꯌꯥꯝꯅ ꯂꯥꯏꯔꯤꯛ ꯇꯝꯕꯗꯒꯤ ꯌꯥꯝꯅ ꯅꯤꯡꯍꯟꯅꯈꯤꯕ ꯍꯥꯏꯇꯥꯔꯦ, ꯁꯦꯡꯅ꯫ ꯑꯩꯒ ꯃꯥꯒ ꯏꯕꯥꯅꯤꯈꯛ ꯌꯥꯝ ꯅꯨꯡꯁꯤꯅ, ꯏꯚꯟ ꯑꯩꯅ ꯁꯦꯠꯄ ꯈꯣꯡꯒ꯭ꯔꯥꯎ ꯃꯥꯅ ꯁꯦꯠꯂꯤ꯫ ꯑꯩꯈꯣꯏ ꯌꯨꯝꯗ ꯐꯨꯔꯤꯠ ꯑꯃ ꯂꯩꯔꯁꯨ ꯆꯞ ꯃꯥꯟꯅꯕ ꯐꯨꯔꯤꯠ ꯏꯕꯥꯅꯤꯒꯤ ꯑꯃꯃꯝ ꯊꯣꯜꯂꯦꯕ ꯏꯕꯥꯅꯤꯁꯦ꯫ ꯑꯗꯨꯃꯥꯏꯅ ꯏꯕꯥꯅꯤꯁꯦ ꯌꯥꯝ ꯅꯨꯡꯁꯤꯅ ꯂꯩꯃꯤꯟꯅꯔꯝꯃꯤ꯫ ꯑꯗꯨꯒ ꯌꯥꯝꯅ ꯑꯉꯥꯡ ꯑꯣꯏꯔꯤꯉꯩꯗ ꯃꯥꯗꯤ ꯍꯧꯖꯤꯛꯀꯤ ꯑꯦꯛꯖꯥꯝꯁꯦ ꯈꯟꯈꯤꯕꯗꯒꯤ, ꯅꯕꯣꯗꯤꯌꯥ ꯈꯟꯈꯤꯕꯗꯒꯤ ꯃꯥ ꯅꯕꯣꯗꯤꯌꯥꯗ ꯇꯝꯈ꯭ꯔꯦ, ꯑꯩꯗꯤ ꯂꯩꯍꯧꯔꯦ꯫ ꯑꯩ ꯂꯣꯀꯦꯜ ꯁ꯭ꯀꯨꯜꯗ ꯇꯝꯍꯧꯔꯦ꯫ ꯑꯗꯨꯃꯥꯏꯅ ꯇꯧꯔ ꯏꯕꯥꯅꯤꯒꯤ ꯀꯥꯏꯅꯈꯤꯕ ꯃꯇꯝꯁꯤꯗꯒꯤꯁꯨ ꯑꯩꯉꯣꯟꯗ ꯂꯥꯏꯔꯤꯛꯀꯤ ꯈꯤꯇꯪ ꯂꯥꯞꯊꯣꯛꯄꯒꯤ ꯃꯃꯤꯁꯦ ꯁ꯭ꯋꯥꯏꯗꯒꯤꯁꯨ ꯑꯗꯨꯝ ꯑꯣꯏꯔꯦ꯫ ꯑꯗꯨꯒ ꯑꯩꯅ ꯍꯧꯖꯤꯛ ꯂꯥꯛꯏꯕ ꯋꯦꯁꯤꯗ ꯁꯣꯝꯗ ꯑꯣꯏꯅ ꯂꯥꯛꯈ꯭ꯔꯦ꯫ ꯑꯣꯀꯦ, ꯑꯗꯨ ꯃꯈꯥ ꯇꯥꯅ ꯂꯥꯏꯔꯤꯛꯇꯤ ꯀꯔꯥꯏ ꯀꯔꯥꯏꯗ ꯇꯝꯕꯤꯍꯧꯏ, ꯀꯔꯥꯏꯐꯥꯎ ꯇꯝꯕꯤꯍꯧꯏ? ꯂꯥꯏꯔꯤꯛꯇꯤ ꯑꯩ BA ꯐꯥꯎꯗꯤ, BAꯗꯤ ꯂꯣꯏꯁꯜꯂꯦ꯫ ꯑꯗꯣ ꯁꯤꯗ ꯁꯨꯝ ꯏꯝꯐꯥꯜꯗ ꯁꯨꯝ ꯂꯣꯏ ꯇꯝꯃꯦ꯫ ꯑꯣꯀꯦ꯫ ꯑꯗꯨꯒ ꯑꯩꯈꯣꯏ ꯃ꯭ꯌꯨꯖꯤꯛꯁꯦ, ꯑꯩꯈꯣꯏ ꯃ꯭ꯌꯨꯖꯤꯛꯇ ꯑꯩꯈꯣꯏꯗꯤ ꯍꯥꯏꯗꯤ ꯐꯣꯀꯁꯁꯦ ꯍꯥꯏꯕ ꯇꯥꯔꯦ, ꯂꯥꯏꯔꯤꯛ ꯌꯥꯝ ꯊꯋꯥꯏ ꯌꯥꯎꯖꯔꯝꯕ ꯇꯥꯔꯒꯁꯨ ꯁꯣꯝꯗ ꯀ꯭ꯂꯥꯁ ꯃ꯭ꯌꯨꯖꯤꯛꯇ ꯁꯤꯐ 10ꯒꯤ, 10ꯒꯤ ꯑꯦꯛꯖꯥꯝ ꯍꯥꯏꯗꯣꯛꯑ ꯃꯇꯨꯡꯗꯗꯤ ꯑꯩ ꯂꯥꯏꯔꯤꯛꯀꯤ ꯋꯥꯈꯜꯁꯦ ꯌꯥꯝꯅ ꯂꯥꯞꯄꯛꯑꯦ꯫ ꯑꯩ ꯀꯩꯒꯨꯝꯕ ꯑꯩ ꯃꯁꯤꯗ ꯑꯩꯅ ꯈꯜꯂꯤꯕ ꯀꯩꯅꯣꯁꯤ ꯇꯧꯕ ꯉꯝꯃꯔꯣꯏ ꯍꯥꯏꯕꯒꯤ ꯑꯩꯉꯣꯟꯗ ꯊꯥꯖꯕ ꯑꯃꯁꯨ ꯂꯩꯈ꯭ꯔꯦ꯫ ꯑꯗꯨꯒ ꯃ꯭ꯌꯨꯖꯤꯛꯀꯤ ꯋꯥꯔꯜꯁꯤꯗ ꯆꯪꯉꯒ ꯀꯔꯤꯒꯨꯝꯕ ꯈꯔ ꯆꯞ ꯆꯥꯅ ꯇꯧꯒꯦ ꯍꯥꯏꯕꯒꯤ ꯑꯩꯉꯣꯟꯗ ꯊꯥꯖꯕ ꯑꯃꯁꯨ ꯂꯩꯈ꯭ꯔꯦ꯫ ꯑꯗꯨꯒ ꯑꯗꯨꯗꯒꯤ ꯑꯩ ꯃ꯭ꯌꯨꯖꯤꯛꯁꯦ ꯊꯤꯕ ꯍꯧꯔꯦ꯫ ꯑꯗꯨꯀꯥꯟꯗ ꯃꯇꯝꯗꯨꯗ ꯌꯥꯝ ꯆꯥꯎꯅ ꯃꯇꯦꯡ ꯄꯥꯡꯕꯤꯈꯤ ꯑꯩꯒꯤ ꯏꯃꯥꯟꯅꯕ ꯎꯆꯤꯋꯥꯗꯒꯤ ꯑꯩꯒꯤ ꯂꯩꯈꯤꯗ꯭ꯔꯦ, ꯑꯩꯒꯤ ꯏꯃꯥꯟꯅꯕ ꯑꯃ, ꯑꯩꯈꯣꯏꯒꯤ ꯀꯦ ꯕ꯭ꯔꯖꯃꯣꯍꯟ ꯕꯥꯃꯣꯟꯅꯤ, ꯑꯗꯨꯒ ꯑꯩꯒꯤ ꯏꯃꯥꯟꯅꯕ ꯅꯥꯎꯕꯤ ꯃꯉꯥꯡꯆꯥ, ꯑꯗꯨꯒ ꯗꯤꯅꯦꯁ, ꯃꯣꯏ ꯃꯌꯥꯝꯒꯤ ꯑꯆꯧꯕ ꯃꯇꯦꯡꯗꯒꯤꯁꯨ ꯑꯩ ꯉꯁꯤꯒꯤ ꯃꯤꯡꯁꯤ ꯐꯪꯕꯅꯤ꯫ ꯑꯗꯣ ꯐꯨꯜ ꯀ꯭ꯔꯦꯗꯤꯠ ꯍꯥꯏꯇꯥꯔꯦ, ꯑꯩꯒꯤ ꯂꯥꯏꯐꯁꯤꯗ ꯉꯁꯤ ꯑꯣꯏꯔꯛꯏꯁꯤꯡꯁꯦ ꯑꯁꯦꯡꯕꯗꯤ ꯂꯩꯈꯤꯗ꯭ꯔꯕ ꯏꯃꯥꯟꯅꯕ ꯑꯗꯨꯒ ꯃꯣꯏ ꯑꯍꯨꯝꯒꯤ ꯃꯃꯤꯗꯒꯤꯅꯦ ꯑꯩꯅ ꯉꯁꯤ ꯁꯨꯃꯥꯏꯅ ꯑꯣꯏꯔꯦ꯫ ꯑꯗꯣ ꯑꯍꯥꯟꯕ ꯁꯛꯁꯦꯁ ꯍꯥꯏꯇꯥꯔꯦꯅꯦ, ꯏꯁꯩꯒꯤ ꯁꯤꯡꯒꯤꯡꯁꯤꯗ ꯃꯁꯤ ꯀꯔꯝꯕ ꯏꯁꯩꯗꯤ ꯑꯣꯏꯈꯤ, ꯀꯔꯝ ꯀꯥꯟꯗ ꯑꯣꯏꯈꯤ? ꯑꯗꯨꯒ ꯔꯟꯕꯤꯔ ꯊꯧꯅꯥ ꯍꯥꯏꯔꯤꯕ ꯃꯤꯡꯁꯦ, ꯁꯤꯅ ꯔꯟꯕꯤꯔ ꯊꯧꯅꯥ, ꯔꯟꯕꯤꯔ ꯈꯛꯇꯪ ꯅꯠꯇꯕ, ꯔꯟꯕꯤꯔ ꯊꯧꯅꯥꯅ ꯑꯃꯁꯨ ꯌꯥꯎꯔꯤꯁꯦ, ꯃꯁꯤ ꯀꯃꯥꯏꯅ ꯑꯦꯁꯇꯥꯕ꯭ꯂꯤꯁ ꯇꯧꯈꯤꯕꯅꯣ? ꯀꯔꯤ, ꯃꯁꯤ ꯃꯤ ꯑꯃꯅ ꯄꯤꯔꯝꯕ ꯑꯣꯏꯗꯣꯔꯤꯕ꯭ꯔꯥ, ꯅꯠꯇ꯭ꯔꯒ ꯑꯩꯈꯣꯏ ꯃꯌꯥꯝ ꯆꯪꯅ ꯁꯤꯒꯤ ꯃꯃꯤꯡ ꯊꯣꯜꯂꯁꯤ ꯀꯥꯏꯅ ꯊꯣꯟꯈꯤꯕ ꯖꯥꯠ, ꯀꯃꯥꯏꯅ ꯇꯧꯕ ꯖꯥꯠ? 1994, 95 ꯁ꯭ꯋꯥꯏꯒꯤ ꯋꯥꯔꯤꯅꯤ꯫ ꯃꯇꯝꯁꯤꯗ ꯑꯩꯈꯣꯏꯒꯤ ꯐꯦꯃꯤꯂꯤꯗ ꯑꯩꯈꯣꯏꯒꯤ ꯀꯀꯥ ꯍꯥꯏꯇꯥꯔꯦ, ꯑꯩꯈꯣꯏꯒꯤ ꯈꯤꯇꯪ ꯃꯁꯛ, ꯑꯩꯈꯣꯏꯒꯤ ꯏꯃꯨꯡ ꯃꯅꯨꯡꯒꯤ ꯈꯤꯇꯪ ꯑꯍꯜ ꯂꯃꯟꯁꯤꯡꯁꯦ ꯑꯗ ꯑꯩꯈꯣꯏ ꯁ꯭ꯀꯨꯜꯒꯤ ꯑꯣꯖꯥ ꯑꯣꯏꯕꯁꯤꯡ ꯑꯗꯨ ꯈꯤꯇꯪ ꯃꯁꯛ ꯊꯣꯛꯅ ꯊꯕꯛ ꯇꯧꯔꯕ ꯍꯥꯏꯇꯥꯔꯦ, ꯑꯩꯈꯣꯏꯒꯤ ꯐꯦꯃꯤꯂꯤꯒꯤ ꯌꯨꯅꯤꯠ ꯁꯦꯛꯁꯟꯗꯒꯤ꯫ ꯑꯗꯣ ꯃꯣꯏꯒꯤꯗꯤ ꯃꯃꯤꯡꯁꯦ ꯊꯧꯅꯥꯎꯖꯝ ꯍꯥꯏꯅ ꯏꯅꯗꯦꯕ꯫ ꯑꯣꯀꯦ꯫ ꯑꯗꯣ ꯑꯩꯈꯣꯏ ꯃꯃꯤꯡ, ꯑꯩꯈꯣꯏꯒꯤ ꯃꯤꯡ ꯍꯥꯟꯅ ꯏꯔꯒ ꯃꯃꯤꯡꯗ ꯊꯧꯅꯥ ꯍꯥꯏꯅ ꯏꯅꯩ꯫ ꯑꯗꯨꯗꯒꯤꯁꯨ ꯂꯧꯔꯒ ꯍꯥꯏꯇꯥꯔꯦ꯫ ꯑꯗ ꯑꯩꯅ ꯑꯩꯒꯤ ꯃꯤꯡꯁꯤꯁꯨ ꯑꯩꯅ ꯔꯟꯕꯤꯔ, ꯑꯗꯣ ꯊꯧꯅꯥꯎꯖꯝ ꯅꯠꯇ꯭ꯔꯒ ꯔꯟꯕꯤꯔ ꯁꯤꯡꯒ ꯑꯩꯅ ꯊꯥꯕꯁꯦ, ꯃꯔꯨ ꯑꯣꯏꯅ ꯁꯤꯡꯒ ꯑꯩꯅ ꯊꯥꯕꯁꯦ ꯑꯩ ꯌꯥꯝ ꯄꯥꯝꯖꯗꯕ꯫ ꯁꯝꯇꯥꯏꯝꯁ ꯑꯩꯅ ꯃꯄꯥꯟ ꯊꯣꯛꯂꯒꯗꯤ ꯅꯣꯡꯃ ꯑꯩꯒꯤ ꯃꯤꯡꯁꯤꯅ ꯀꯩꯒꯨꯝꯕ ꯏꯁꯣꯔꯅ ꯆꯥꯟꯕꯤꯗꯅ ꯄ꯭ꯔꯤꯊꯤ ꯃꯥꯂꯦꯝꯗ ꯃꯁꯛ ꯈꯪꯕ ꯃꯤ ꯑꯃꯒ ꯑꯣꯏꯔꯗꯤ, ꯀꯥꯟꯅ ꯑꯩꯒꯤ ꯃꯤꯡ ꯔꯟꯕꯤꯔ ꯑꯁꯤ ꯍꯣꯡꯗꯣꯛꯄꯗꯤ ꯌꯥꯗ꯭ꯔꯦꯗꯣ꯫ ꯍꯣꯡꯗꯣꯛꯄꯗꯤ ꯌꯥꯗ꯭ꯔꯕꯅꯤꯅ ꯑꯩꯅ ꯑꯉꯥꯡ ꯑꯣꯏꯔꯤꯉꯩ ꯊꯣꯛꯂꯛꯑꯕ ꯊꯧꯅꯥ ꯍꯥꯏꯁꯤꯗꯤ ꯑꯩꯈꯣꯏꯒꯤ, ꯑꯩꯒꯤ ꯁꯔꯅꯦꯝꯁꯦ ꯊꯧꯅꯥꯁꯦ ꯑꯩꯅ ꯍꯥꯞꯆꯤꯜꯂꯒ ꯁꯤꯡꯒꯨꯝꯕꯗꯤ ꯑꯩꯅ ꯍꯥꯏꯅꯤꯡꯗꯕꯅꯤꯅ, ꯑꯗꯨ ꯑꯩꯅ ꯊꯧꯅꯥꯁꯦ ꯑꯩꯅ ꯌꯨꯁ ꯇꯧꯕꯅꯦꯕ꯫ ꯑꯣꯀꯦ꯫ ꯑꯗꯨꯃꯥꯏꯅ ꯇꯧꯔꯒ ꯊꯣꯟꯕꯅꯦ꯫ ꯏꯁꯥꯅ ꯀ꯭ꯔꯤꯌꯦꯠ ꯇꯧꯖꯕ ꯃꯤꯡ ꯍꯥꯏꯇꯥꯔꯦ꯫ ꯏꯁꯥꯅ ꯀ꯭ꯔꯤꯌꯦꯠ ꯇꯧꯖꯕꯅꯦ꯫ ꯌꯥꯝ ꯅꯨꯡꯉꯥꯏꯖꯩ꯫ ꯑꯗꯨꯒ ꯔꯟꯕꯤꯔ ꯊꯧꯅꯥꯒꯤ ꯑꯍꯥꯟꯕ ꯕ꯭ꯔꯦꯛ ꯏꯚꯟ ꯍꯥꯏꯒꯗ꯭ꯔꯥ, ꯑꯩꯈꯣꯏ ꯄꯕ꯭ꯂꯤꯛꯅ, ꯃꯅꯤꯄꯨꯔꯒꯤ ꯃꯤꯌꯥꯝꯅ, "ꯑꯦꯁ, ꯃꯁꯤꯒꯤ ꯏꯁꯩꯁꯤꯃꯗꯤ ꯐꯖꯩ" ꯍꯥꯏꯅ ꯍꯥꯏ, ꯃꯗꯨꯗꯒꯤ ꯍꯥꯏꯗꯤ ꯁ꯭ꯄꯤꯠꯁꯦ ꯃꯥꯡꯗ ꯈꯪꯆꯦꯟ ꯆꯦꯟꯈꯤꯕ ꯏꯁꯩꯁꯦ ꯍꯥꯏꯇꯥꯔꯦꯅꯦ꯫ ꯕ꯭ꯔꯦꯛꯁꯦ ꯀꯔꯝꯕ ꯏꯁꯩꯅ ꯑꯣꯏꯈꯤ? 1994, 95 ꯁ꯭ꯋꯥꯏꯗ ꯑꯩꯒꯤ ꯄꯨꯟꯁꯤꯒꯤ ꯏꯍꯥꯟ ꯍꯥꯟꯕ ꯑꯦꯜꯕꯝ ꯀ꯭ꯔꯥꯏꯡ ꯋꯨꯃꯟ, ꯃꯃꯥꯡꯒꯤ ꯆꯍꯤꯗꯁꯨ ꯑꯩꯒꯤ ꯑꯆꯧꯕ ꯏꯚꯦꯟ ꯑꯃꯒ ꯂꯣꯏꯅꯅ ꯄꯥꯡꯊꯣꯛꯈꯤ꯫ ꯁꯤꯅ ꯑꯩꯒꯤ ꯄꯨꯟꯁꯤꯒꯤ ꯑꯍꯥꯟꯕ ꯏꯁꯩꯅꯤ꯫ ꯑꯣꯀꯦ꯫ ꯁꯤꯗ ꯑꯩꯒꯤ ꯀꯩꯅꯣꯁꯦ ꯕ꯭ꯔꯦꯛ ꯇꯧꯕꯁꯦ ꯉꯝꯈꯤꯗꯦ꯫ ꯃꯇꯝꯗꯨꯗꯗꯤ ꯑꯩꯈꯣꯏꯒꯤ, ꯏꯚꯟ ꯑꯩꯈꯣꯏꯒꯤ ꯇꯞꯇꯥ, ꯑꯩꯈꯣꯏ ꯐ꯭ꯌꯨꯖꯟ ꯁꯤꯡꯒꯔ, ꯃꯥꯁꯨ ꯌꯥꯝ ꯄꯣꯄꯨꯂꯔ ꯑꯣꯏꯕ ꯃꯇꯝ꯫ ꯑꯗꯨꯅ ꯑꯩꯁꯨ ꯑꯩꯒꯤ ꯏꯁꯩꯁꯦ ꯀꯔꯝꯍꯥꯏꯅ ꯄꯨꯁꯜꯂꯒꯗꯤ ꯑꯅꯧꯕ ꯆꯦꯞꯇꯔ ꯑꯃ ꯃꯅꯤꯄꯨꯔꯗ ꯍꯥꯡ ꯌꯥꯒꯗꯒꯦ ꯀꯥꯏꯁꯦ ꯑꯩ ꯌꯥꯝꯅ ꯈꯜꯂꯤ, ꯑꯉꯥꯡꯁꯨ ꯑꯣꯏꯅ꯫ ꯃꯇꯝꯗꯨꯗ ꯑꯩ ꯀ꯭ꯂꯥꯁꯤꯀꯦꯜꯒꯨꯝꯕ ꯁꯛꯄꯁꯦ ꯌꯥꯝ ꯄꯥꯝꯖꯩ꯫ ꯑꯗꯨꯅ ꯀ꯭ꯂꯥꯁꯤꯀꯦꯜꯗ ꯕꯦꯁ ꯇꯧꯕ ꯏꯁꯩ ꯑꯃ ꯀꯃꯥꯏꯅ ꯇꯥꯍꯜꯂꯒꯗꯤ ꯈꯤꯇꯪ ꯇꯣꯉꯥꯟꯅ ꯎꯔꯒꯗꯤ ꯐꯒꯗꯒꯦ ꯀꯥꯏꯅ ꯈꯜꯂꯤ꯫ ꯑꯗꯨꯅ ꯑꯩꯅ ꯃꯇꯝꯗꯨꯗ ꯑꯩꯈꯣꯏꯒꯤ ꯀꯛꯆꯤꯡꯗꯒꯤ ꯑꯩꯈꯣꯏꯒꯤ ꯏꯌꯥꯝꯕ ꯑꯣꯖꯥ ꯁꯔꯠꯆꯟꯗ꯭ꯔ, ꯃꯥ ꯍꯧꯖꯤꯛꯇꯤ ꯀꯩꯅꯣꯗ ꯂꯩꯈ꯭ꯔꯦ, ꯅꯕꯣꯗꯌꯥ ꯁ꯭ꯀꯨꯜꯗ ꯑꯣꯖꯥ ꯑꯣꯏꯈ꯭ꯔꯦ꯫ ꯃꯉꯣꯟꯗꯒꯤ ꯀ꯭ꯂꯥꯁꯤꯀꯦꯜꯒꯤ ꯅꯣꯂꯦꯖ ꯒꯦꯟ ꯇꯧꯔꯀꯥꯟꯗ ꯑꯩꯅ "ꯅꯪꯒꯤ ꯅꯄꯥꯎ ꯇꯥꯍꯜꯂꯛꯇ꯭ꯔꯤꯕ ꯀꯔꯤꯒꯤꯅꯣ" ꯍꯥꯏꯕ ꯏꯁꯩꯁꯦ 1998ꯇ, 98ꯀꯤ ꯑꯣꯛꯇꯣꯕꯔꯗ ꯁꯨꯔ ꯄꯥꯟꯕꯅꯦꯕ ꯁꯤ ꯏꯁꯩꯁꯦ꯫ ꯑꯗꯨꯗꯒꯤ ꯑꯩꯅ ꯁꯤꯒꯤ ꯏꯁꯩꯁꯤꯗ ꯁꯦꯝꯃꯀꯥꯟꯗ ꯑꯩꯅ ꯄꯥꯝꯖꯕ ꯑꯥꯏꯗꯤꯌꯥ ꯃꯌꯥꯝꯁꯦ ꯏꯁꯩꯁꯤꯗ ꯀ꯭ꯔꯤꯌꯦꯠ ꯇꯧꯔꯦ꯫ ꯑꯗꯨꯒ ꯏꯁꯣꯔꯅ ꯆꯥꯟꯕꯤꯗꯅ ꯑꯩꯈꯣꯏ ꯔꯤꯂꯤꯁ ꯇꯧꯕꯒ ꯏꯁꯩꯁꯦ ꯃꯌꯥꯝꯅꯁꯨ ꯄꯥꯝꯕꯤꯈ꯭ꯔꯦ꯫ ꯑꯣꯀꯦ꯫ ꯁꯤꯗꯒꯤꯅꯤ ꯑꯩꯅ ꯍꯥꯏꯖꯒꯦ꯫ ꯑꯣꯀꯦ, ꯑꯗꯨꯗꯤ ꯍꯥꯏꯔꯤꯕ ꯑꯍꯥꯟꯕ ꯏꯁꯩ ꯍꯥꯏꯇꯥꯔꯦꯅꯦ, ꯍꯣꯏ꯫ ꯐꯣꯡꯕꯤꯈꯤꯕ ꯏꯁꯩꯁꯤ ꯅꯤꯡꯁꯤꯡꯕꯤꯔꯤꯕ꯭ꯔꯥ? ꯅꯤꯡꯁꯤꯡꯕꯤꯔꯒꯗꯤ, ꯑꯩ ꯅꯤꯡꯁꯤꯡꯕꯤꯔꯝꯒꯅꯤ ꯍꯥꯏꯅ ꯈꯟꯖꯒꯦ꯫ ꯑꯗꯨ ꯑꯍꯥꯟꯕ ꯄꯨꯟꯁꯤꯒꯤ ꯏꯁꯩꯅꯤꯅꯀꯣ꯫ ꯑꯗꯨ ꯃꯇꯦꯛ ꯑꯃꯇꯪ ꯇꯧꯕꯤꯔꯝꯃꯨ꯫ ꯅꯪꯒꯤ ꯅꯄꯥꯎ ꯇꯥꯍꯜꯂꯛꯇ꯭ꯔꯤꯕ ꯀꯔꯤꯒꯤꯅꯣ? ꯑꯩꯅ ꯅꯉꯣꯟꯗ ꯀꯔꯤ ꯂꯥꯟꯈꯤꯗꯨꯅ? ꯆꯥꯛꯂꯤꯕ ꯊꯃꯣꯏ ꯃꯩꯆꯥꯛ ꯀꯣꯛꯅꯕ ꯑꯔꯦꯞꯄ ꯅꯄꯥꯎ ꯑꯃꯇꯪꯗꯤ ꯇꯥꯍꯟꯕꯤꯌꯨ ꯅꯪꯒꯤ ꯅꯄꯥꯎ꯫ ꯑꯣꯀꯦ, ꯌꯥꯝ ꯅꯨꯡꯉꯥꯏꯖꯩ꯫ ꯁꯤꯒꯤ ꯏꯁꯩꯁꯤꯁꯨ ꯌꯥꯝꯅ ꯐꯖꯕ ꯏꯁꯩꯅꯤ꯫ ꯑꯗꯨꯕꯨ ꯁꯤꯒꯤ ꯏꯁꯩꯗꯁꯨ ꯃꯃꯤꯡ ꯌꯥꯝꯅ ꯆꯠꯈꯤꯕ ꯇꯥꯔꯒꯁꯨ, ꯃꯌꯥꯝꯅ ꯄꯥꯝꯅꯈꯤꯕ ꯇꯥꯔꯒꯁꯨ, ꯃꯌꯥꯝꯗ ꯍꯥꯏꯇꯥꯔꯦ, ꯃꯅꯤꯄꯨꯔ ꯋꯥꯏꯗ ꯍꯥꯏꯇꯥꯔꯦꯅꯦ, ꯌꯥ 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 ꯂꯥꯎꯅꯈꯤꯕꯁꯦ ꯑꯩꯈꯣꯏꯒꯤ ꯂꯣꯟꯅ ꯂꯣꯟꯅ ꯍꯥꯏꯔꯤꯕꯁꯤ ꯑꯣꯏꯒꯨꯝ ꯇꯧꯋꯤ꯫ ꯂꯣꯟꯅ ꯂꯣꯟꯅꯁꯦ ꯀꯃꯥꯏꯅ ꯇꯧꯈꯤꯕꯅꯣ, ꯁꯤꯁꯨ ꯈꯤꯇꯪ ꯍꯥꯏꯕꯤꯌꯨ꯫ ꯂꯣꯟꯅ ꯂꯣꯟꯅꯁꯦ ꯑꯩꯈꯣꯏꯒꯤ 2000, 2001, 2 ꯑꯗꯨꯋꯥꯏ ꯃꯇꯝꯒꯤ ꯏꯁꯩꯅꯤ꯫ ꯁꯤꯒꯤ ꯃꯃꯥꯡꯗ ꯑꯩ ꯅꯪꯒꯤ ꯊꯃꯣꯏ ꯀꯟꯃꯜꯂꯤ, ꯑꯗꯨꯒ ꯑꯩꯒꯤ ꯇꯦꯂꯦꯟꯠꯁ ꯑꯣꯐ ꯔꯟꯕꯤꯔ ꯍꯥꯏꯅ ꯑꯩꯒꯤ ꯁꯦꯔꯤꯁ ꯑꯃ, ꯚꯦꯂꯦꯟꯇꯥꯏꯟꯁ, ꯑꯗꯨꯒ ꯂꯥꯞꯅ ꯇꯥꯝꯅꯔꯒ ꯍꯦꯜꯂꯤ ꯅꯨꯡꯁꯤꯕ, ꯅꯪꯅ ꯑꯩꯉꯣꯟꯗꯒꯤ ꯂꯥꯞꯊꯣꯛꯅꯤꯡꯈꯤꯕꯅ ꯍꯥꯏꯕ ꯃꯔꯛꯇ ꯏꯁꯩ ꯃꯌꯥꯝ ꯂꯩꯔꯤꯕ꯫ ꯁꯤ ꯃꯔꯛꯇ ꯏꯁꯩ ꯃꯌꯥꯝ ꯂꯩ꯫ ꯑꯗ ꯉꯁꯥꯏꯒꯤ ꯑꯩꯈꯣꯏꯒꯤ ꯁꯨꯝ ꯄꯨꯝꯅꯃꯛꯅ ꯄꯥꯝꯕꯁꯦ ꯉꯁꯥꯏꯒꯤ ꯚꯤꯗꯤꯑꯣꯗꯨꯅꯁꯨ ꯑꯣꯏꯕ ꯌꯥꯏ, ꯑꯩꯒꯤ ꯋꯥꯈꯜꯅꯤ꯫ ꯑꯗꯨꯒ ꯑꯩꯒꯤ ꯏꯁꯩꯗꯨꯗꯤ ꯑꯗꯨꯛ ꯌꯥꯝꯅ ꯊꯣꯏꯗꯣꯛꯅ ꯌꯥꯝꯅ ꯐꯖꯅ ꯑꯩꯈꯣꯏꯒꯤ ꯑꯩꯅ ꯄꯥꯔꯐꯣꯔꯝ ꯇꯧꯈꯤꯕꯅꯤ ꯍꯥꯏꯅꯗꯤ ꯑꯩꯅꯗꯤ ꯂꯧꯗꯦꯕ꯫ ꯑꯗꯣ ꯃꯁꯤ ꯑꯩꯈꯣꯏꯒꯤ ꯁꯗꯟ ꯑꯦꯛꯁꯄꯦꯛꯅꯦꯕ, ꯃꯌꯥꯝꯒꯤ ꯄꯕ꯭ꯂꯤꯛꯅ ꯅꯨꯡꯁꯤꯕꯒꯤ ꯋꯦꯕꯇꯨꯅ ꯑꯣꯏꯕꯅꯤ꯫ ꯑꯣꯀꯦ, ꯄꯕ꯭ꯂꯤꯛꯅ ꯄꯥꯝꯕꯗꯨ ꯊꯣꯛꯄ ꯍꯥꯏꯇꯥꯔꯦ꯫ ꯄꯕ꯭ꯂꯤꯛꯅ ꯄꯥꯝꯕ ꯊꯣꯛꯈꯤꯕ꯫ ꯃꯌꯦꯛꯇꯨꯁꯨ ꯑꯗꯨꯒ ꯈꯨꯠꯁꯛꯇꯨꯁꯨ ꯍꯥꯏꯇꯥꯔꯦ꯫ ꯏꯁꯩ ꯃꯌꯦꯛꯇꯨꯁꯨ ꯌꯥꯝꯅ ꯑꯅꯧꯕ ꯃꯈꯜ ꯑꯣꯏꯈꯤꯕ, ꯑꯗꯨꯒ ꯈꯨꯠꯁꯛꯇꯨꯁꯨ ꯌꯥꯝꯅ ꯑꯅꯧꯕ ꯑꯣꯏꯈꯤꯕ, ꯑꯗꯩ ꯈꯣꯟꯖꯦꯜꯁꯨ ꯑꯗꯨꯝ ꯍꯥꯏꯇꯥꯔꯦ ꯑꯅꯧꯕ ꯑꯃ ꯑꯣꯏꯕꯗꯒꯤ ꯁꯤ ꯌꯥꯝ ꯄꯥꯝꯅꯈꯤꯕ ꯑꯣꯏꯔꯝꯗꯧ ꯃꯥꯜꯂꯦ꯫ ꯑꯗꯨꯒ ꯑꯗꯨꯒꯤ ꯃꯃꯥꯡꯁꯤꯗ ꯑꯩꯈꯣꯏꯒꯤ ꯃꯅꯤꯄꯨꯔ ꯌꯥꯝ ꯄꯥꯝꯅꯈꯤꯕ ꯏꯁꯩ ꯑꯩꯈꯣꯏꯒꯤ ꯅꯪꯒꯤ ꯊꯃꯣꯏ ꯀꯟꯃꯜꯂꯤꯁꯨ ꯑꯗꯨꯝ ꯂꯩꯈ꯭ꯔꯦ꯫ ꯅꯪꯒꯤ ꯊꯃꯣꯏ ꯀꯟꯃꯜꯂꯤ ꯂꯩꯈ꯭ꯔꯦ꯫ ꯑꯗꯨꯒ ꯅꯪꯒꯤ ꯊꯃꯣꯏꯒꯤ ꯃꯊꯪꯗ ꯑꯩꯈꯣꯏꯒꯤ ꯑꯗꯨꯒꯤ ꯃꯔꯛꯁꯤꯗ ꯂꯩꯔꯝꯃꯤ ꯑꯩꯒꯤꯁꯨ ꯃꯇꯝ ꯑꯃꯗꯁꯨ ꯂꯩꯈ꯭ꯔꯦ꯫ ꯑꯣꯀꯦ, ꯌꯥꯝ ꯂꯩꯈ꯭ꯔꯦ ꯃꯔꯛꯁꯤꯗ꯫ ꯃꯔꯛꯁꯤꯗ ꯌꯥꯝ ꯑꯣꯀꯦ, ꯌꯥꯝ ꯂꯩꯈ꯭ꯔꯦ꯫ ꯑꯗꯨꯅ ꯁ꯭ꯋꯥꯏꯁꯦ ꯀꯥꯜꯂ ꯆꯠꯄ ꯌꯥꯔꯣꯏꯗꯧꯔꯤ꯫ ꯁꯤꯁꯤ ꯃꯊꯪ ꯃꯊꯪ ꯃꯇꯦꯛ ꯃꯇꯦꯛ ꯇꯧꯕꯤꯔꯝꯃꯣ꯫ ꯍꯧꯖꯤꯛꯀꯤ ꯂꯩꯔꯝꯃꯤ ꯑꯩꯒꯤꯁꯨ ꯃꯇꯝ ꯑꯃꯗ ꯊꯋꯥꯏꯗꯒꯤꯁꯨ ꯍꯦꯟꯕꯤ ꯑꯃ꯫ ꯁꯤꯗꯤ ꯌꯥꯝꯅ ꯐꯖꯕ ꯏꯁꯩꯅꯤ꯫ ꯃꯁꯤꯒꯤ ꯂꯩꯔꯝꯃꯤ ꯑꯩꯒꯤꯁꯨꯁꯦ ꯑꯁꯦꯡꯕꯗꯤ ꯑꯩꯃꯛꯀꯤ ꯏꯁꯩꯗꯤ ꯅꯠꯇꯦꯕ꯫ ꯑꯁꯦꯡꯕꯃꯛꯀꯤꯗꯤ ꯑꯩꯅ ꯌꯥꯝ ꯑꯉꯥꯡ ꯑꯣꯏꯔꯤꯉꯩ ꯃꯇꯝ ꯍꯥꯏꯇꯥꯔꯦ, ꯑꯩꯅ ꯀ꯭ꯂꯥꯁ 2, 3 ꯀꯥꯕ ꯃꯇꯝ, ꯀ꯭ꯂꯥꯁ 3ꯒꯨꯝꯕ ꯀꯥꯕ ꯑꯣꯏꯒꯗ꯭ꯔꯥ, ꯃꯇꯝꯗ ꯑꯩꯈꯣꯏꯒꯤ ꯑꯩꯒꯤ ꯀꯀꯥ ꯍꯥꯏꯇꯥꯔꯦ, ꯑꯩꯕꯨ ꯉꯁꯤꯒꯤ ꯃ꯭ꯌꯨꯖꯤꯛꯀꯤ ꯐꯤꯜꯁꯤꯗ ꯄꯨꯁꯤꯟꯕꯤꯔꯛꯈꯤꯕ ꯑꯩꯈꯣꯏꯒꯤ ꯑꯥꯔꯀꯦꯂꯥ ꯁꯒꯣꯜꯁꯦꯝ, ꯑꯩꯈꯣꯏꯒꯤ ꯀꯀꯥꯁꯤꯡꯅꯤ꯫ ꯑꯗ ꯃꯥꯅ ꯏꯕ, ꯃꯥꯅ ꯁꯦꯝꯖꯕ ꯏꯁꯩꯅꯤ꯫ ꯑꯗ ꯑꯩꯈꯣꯏꯒꯤ ꯗꯗꯥꯁꯤꯡꯅ ꯁꯛꯄ ꯏꯁꯩꯅꯦꯕ꯫ ꯑꯩꯅ ꯁꯨꯝ ꯑꯉꯥꯡ ꯑꯣꯏꯔꯤꯉꯩꯗ ꯐꯃꯨꯡꯗꯒ ꯇꯨꯝꯃꯤꯉꯩꯗ ꯃꯣꯏꯅ ꯃꯈꯥꯗ ꯇꯄꯤꯂꯥꯒ ꯇꯧꯔꯒ ꯁꯛꯄ, ꯑꯩꯅ ꯁꯨꯝ ꯇꯥꯒꯦ, ꯑꯗꯨꯃꯥꯏꯅ ꯁꯨꯝ ꯇꯧꯔꯒ ꯁꯤꯟꯐꯥ ꯄꯨꯈꯤꯕ ꯏꯁꯩꯅꯦꯕ꯫ ꯑꯗꯨꯅ ꯌꯥꯝꯅ ꯁꯥꯡꯅ ꯆꯍꯤ 10, 20 ꯌꯔꯁꯀꯤ ꯃꯇꯨꯡꯗ ꯑꯩꯅ ꯑꯃꯨꯛ ꯔꯟꯕꯤꯔ ꯊꯧꯅꯥ ꯑꯣꯏꯔꯀꯥꯟꯗ ꯑꯩꯅ ꯑꯃꯨꯛ ꯁꯛꯇꯣꯛꯆꯕꯅꯦꯕ꯫ ꯑꯗꯨꯅ ꯁꯤꯒꯤ ꯏꯁꯩꯁꯤꯒꯤ ꯋꯥꯔꯤꯁꯦ ꯇꯣꯉꯥꯟ ꯇꯣꯉꯥꯟꯕ ꯃꯌꯥꯝ ꯂꯩꯈ꯭ꯔꯦ꯫ ꯏꯁꯩꯁꯤꯒꯤ ꯁꯛꯑꯝꯕ ꯃꯄꯨꯁꯦ ꯌꯥꯝ ꯌꯥꯝꯈ꯭ꯔꯦ꯫ ꯑꯩꯈꯣꯏꯒꯤ ꯂꯩꯀꯥꯏꯒꯤ ꯑꯩꯒꯤ ꯕ꯭ꯔꯗꯔꯁꯤꯡ, ꯑꯗꯒꯤ ꯌꯥꯝ ꯂꯩꯈ꯭ꯔꯦ꯫ ꯃꯄꯨ ꯃꯌꯥꯝ ꯂꯩꯈ꯭ꯔꯦ꯫ ꯃꯄꯨ ꯃꯌꯥꯝ ꯂꯩꯈ꯭ꯔꯦ꯫ ꯑꯜꯇꯤꯃꯦꯠꯂꯤ ꯁꯛꯆꯍꯧꯔꯤꯕ ꯌꯥꯝ ꯊꯋꯥꯏ ꯌꯥꯎꯅ ꯏꯁꯥꯒꯤ ꯏꯁꯩꯃꯛꯅꯤ ꯈꯟꯅ ꯁꯛꯆꯈꯤꯕ ꯔꯟꯕꯤꯔ ꯊꯧꯅꯥꯅ ꯑꯃꯨꯛ ꯁꯛꯄꯤꯕꯗꯒꯤ ꯏꯁꯩꯁꯦ ꯉꯁꯤꯗꯤ ꯔꯟꯕꯤꯔ ꯊꯧꯅꯥꯃꯛꯀꯤ ꯏꯁꯩ ꯑꯣꯏꯔꯦ ꯍꯥꯏꯕ ꯍꯥꯏꯖꯕ ꯇꯥꯔꯦ꯫ ꯏꯁꯩꯁꯤꯁꯨ ꯃꯇꯦꯛ ꯑꯃꯇꯪ ꯁꯛꯄꯤꯔꯝꯃꯨ꯫ ꯂꯩꯔꯝꯃꯦ ꯑꯩꯒꯤꯁꯨ ꯃꯇꯝ ꯑꯃꯗ ꯊꯋꯥꯏꯗꯒꯤꯁꯨ ꯍꯦꯜꯂꯕꯤ ꯑꯃ, ꯑꯗꯨꯕꯨ ꯆꯠꯈ꯭ꯔꯦ ꯊꯥꯗꯣꯛꯇꯨꯅ ꯃꯥꯗꯤ, ꯅꯨꯡꯁꯤꯕꯕꯨ ꯃꯥꯅ ꯈꯣꯡ ꯑꯣꯏꯅꯔꯝꯂꯒ꯫ ꯂꯩꯔꯝꯃꯦ ꯑꯩꯒꯤꯁꯨ ꯃꯇꯝ ꯑꯃꯗ ꯊꯋꯥꯏꯗꯒꯤꯁꯨ ꯍꯦꯜꯂꯕꯤ ꯑꯃ꯫ ꯌꯥꯝ ꯅꯨꯡꯉꯥꯏꯖꯩ, ꯌꯥꯝ ꯐꯖꯕ ꯏꯁꯩꯅꯤ꯫ ꯑꯗꯣ ꯍꯧꯖꯤꯛ ꯐꯥꯎꯗ ꯏꯁꯩꯁꯦ ꯐꯅꯌꯥꯝꯗꯤ ꯁꯛꯄꯤꯔꯝꯗꯧ ꯃꯥꯜꯂꯦ꯫ ꯑꯗꯣ ꯑꯩꯈꯣꯏ ꯃꯌꯥꯝ ꯁꯤꯡꯒꯔ ꯃꯌꯥꯝꯁꯦ ꯑꯩ ꯁꯨꯝ ꯍꯪꯖꯕ ꯃꯇꯝꯗ ꯑꯩꯈꯣꯏ ꯏꯁꯥꯒꯤ ꯏꯁꯩꯁꯦ ꯀꯌꯥ ꯁꯛꯆꯈ꯭ꯔꯦ ꯍꯥꯏꯕꯁꯦ ꯑꯩ ꯔꯦꯀꯣꯔꯠ ꯇꯧꯖꯗꯕ, ꯍꯥꯏꯗꯤ ꯇꯧꯗꯕ ꯃꯤꯁꯨ ꯑꯗꯨꯝ ꯂꯩꯖꯩ꯫ ꯇꯧꯔꯒ ꯑꯩ ꯏꯁꯥꯅ ꯌꯥꯝꯅ ꯏꯁꯩꯁꯦ 100 ꯁꯛꯈ꯭ꯔꯦ, 200 ꯁꯛꯈ꯭ꯔꯦ ꯍꯥꯏꯕꯒꯤ ꯏꯒꯣ ꯂꯥꯛꯄ ꯌꯥꯏ ꯍꯥꯏꯗꯅ ꯊꯤꯗꯕꯁꯨ ꯈꯔ ꯑꯃ ꯂꯩ꯫ ꯈꯔ ꯑꯃꯅ ꯊꯤꯕꯒꯤ ꯃꯇꯝ ꯂꯩꯖꯗꯕꯒꯤ ꯊꯤꯗꯕꯁꯨ ꯑꯗꯨꯝ ꯂꯩ꯫ ꯑꯗꯣ ꯑꯩꯈꯣꯏ ꯔꯟꯕꯤꯔꯒꯤꯗꯤ ꯀꯔꯤ ꯒꯦꯁ ꯂꯩꯕꯤꯕ? ꯁꯤ ꯊꯤꯕꯤꯕ ꯖꯥꯠꯂꯥ, ꯊꯤꯗꯕ ꯖꯥꯠꯂꯥ? ꯑꯗꯨꯝ ꯁꯛꯆꯁꯅꯨꯗ ꯑꯔꯥꯛ ꯑꯔꯥꯛꯄꯅ ꯑꯗꯨꯃꯥꯏꯅ ꯇꯧꯕ ꯖꯥꯠꯂꯥ? ꯏꯁꯩꯁꯦ ꯀꯌꯥꯃꯨꯛ ꯁꯛꯄꯤꯔꯦ ꯍꯧꯖꯤꯛꯐꯥꯎ? ꯍꯧꯖꯤꯛꯃꯛꯀꯤꯗꯤ ꯆꯞ ꯆꯥꯕ ꯑꯩ ꯏꯁꯥꯅꯗꯤ ꯀꯥꯎꯟ ꯇꯧꯗꯦ, ꯑꯗꯨꯒ ꯑꯩꯒꯤ ꯃ꯭ꯌꯨꯖꯤꯛꯀꯤ ꯀꯦꯔꯤꯌꯔꯕꯨ ꯁꯦꯟꯅꯕꯤꯕ ꯍꯥꯏꯇꯥꯔꯦꯀꯣ, ꯑꯩꯈꯣꯏꯒꯤ ꯇꯥꯃꯣ, ꯑꯩꯈꯣꯏꯒꯤ ꯏꯃꯣꯝꯆꯥ ꯍꯩꯁꯅꯥꯝ, ꯃꯥꯅꯗꯤ ꯑꯩꯒꯤ ꯑꯦꯕ꯭ꯔꯤꯊꯤꯡ, ꯃ꯭ꯌꯨꯖꯤꯛꯀꯤ ꯐꯤꯜꯁꯤꯒꯤ ꯑꯏꯕ ꯃꯌꯥꯝ, ꯑꯗꯒꯤ ꯑꯩꯒꯤ ꯗꯤꯇꯦꯜꯁ ꯃꯌꯥꯝꯁꯦ ꯃꯉꯣꯟꯗ ꯂꯣꯏ ꯂꯩ꯫ ꯑꯗ ꯃꯥ ꯑꯦꯔꯥꯎꯟ 500 ꯄ꯭ꯂꯁꯇ ꯁꯛꯈ꯭ꯔꯦ ꯃꯥꯒꯤ ꯔꯦꯀꯣꯔꯗ ꯃꯇꯨꯡ ꯏꯟꯅ꯫ ꯏꯁꯥꯅ ꯊꯤꯕ ꯉꯝꯖꯍꯧꯗ꯭ꯔꯦ ꯍꯥꯏꯇꯥꯔꯦ꯫ ꯑꯩ ꯏꯁꯥꯅꯗꯤ ꯊꯤꯗ꯭ꯔꯤ꯫ ꯑꯣꯀꯦ꯫ ꯑꯗꯣ ꯑꯩꯈꯣꯏ ꯍꯧꯖꯤꯛꯀꯥꯟꯗꯤ ꯁꯣꯁꯤꯌꯦꯜ ꯅꯦꯠꯋꯥꯔꯀꯤꯡ ꯁꯥꯏꯠꯁꯨ ꯃꯌꯥꯝ ꯂꯥꯛꯑꯕꯅꯤꯅ, ꯃꯇꯝ ꯑꯃꯗꯗꯤ ꯑꯣꯗꯤꯑꯣ ꯀꯦꯁꯦꯠꯇ ꯉꯥꯛꯇꯅꯤ꯫ ꯑꯗꯒꯤ ꯃ꯭ꯌꯨꯖꯤꯛ ꯚꯤꯗꯤꯑꯣ ꯂꯥꯛꯄ ꯍꯧꯔꯦ ꯇꯞ ꯇꯞꯅ, ꯍꯦꯟꯅ ꯀꯩ ꯍꯥꯏꯇꯥꯔꯦ, ꯄꯕ꯭ꯂꯤꯛꯇ ꯏꯁꯩꯁꯤ ꯊꯨꯅ ꯌꯧꯍꯟꯕꯒꯤ ꯇꯥꯟꯖꯥꯗꯣ ꯐꯪꯉꯦ꯫ ꯑꯗꯣ ꯍꯧꯖꯤꯛꯇꯤ ꯈꯨꯗꯛ ꯈꯨꯗꯛꯇ ꯌꯧꯍꯟꯕ ꯌꯥꯕꯒꯤ ꯇꯥꯟꯖꯥ ꯂꯥꯛꯄ ꯍꯥꯏꯇꯥꯔꯦ꯫ ꯌꯨꯇ꯭ꯌꯨꯕ ꯂꯥꯛꯄ, ꯐꯦꯁꯕꯨꯛ, ꯇ꯭ꯋꯤꯇꯔ ꯃꯌꯥꯝꯁꯦ ꯂꯥꯛꯄꯗ, ꯁꯣꯁꯤꯌꯦꯜ ꯅꯦꯠꯋꯥꯔꯀꯤꯡ ꯁꯥꯏꯠ ꯃꯌꯥꯝ ꯂꯥꯛꯄꯗꯒꯤ ꯍꯦꯟꯅ ꯈꯨꯗꯣꯡꯆꯥꯕ ꯁꯤ ꯐꯪꯉꯦ ꯍꯥꯏꯇꯥꯔꯦ꯫ ꯑꯗꯣ ꯔꯟꯕꯤꯔ ꯏꯁꯥꯃꯛꯁꯤ ꯀꯩꯅꯣꯗ, ꯁꯣꯁꯤꯌꯦꯜ ꯅꯦꯠꯋꯥꯔꯀꯤꯡ ꯁꯥꯏꯠꯇ ꯀꯌꯥꯝ ꯌꯥꯝꯅ ꯑꯦꯛꯇꯤꯚ ꯑꯣꯏꯕꯤꯒꯦ? ꯀꯃꯥꯏꯅ ꯇꯧꯒꯦ? ꯑꯩꯈꯣꯏꯒꯤ ꯀꯩ ꯍꯥꯏꯇꯥꯔꯦ, ꯐꯣꯂꯣꯋꯔꯁꯤꯡ ꯅꯠꯇ꯭ꯔꯒ ꯑꯩꯈꯣꯏꯒꯤ ꯑꯣꯗꯤꯌꯟꯁꯁꯤꯡꯁꯤꯒ ꯑꯗꯨꯝ ꯏꯟꯇꯔꯦꯛ ꯇꯧꯕꯤꯕ꯭ꯔꯥ? ꯁꯣꯁꯤꯌꯦꯜ ꯅꯦꯠꯋꯥꯔꯀꯤꯡ ꯁꯥꯏꯠꯇ ꯀꯌꯥꯝ ꯑꯦꯛꯇꯤꯚ ꯑꯣꯏ, ꯈꯤꯇꯪ ꯍꯥꯏꯕꯤꯌꯨ꯫ ꯑꯩ ꯑꯗꯨꯝ ꯑꯌꯥꯝꯕ ꯑꯩꯒꯤ ꯐꯦꯁꯕꯨꯛ, ꯑꯩꯒꯤ ꯂꯅꯥꯏ ꯄꯦꯖꯁꯨ ꯂꯩ, ꯑꯣꯐꯤꯁꯤꯌꯦꯜ ꯄꯦꯖ꯫ ꯑꯗ ꯑꯩꯒꯤ ꯄꯨꯅꯦꯗꯒꯤ ꯏꯅꯥꯎꯁꯤꯡ ꯃꯣꯏꯅꯁꯨ ꯑꯗꯨꯝ ꯑꯣꯄꯔꯦꯠ ꯇꯧꯏ, ꯑꯩꯅꯁꯨ ꯑꯗꯨꯝ ꯄꯥꯏ꯫ ꯑꯗ ꯁꯨꯝ ꯑꯁꯤꯒꯤ ꯊ꯭ꯔꯨꯗꯩꯁꯨ ꯃꯌꯥꯝ ꯑꯗꯨꯝ ꯏꯟꯇꯔꯦꯛ ꯇꯧꯏ꯫ ꯑꯗꯨꯒ ꯑꯩꯒꯤ ꯏꯁꯩꯁꯤꯡ ꯑꯅꯧ ꯑꯅꯧꯕ ꯁꯛꯄꯁꯤꯡꯗ ꯌꯥꯔꯤꯉꯩ ꯊꯨꯅ ꯄꯕ꯭ꯂꯤꯛꯇ ꯌꯧꯍꯟꯅꯕ ꯍꯣꯠꯅꯕ ꯍꯥꯏꯇꯥꯔꯦ꯫ ꯑꯗꯨꯒ ꯑꯩꯈꯣꯏꯒꯤ ꯄ꯭ꯔꯣꯐꯦꯁꯅꯦꯜꯂꯤ ꯃꯌꯥꯝꯅ ꯇꯥꯍꯟꯅꯕꯒꯤ ꯁꯤꯁꯨ ꯂꯩ꯫ ꯑꯗꯨꯅ ꯑꯩꯒꯤ ꯑꯦꯕ꯭ꯔꯤ ꯑꯅꯧꯕ ꯄꯨꯊꯣꯛꯄ ꯄ꯭ꯔꯗꯛꯁꯤꯡꯁꯦ ꯑꯩꯈꯣꯏꯒꯤ ꯇꯥꯖ ꯃ꯭ꯌꯨꯖꯤꯛꯀꯤ ꯊ꯭ꯔꯨꯗꯒꯤ ꯑꯩꯈꯣꯏꯒꯤ ꯏꯟꯇꯔꯅꯦꯁꯅꯦꯜꯂꯤ ꯃꯣꯏꯅ ꯂꯣꯟꯆ ꯇꯧꯏ꯫ ꯑꯩꯈꯣꯏ ꯃꯃꯥꯡꯗ ꯑꯩꯒꯤ ꯄꯨꯊꯣꯛꯈꯤꯕ ꯑꯦꯜꯕꯝꯁꯤꯡ, ꯏꯚꯟ ꯑꯩꯈꯣꯏꯒꯤ ꯀ꯭ꯔꯥꯏꯡ ꯋꯨꯃꯦꯟ ꯅꯧꯅ ꯄꯨꯊꯣꯛꯄꯗ ꯍꯥꯏꯔꯒ, ꯀ꯭ꯔꯥꯏꯡ ꯋꯨꯃꯦꯟ꯫ ꯁꯨꯝꯕꯁꯦ ꯑꯩꯈꯣꯏꯒꯤ ꯄ꯭ꯔꯤꯊꯤꯕꯤꯒꯤ ꯇꯣꯉꯥꯟ ꯇꯣꯉꯥꯟꯕ ꯖꯒꯥꯗ ꯀꯣꯔꯅꯔꯗ ꯂꯩꯈ꯭ꯔꯕ ꯑꯩꯈꯣꯏꯒꯤ ꯃꯅꯤꯄꯨꯔꯤꯁꯤꯡ ꯑꯗꯣ ꯑꯩꯒꯤ ꯏꯁꯩꯕꯨ ꯅꯨꯡꯁꯤꯕꯤꯕꯁꯤꯡ ꯃꯣꯏ ꯐꯥꯎ ꯇꯥꯕ ꯌꯥꯅꯕ ꯍꯥꯏꯗꯅ ꯑꯩꯈꯣꯏꯅ ꯑꯩꯈꯣꯏꯒꯤ ꯇꯣꯉꯥꯟꯅ ꯋꯦꯕꯁꯥꯏꯠꯇ ꯍꯥꯏꯇꯥꯔꯦ, ꯇꯥꯖ ꯃ꯭ꯌꯨꯖꯤꯛꯀꯤ꯫ ꯑꯗ ꯑꯩꯈꯣꯏꯅ ꯌꯨꯝꯗ ꯏꯁꯥ ꯏꯁꯥꯅ ꯄꯥꯏꯅꯔꯤꯕ ꯐꯣꯟꯁꯤꯗꯁꯨ ꯄ꯭ꯔꯣꯐꯦꯁꯅꯦꯜꯂꯤ ꯗꯥꯎꯟꯂꯣꯗ ꯇꯧꯕ ꯌꯥꯕꯒꯤ ꯂꯤꯡꯁꯤꯡꯗ ꯑꯗꯨꯃꯥꯏꯅ ꯐꯥꯎ ꯐꯪꯍꯜꯂꯤ꯫ ꯑꯣꯀꯦ꯫ ꯍꯥꯏꯗꯤ ꯏꯟꯇꯔꯅꯦꯠꯀꯤ ꯆꯞ ꯆꯥꯕ ꯈꯨꯗꯣꯡꯆꯥꯕꯁꯦ ꯁꯤꯖꯤꯟꯅꯔꯦ ꯍꯥꯏꯇꯥꯔꯦ꯫ ꯆꯞ ꯆꯥꯕ꯫ ꯑꯣꯀꯦ, ꯌꯥꯝ ꯅꯨꯡꯉꯥꯏꯖꯩ꯫ ꯃꯈꯥ ꯇꯥꯅ ꯑꯩꯈꯣꯏ ꯔꯟꯕꯤꯔ ꯊꯧꯅꯥꯒ ꯋꯥꯔꯤ ꯁꯥꯒꯗꯕ ꯃꯌꯥꯝ ꯂꯩꯖꯔꯤ, ꯑꯗꯨ ꯃꯇꯥꯡ ꯁ꯭ꯋꯥꯏꯁꯤꯗ ꯕ꯭ꯔꯦꯛ ꯑꯝꯇ ꯂꯧꯖꯒꯦ꯫ ꯕ꯭ꯔꯦꯛꯀꯤ ꯃꯇꯨꯡꯗ ꯇꯣꯉꯥꯟ ꯇꯣꯉꯥꯟꯕ ꯏꯁꯩꯁꯤꯡ, ꯇꯣꯉꯥꯟ ꯇꯣꯉꯥꯟꯕ ꯋꯥꯔꯤ ꯋꯥꯇꯥꯏ ꯃꯌꯥꯝ ꯁꯥꯟꯅꯖꯈꯤꯒꯦ꯫ ꯕ꯭ꯔꯦꯛꯇ ꯌꯥꯝ ꯊꯣꯟꯖꯔꯛꯀꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯀꯨꯏꯔꯕꯒꯤ ꯇꯨꯡꯗ ꯄꯨꯟꯕꯁꯤ ꯅꯨꯡꯉꯥꯏ꯫ ꯆꯨꯝꯃꯤ꯫ ꯃꯥꯗꯤ ꯀꯔꯤ ꯇꯧꯔꯦ? ꯃꯥꯒꯤꯁꯤ ꯗꯕꯜ ꯁ꯭ꯇ꯭ꯔꯦꯡ ꯅꯤꯡꯁꯤꯡꯉꯛꯄ ꯃꯥꯜꯂꯤ꯫ ꯃꯉꯣꯟꯗ ꯄꯤꯌꯨ ꯗꯕꯜ ꯁ꯭ꯇ꯭ꯔꯦꯡ ꯂꯤꯚꯔ ꯇꯣꯅꯤꯛ꯫ ꯂꯤꯞꯁꯦꯞ DS꯫ Lipsap DS Double Strength Liver Tonic. Welcome back. ꯑꯗꯣꯝꯅ ꯌꯦꯡꯕꯤꯔꯤꯕꯁꯤ ꯃꯅꯨꯡ ꯍꯨꯠꯅ ꯁꯦꯇꯔꯗꯦ ꯅꯥꯏꯠ ꯁꯣꯅꯤ꯫ ꯑꯗꯨꯒ ꯉꯁꯤꯒꯤ ꯑꯦꯗꯤꯁꯟ ꯑꯁꯤꯗ ꯂꯦꯡꯁꯤꯟꯗꯨꯅ ꯂꯩꯕꯤꯔꯤꯕ ꯁ꯭ꯄꯦꯁꯦꯜ ꯒꯦꯁ ꯑꯁꯤꯅ ꯃꯅꯤꯄꯨꯔꯒꯤ ꯃꯤꯌꯥꯝꯒꯤ ꯑꯃꯠꯇ ꯉꯥꯏꯔꯕ ꯔꯟꯕꯤꯔ ꯊꯧꯅꯥꯅꯤ꯫ ꯔꯟꯕꯤꯔꯗ ꯃꯈꯥ ꯇꯥꯅ ꯂꯥꯛꯆꯅꯤꯡꯉꯤꯁꯤ, ꯑꯩꯈꯣꯏ ꯔꯟꯕꯤꯔ ꯊꯧꯅꯥꯁꯤ ꯏꯁꯩ ꯁꯛꯄꯗ ꯊꯋꯥꯏ ꯌꯥꯎꯕꯗ ꯅꯠꯇꯅ ꯑꯩꯈꯣꯏꯒꯤ ꯁꯣꯁꯦꯜ ꯀꯣꯖꯇꯁꯨ ꯑꯗꯨꯝ ꯗꯦꯗꯤꯀꯦꯠ ꯇꯧꯕ ꯍꯥꯏꯗ꯭ꯔꯥ, ꯑꯗꯨꯝ ꯑꯗꯨꯗꯁꯨ ꯊꯋꯥꯏ ꯑꯗꯨꯝ ꯌꯥꯎꯕꯤꯕ ꯍꯥꯏꯇꯥꯔꯦ꯫ ꯑꯩꯈꯣꯏ ꯂꯣꯛꯇꯥꯛ ꯀꯟꯕꯒꯤ ꯃꯇꯥꯡꯗ ꯑꯣꯏꯕ ꯃꯥꯜꯂꯦ, ꯑꯩꯈꯣꯏꯒꯤ ꯁꯦꯐ ꯂꯣꯛꯇꯥꯛꯀꯤ ꯀꯦꯝꯄꯦꯟ ꯑꯃ ꯍꯥꯏꯇꯥꯔꯦꯅꯦ, ꯃꯗꯨꯁꯨ ꯑꯩꯈꯣꯏ ꯇꯧꯕ ꯊꯦꯡꯅꯖꯩ꯫ ꯃꯁꯤꯒꯤ ꯋꯥꯈꯜꯂꯣꯟꯁꯤꯅ ꯀꯃꯥꯏꯅ ꯇꯧꯈꯤꯕꯖꯥꯠꯅꯣ, ꯑꯗꯨꯒꯤ ꯃꯇꯥꯡꯗꯁꯨ ꯈꯤꯇꯪ ꯋꯥꯔꯤ ꯂꯤꯕꯤꯌꯨ꯫ ꯑꯩꯒꯤ ꯄꯨꯟꯁꯤꯒꯤ ꯁꯔꯨꯛ ꯑꯌꯥꯝꯕ ꯍꯥꯏꯇꯥꯔꯦ, ꯑꯩꯅ ꯒ꯭ꯌꯥꯟ ꯇꯥꯔꯛꯄꯗꯒꯤꯅ ꯑꯩꯒꯤ ꯌꯥꯝ ꯃꯦꯆ꯭ꯌꯣꯔ ꯑꯣꯏꯕ ꯄꯦꯔꯣꯗ ꯐꯥꯎꯁꯦ, ꯁꯤꯗꯤ ꯑꯩꯈꯣꯏꯒꯤ, ꯑꯩꯒꯤ ꯎꯆꯤꯋꯥꯗ ꯑꯩꯒꯤ ꯁꯤꯗ ꯆꯥꯎꯔꯛꯈꯤꯕ, ꯑꯗꯨꯒ ꯍꯣꯜ ꯂꯣꯛꯇꯥꯛꯀꯤ ꯑꯁꯦꯡꯕ ꯄꯨꯟꯁꯤꯒ ꯂꯣꯏꯅꯅ ꯁꯨꯝ ꯂꯥꯛꯈꯤꯕ, ꯅꯛꯅꯅ ꯂꯩꯔꯛꯄ ꯌꯥꯝ ꯍꯥꯏꯇꯥꯔꯦ꯫ ꯅꯛꯅꯅ ꯂꯩꯔꯛꯄ, ꯑꯗꯨꯒ ꯃꯐꯝꯗꯨꯗ ꯍꯤꯡꯕ ꯃꯤꯁꯤꯡꯒꯤ ꯄꯨꯟꯁꯤꯔꯣꯜ, ꯑꯗꯨꯒ ꯃꯣꯏꯒꯤ ꯄꯨꯟꯁꯤ ꯃꯍꯤꯡ, ꯂꯣꯏꯅꯃꯛꯁꯦ ꯑꯩꯅ ꯁꯨꯝ ꯎꯔ ꯂꯥꯛꯈꯤꯕ꯫ ꯑꯗꯨ ꯍꯧꯖꯤꯛꯇꯤ ꯄꯨꯝꯅꯃꯛꯁꯤ ꯅꯣꯡꯃ ꯅꯣꯡꯃꯒꯤ ꯁꯨꯝ ꯂꯥꯞꯄꯛꯄ꯫ ꯃꯇꯝ ꯑꯃꯗ ꯑꯩꯈꯣꯏꯅ ꯑꯉꯥꯡ ꯑꯣꯏꯔꯤꯉꯩꯗ ꯂꯣꯛꯇꯥꯛꯇꯒꯤ ꯑꯩꯈꯣꯏꯒꯤ ꯇꯥꯡꯉꯒ ꯍꯤꯡꯉꯝꯕ ꯃꯤ ꯃꯌꯥꯝ ꯑꯃ ꯉꯁꯤꯗꯤ ꯑꯣꯟꯅ ꯇꯩꯅꯔꯛꯄ, ꯁꯨꯝꯕ ꯃꯌꯥꯝ ꯁꯨꯝ ꯎꯔꯛꯄ꯫ ꯑꯗ ꯑꯩꯅ ꯀꯔꯤꯒꯨꯝꯕ ꯈꯔꯗꯤ ꯇꯧꯒꯦ ꯍꯥꯏꯅ ꯑꯩꯅ ꯗ꯭ꯔꯤꯝꯅꯤ, ꯑꯩ ꯁꯤꯁꯨ ꯑꯩꯒꯤ ꯗ꯭ꯔꯤꯝ ꯑꯃꯅꯤ꯫ ꯏꯚꯟ ꯑꯩꯒꯤ ꯄꯣꯛꯄ ꯐꯥꯗꯔ ꯍꯥꯏꯇꯥꯔꯦ, ꯑꯩꯒꯤ ꯏꯄꯥꯁꯦꯀꯣ, ꯃꯥꯁꯨ ꯑꯩꯈꯣꯏꯅ ꯑꯉꯥꯡ ꯑꯣꯏꯔꯤꯉꯩꯗ ꯑꯩꯈꯣꯏ ꯏꯄꯥꯁꯦ ꯂꯥꯡ ꯊꯥꯕ ꯑꯣꯏ, ꯄꯥꯠꯇ ꯂꯥꯡ ꯊꯥꯏ, ꯂꯣꯛꯇꯥꯛꯇ꯫ ꯑꯗꯒꯤ ꯄꯨꯔꯛꯄ ꯑꯩꯈꯣꯏꯒꯤ ꯉꯥꯁꯤꯅ ꯑꯩꯈꯣꯏ ꯏꯃꯥꯅ ꯁꯤ ꯉꯥ ꯃꯩ ꯊꯥꯕ ꯍꯥꯏꯅ ꯇꯧꯏ꯫ ꯌꯥꯏꯊꯣꯛꯄ꯫ ꯌꯥꯏꯊꯣꯛꯄ꯫ ꯑꯗꯨ ꯇꯧꯔꯒ ꯁꯃꯨꯔꯧ ꯀꯩꯊꯦꯜ ꯀꯥꯏ꯫ ꯑꯗꯨꯗꯒꯤ ꯄꯨꯔꯛꯄ ꯏꯟꯀꯝꯁꯤꯅ ꯏꯃꯨꯡ ꯖꯦꯅꯦꯔꯦꯠ ꯇꯧꯋꯦꯕ, ꯏꯃꯨꯡ ꯍꯤꯡꯉꯦ, ꯁꯔꯚꯥꯏꯚꯦꯜ꯫ ꯁꯤꯒꯨꯝꯕ ꯃꯌꯥꯝ ꯁꯨꯝ ꯎꯔ ꯁꯨꯝ ꯂꯥꯛꯈꯤꯕꯗꯣ ꯑꯩꯅ ꯏꯁꯩ ꯁꯛꯄ, ꯑꯗꯨꯒ ꯏꯁꯩ ꯁꯛꯄꯒꯤ ꯀꯩꯅꯣꯁꯤꯗꯒꯤ ꯑꯩꯉꯣꯟꯗ ꯏꯁꯣꯔꯅ ꯄꯤꯕꯤꯕ, ꯑꯗꯨꯒ ꯑꯩꯒꯤ ꯃꯤꯡ ꯑꯃ ꯂꯥꯛꯄ, ꯁꯤꯗꯒꯤ ꯑꯩꯅ ꯁꯤꯒꯤ ꯈꯨꯗꯣꯡꯆꯥꯕꯁꯤꯗ ꯑꯩꯅ ꯏꯁꯩꯒꯤ ꯃꯦꯗꯤꯌꯝꯁꯤꯗ ꯀꯔꯤꯒꯨꯝꯕ ꯈꯔ ꯇꯧꯕ ꯌꯥꯒꯗ꯭ꯔꯥꯅ ꯑꯩꯅ ꯈꯟꯕ ꯍꯧꯕ꯫ ꯁꯤ ꯂꯣꯏꯅꯃꯛꯀꯤ ꯏꯟꯁꯄꯤꯔꯦꯁꯟꯗꯤ ꯃꯇꯝꯗꯨꯗ ꯑꯩꯈꯣꯏꯒꯤ ꯌꯥꯝ ꯉꯜꯂꯤꯉꯩ ꯃꯇꯝꯗ ꯑꯩꯈꯣꯏꯒꯤ ꯇꯣꯉꯥꯟ ꯇꯣꯉꯥꯟꯕ ꯑꯥꯔꯇꯤꯁꯁꯤꯡꯅ ꯒ꯭ꯂꯣꯕꯦꯂꯤ ꯑꯩꯈꯣꯏꯒꯤ ꯏꯁꯨꯁꯤꯡꯗ ꯅꯩꯅꯕ ꯃꯌꯥꯝ ꯎꯔꯦ, ꯃꯄꯥꯟꯒꯤ ꯃꯌꯥꯝ꯫ ꯑꯗꯨꯗꯩꯁꯨ ꯏꯟꯁꯄꯤꯔꯦꯁꯟꯅꯦ꯫ ꯑꯗꯨꯒ ꯀꯔꯤꯒꯨꯝꯕ ꯈꯔ ꯇꯧꯕ ꯌꯥꯒꯗ꯭ꯔꯥ ꯍꯥꯏꯕꯁꯤꯒꯤ ꯑꯩꯉꯣꯟꯗꯁꯨ ꯋꯥꯈꯜꯁꯦ ꯈꯜꯂꯛꯄꯗꯒꯤ ꯃꯇꯝꯗꯨꯗ ꯑꯩꯈꯣꯏꯒꯤ ꯏꯃꯥꯁꯤ ꯕꯤꯅꯣꯗꯤꯅꯤ ꯍꯤꯡꯉꯤꯉꯩ ꯃꯇꯝꯅꯤ꯫ ꯑꯗ ꯏꯃꯥꯁꯤ ꯕꯤꯅꯣꯗꯤꯅꯤꯁꯦ ꯑꯩꯕꯨꯁꯨ ꯌꯥꯝꯅ ꯌꯥꯝꯅ ꯂꯨꯅ ꯇꯧꯕꯤ꯫ ꯑꯗꯨꯅ ꯑꯩꯅ ꯃꯥꯒꯤ ꯃꯅꯥꯛꯇ ꯆꯠꯂꯒ, "ꯏꯃꯥꯁꯤ, ꯑꯩ ꯁꯨꯃꯥꯏ ꯁꯨꯃꯥꯏꯅ ꯇꯧꯕ ꯑꯃꯈꯛ ꯇꯧꯅꯤꯡꯉꯤ, ꯑꯗꯨꯒ ꯏꯁꯩꯁꯤꯅ ꯃꯔꯝ ꯑꯣꯏꯔꯒ ꯑꯩꯁꯦ ꯁꯨꯝꯕ ꯑꯃ ꯄꯥꯝꯃꯤ" ꯍꯥꯏ ꯀꯥꯟꯗ ꯏꯃꯥꯁꯤꯅꯁꯨ ꯌꯥꯝ ꯆꯥꯎꯅ ꯃꯇꯦꯡ ꯄꯥꯡ, "ꯑꯁ, ꯑꯗꯨꯗꯤ ꯌꯥꯝ ꯐꯕ ꯄꯣꯠꯅꯤꯅꯦ, ꯑꯁ, ꯏꯆꯥꯅ ꯍꯥꯏꯕ ꯑꯩ ꯁꯣꯏꯗꯅ ꯃꯇꯦꯡ ꯄꯥꯡꯅꯤ, ꯅꯪꯅ ꯇꯧ ꯍꯥꯏꯕ ꯇꯧꯒꯦ꯫ ꯅꯪ ꯃꯃꯥꯡꯗꯁꯨ ꯅꯪ ꯃꯌꯥꯝ, ꯅꯪ ꯂꯩꯇ ꯂꯥꯏꯔꯕ ꯃꯌꯥꯝꯒꯤꯁꯨ ꯅꯪ ꯀꯣꯟꯁꯔꯠ ꯇꯧꯏ, ꯑꯗꯩ ꯅꯪ ꯂꯥꯏꯕ꯭ꯔꯦꯔꯤꯒꯤ ꯏꯁꯩ ꯇꯧꯏ, ꯅꯪ ꯁꯣ ꯐꯥꯔ ꯇꯧꯊꯣꯔꯛꯄꯁꯤꯡꯁꯦ ꯁꯨꯝ ꯀꯩꯒꯨꯝꯕ ꯈꯔ ꯅꯁꯥꯒꯤ ꯈꯟꯗꯅꯁꯨ ꯃꯌꯥꯝꯒꯤ ꯇꯧꯔꯀꯥꯟꯗ ꯑꯩꯉꯣꯟꯗꯁꯨ ꯑꯁꯥꯁꯨ ꯄꯤꯕꯤꯕꯗ꯫ ꯑꯗꯨꯗꯒꯤ ꯐꯔꯦ, ꯏꯃꯥꯁꯦ ꯑꯩ ꯇꯧꯔꯒꯦꯀꯣꯅ ꯏꯃꯥꯁꯤꯅ ꯌꯥꯕꯤꯔꯕꯅꯤꯅ ꯏꯃꯥꯁꯤꯅ ꯏꯍꯥꯟ ꯍꯥꯟꯕ ꯑꯩꯈꯣꯏꯒꯤ ꯂꯣꯛꯇꯥꯛꯀꯤ ꯏꯚꯦꯟꯠꯁꯤꯒꯤ ꯍꯥꯏꯇꯥꯔꯦ, ꯀꯦꯝꯄꯦꯟꯁꯤ ꯍꯧꯗꯣꯛꯑꯝꯗꯥꯏꯁꯤꯒꯤ ꯕ꯭ꯔꯥꯟ ꯍꯦꯠ ꯂꯤꯗꯁꯦ ꯑꯩꯈꯣꯏꯒꯤ ꯏꯃꯥꯁꯤꯅ ꯂꯧꯕꯤ꯫ ꯏꯃꯥꯁꯤꯅ ꯂꯧꯕꯤꯕꯗꯒꯤ ꯏꯃꯥꯁꯤꯒꯤ ꯑꯣꯔꯗꯔꯁꯤ ꯄꯨꯔꯒ ꯃꯇꯝꯗ ꯑꯩꯈꯣꯏꯒꯤ ꯄꯗꯃꯁ꯭ꯔꯤ ꯄꯥꯕꯨꯡ ꯔꯇꯟ ꯊꯤꯌꯥꯝꯁꯤ ꯎꯅꯩ꯫ ꯄꯥꯕꯨꯡ ꯔꯇꯟ ꯊꯤꯌꯥꯝ ꯎꯅꯩ, ꯑꯗꯨꯒ ꯄꯥꯕꯨꯡ ꯁ꯭ꯌꯥꯝ ꯁꯔꯃ, ꯑꯗꯨꯒ ꯂꯩꯈꯤꯗ꯭ꯔꯕ ꯑꯩꯈꯣꯏꯒꯤ ꯄꯥꯕꯨꯡ ꯕꯤꯖꯦꯟꯗ꯭ꯔ ꯀꯨꯃꯥꯔ ꯁꯔꯃ, ꯃꯣꯏ ꯃꯌꯥꯝꯒꯤ ꯅꯣꯂꯦꯖ ꯂꯧꯋꯤ꯫ ꯑꯗꯣ ꯃꯣꯏ ꯎꯅꯔꯨꯔꯀꯥꯟꯗ ꯄꯥꯕꯨꯡ ꯔꯇꯟ ꯊꯤꯌꯥꯝꯅꯒ ꯍꯥꯏꯔꯛꯄꯁꯦ ꯇꯨ ꯆꯨꯡꯉꯦ꯫ ꯃꯣꯏꯅꯒ ꯂꯤꯕ ꯋꯥꯔꯤꯁꯦ, "ꯑꯁ, ꯏꯕꯨꯡꯉꯣ, ꯅꯪꯅ ꯁꯨꯃꯥꯏꯅ ꯇꯧꯕꯁꯤ ꯌꯥꯝ ꯐꯕ ꯀꯩꯅꯣꯅꯤ꯫ ꯁꯤ ꯅꯣꯏꯅ ꯁ꯭ꯇꯦꯞ ꯑꯃ ꯂꯧꯗ꯭ꯔꯒꯗꯤ ꯇꯨꯡꯗ ꯌꯥꯝꯅ ꯀꯩꯅꯣ ꯂꯩ, ꯐꯠꯇꯕꯅꯤ꯫ ꯑꯗ ꯅꯪꯅ ꯆꯞ ꯆꯥꯕ ꯃꯇꯝꯅꯤ, ꯊꯦꯡꯉꯁꯨ ꯊꯦꯡꯅ ꯇꯧꯔꯁꯤ" ꯍꯥꯏꯅ ꯃꯣꯏꯅꯒꯁꯨ ꯃꯇꯦꯡ ꯄꯥꯡꯕꯤꯕꯗꯒꯤ ꯑꯩꯅ ꯁꯤꯒꯤ ꯀꯦꯝꯄꯦꯟꯁꯦ ꯆꯪꯁꯤꯟꯕꯁꯨ ꯍꯧꯈꯤꯕꯅꯤ꯫ ꯆꯪꯁꯤꯟꯕ ꯍꯧꯔꯕ ꯃꯇꯨꯡꯗꯗꯤ ꯑꯩꯁꯨ ꯌꯥꯝꯅ ꯄꯨꯛꯅꯤꯡꯗ ꯅꯨꯡꯁꯤꯕ ꯑꯃꯒ ꯂꯣꯏꯅꯅ, ꯊꯥꯖꯕꯒ ꯂꯣꯏꯅꯅ ꯀꯦꯝꯄꯦꯟꯁꯦ ꯍꯧꯗꯣꯛꯈꯤꯕꯅꯤ꯫ ꯑꯗꯨꯅ ꯆꯍꯤ 5 ꯆꯨꯞꯅ ꯀꯦꯝꯄꯦꯟꯁꯤ ꯇꯧꯈꯤ꯫ ꯑꯗꯨꯒ ꯑꯩꯅ ꯃꯁꯤ ꯌꯥꯝꯅꯁꯨ ꯌꯥꯝ ꯋꯥꯅꯁꯨ ꯇꯧꯈꯤ꯫ ꯑꯍꯥꯟꯕ ꯍꯧꯗꯣꯔꯛꯄ ꯃꯇꯝꯗꯗꯤ ꯐꯥꯏꯅꯥꯟꯁꯤꯌꯦꯜꯂꯤ ꯑꯩꯈꯣꯏ ꯄꯩꯁꯥ ꯌꯥꯝꯅ ꯆꯪꯃꯟꯕꯗꯒꯤ ꯑꯩꯈꯣꯏꯅ ꯏꯚꯦꯟꯠꯁꯦ ꯇꯧꯕ ꯉꯝꯃꯔꯣꯏꯗꯅ ꯁꯤ ꯕ꯭ꯔꯦꯛ ꯇꯧꯔ ꯇꯧꯔ ꯇꯧꯈꯤ ꯏꯚꯦꯟꯠꯁꯦ꯫ ꯑꯩꯈꯣꯏ ꯊꯪꯅ ꯊꯪꯅꯅ ꯆꯍꯤ ꯈꯨꯗꯤꯡ ꯇꯧꯕ ꯉꯝꯈꯤꯗꯦ꯫ ꯑꯗꯨꯕꯨ ꯑꯩꯅ ꯇꯧꯕ ꯉꯝꯗ꯭ꯔꯀꯥꯟꯗ ꯈꯟꯕ ꯋꯥꯈꯜ ꯅꯨꯡꯉꯥꯏꯇꯦ꯫ ꯑꯩꯅ ꯃꯇꯝꯗꯨꯗ ꯑꯩꯅ ꯈꯟꯕꯁꯦ, ꯂꯣꯛꯇꯥꯛꯀꯤ ꯏꯚꯦꯟꯠꯁꯤꯃ ꯇꯧꯕ ꯍꯥꯏꯕꯁꯦ ꯑꯩ ꯏꯄꯥꯒꯁꯨ ꯀꯨꯏꯅ ꯂꯩꯃꯤꯟꯅꯔꯛꯇ꯭ꯔꯦ꯫ ꯑꯩꯅ ꯃꯇꯝꯗ ꯕꯣꯝꯕꯦꯗ ꯂꯩꯊꯣꯛꯈꯤꯕ, ꯃꯗ꯭ꯔꯥꯁꯇ ꯂꯩꯈꯤꯕ, ꯌꯥꯝ ꯁꯥꯡꯅ ꯏꯄꯥꯅ ꯌꯥꯝ ꯀꯟꯅ ꯅꯥꯕ ꯃꯇꯝꯗꯨꯁꯨ ꯑꯩꯒ ꯁꯨꯝ ꯂꯣꯏꯅꯕ ꯉꯝꯈꯤꯗꯕ, ꯑꯩꯅ ꯁꯨꯝ ꯏꯁꯩꯒꯤ ꯐꯤꯜꯁꯤꯗꯒꯤ ꯁꯨꯝ ꯂꯩꯈ꯭ꯔꯕ, ꯃꯄꯥꯟꯗ ꯁꯨꯝ ꯑꯥꯎꯠ ꯑꯣꯐ ꯁ꯭ꯇꯦꯁꯟ ꯑꯣꯏꯊꯣꯛꯈꯤꯗꯅ ꯀꯨꯏꯅ ꯆꯨꯅꯍꯧꯗꯦ꯫ ꯑꯗꯨꯅ ꯑꯩꯅ ꯏꯄꯥꯅ ꯂꯩꯇ꯭ꯔꯀꯥꯟꯗ ꯑꯩꯅ ꯁꯨꯝ, ꯑꯩꯅ ꯂꯣꯛꯇꯥꯛꯀꯤ ꯀꯦꯝꯄꯦꯟꯁꯦ ꯁꯨꯝ ꯃꯈꯥ ꯇꯥꯅ ꯁꯨꯝ ꯇꯧꯕꯁꯤꯗ, ꯁꯝꯇꯥꯏꯝꯁ ꯆꯍꯤ ꯑꯃ ꯇꯧꯕ ꯉꯝꯗ꯭ꯔꯀꯥꯟꯗ ꯑꯩꯅ ꯏꯄꯥꯒꯤ ꯐꯤꯔꯣꯏ ꯇꯧꯕ ꯉꯝꯗ꯭ꯔꯦ ꯀꯥꯏꯅ ꯈꯜꯂꯤ ꯏꯁꯥꯗ꯫ ꯑꯗꯨꯅ ꯏꯄꯥꯕꯨ ꯑꯩꯅ ꯂꯣꯛꯇꯥꯛꯀꯤ ꯀꯦꯝꯄꯦꯟꯁꯤꯅ ꯇꯧꯔꯤꯈꯩꯗꯤ ꯑꯩꯅ ꯑꯩꯒꯤ ꯏꯄꯥꯕꯨ ꯅꯤꯡꯁꯤꯡꯕꯅꯤ ꯍꯥꯏꯅ ꯈꯜꯂꯒ ꯑꯩꯒꯤ ꯊꯃꯣꯏꯗ ꯑꯗꯨꯃꯥꯏꯅ ꯐꯥꯎꯔꯒ꯫ ꯌꯥꯝ ꯅꯨꯡꯉꯥꯏꯖꯩ꯫ ꯑꯗꯣ ꯂꯣꯛꯇꯥꯛ ꯀꯦꯝꯄꯦꯟꯁꯤꯒꯤ ꯍꯥꯏꯇꯥꯔꯦ, ꯁꯦꯚ ꯂꯣꯛꯇꯥꯛ ꯀꯦꯝꯄꯦꯟꯁꯤꯒꯤ ꯏꯁꯩ ꯃꯌꯥꯝ ꯂꯩꯕꯤꯔꯝꯃꯅꯤ, ꯑꯗꯨꯒꯤ ꯃꯅꯨꯡꯗꯒꯤ ꯏꯁꯥꯅ ꯈꯣꯏꯗꯥꯖꯕ ꯍꯥꯏꯇꯥꯔꯦ, ꯏꯁꯩ ꯑꯃꯇꯪ ꯂꯧꯈꯠꯄꯤꯌꯨ꯫ ꯑꯩꯈꯣꯏ ꯃꯌꯥꯝꯅꯁꯨ ꯄꯥꯝꯅ ꯇꯥꯕꯤꯈꯤꯕ, ꯑꯗꯨꯒ ꯃꯦꯟ ꯑꯩꯈꯣꯏꯒꯤ ꯂꯣꯛꯇꯥꯛꯀꯤ ꯏꯁꯩꯁꯤ ꯑꯃ ꯂꯩꯔꯒ, ꯑꯩꯅ ꯌꯥꯝꯅ ꯃꯌꯥꯝꯗ ꯇꯥꯍꯟꯖꯅꯤꯡꯕꯗꯤ ꯂꯣꯛꯇꯥꯛꯀꯤ ꯑꯦꯜꯕꯝꯁꯤꯒꯤ ꯃꯅꯨꯡꯗ ꯇꯥꯈꯤꯗꯔꯦ ꯑꯗꯨꯉꯩꯒꯤ ꯏꯕꯦꯟꯒꯤ ꯋꯥꯔꯤ ꯍꯥꯏꯅ ꯏꯁꯩ ꯑꯃ ꯌꯥꯎꯏ꯫ ꯏꯁꯩꯁꯦ ꯑꯩꯈꯣꯏꯒꯤ ꯂꯝꯗꯝꯁꯤꯗꯗꯤ ꯂꯩꯔꯝꯕ, ꯑꯗꯨꯒ ꯅꯣꯡꯃ ꯅꯣꯡꯃ ꯅꯣꯡꯃꯒꯤ ꯑꯩꯈꯣꯏꯒꯤ ꯇꯦꯛꯅꯣꯂꯣꯖꯤꯒꯤ ꯀꯩ ꯁꯨꯝ ꯆꯥꯎꯈꯠꯂꯛꯄꯁꯤꯅ ꯁꯨꯝ ꯀꯥꯎꯅꯈ꯭ꯔꯕ, ꯎꯅꯈꯤꯗ꯭ꯔꯕ, ꯂꯩꯔꯝꯃꯤꯕꯨ ꯈꯪꯗ꯭ꯔꯕ, ꯑꯗꯨꯝꯕ ꯃꯌꯥꯝꯗꯨꯗ ꯑꯩꯅ ꯁꯩꯊꯥꯕ ꯏꯁꯩ ꯑꯃ ꯁꯛꯏ꯫ ꯏꯁꯩꯗꯣ ꯑꯗꯨ ꯑꯣꯏꯅ ꯃꯇꯦꯛ ꯑꯃꯇ꯫ ꯇꯥꯈꯤꯗꯔꯦ ꯑꯗꯨꯉꯩꯒꯤ ꯏꯕꯦꯟꯒꯤ ꯋꯥꯔꯤ, ꯁꯛꯅꯈꯤꯗꯔꯦ ꯑꯗꯨꯉꯩꯒꯤ ꯈꯨꯂꯪ ꯏꯁꯩ, ꯂꯤꯅꯈꯤꯗꯔꯦ ꯃꯄꯨꯅ ꯃꯁꯨꯗ ꯐꯨꯡꯒꯥ ꯋꯥꯔꯤ, ꯑꯀꯥꯎ ꯄꯔꯩꯅꯨꯡꯗ ꯂꯨꯞꯁꯤꯜꯂꯛꯂꯦ, ꯂꯣꯏꯖꯤꯡ ꯂꯣꯌꯥ ꯃꯃꯤ ꯁꯥꯝꯂꯦ꯫ ꯍꯥꯗ ꯂꯝꯗꯝ ꯁꯅꯥ ꯂꯩꯕꯥꯛ, ꯅꯪꯕꯨ ꯅꯤꯡꯁꯤꯡꯂꯤ ꯅꯆꯥꯅ꯫ ꯁꯤꯡꯍꯤ ꯁꯝꯕꯥꯜ ꯂꯥꯡꯈꯤꯗꯔꯦ ꯆꯅꯨ ꯅꯤꯉꯣꯜ꯫ ꯍꯥꯗ ꯂꯝꯗꯝ ꯂꯝꯅꯨꯡꯁꯤ ꯅꯪꯗꯤ ꯑꯀꯥꯎ ꯄꯔꯩꯅꯨꯡꯗ ꯂꯨꯞꯈ꯭ꯔꯦ꯫ ꯌꯥꯝ ꯐꯖꯕ ꯏꯁꯩꯅꯤ꯫ ꯑꯩꯈꯣꯏ ꯃꯅꯤꯄꯨꯔꯒꯤ ꯇꯞ ꯇꯞꯅ ꯃꯥꯡꯁꯤꯜꯂꯛꯂꯤꯕ ꯑꯩꯈꯣꯏꯒꯤ ꯊꯥꯏꯅꯒꯤ ꯃꯇꯝꯗꯒꯤ ꯂꯩꯔꯛꯂꯕ ꯐꯨꯡꯒꯥ ꯋꯥꯔꯤ, ꯃꯄꯨꯅ ꯃꯁꯨꯗ ꯋꯥꯔꯤ ꯂꯤꯕ, ꯑꯁꯨꯝꯂꯕ ꯑꯩꯈꯣꯏ ꯆꯠꯅ ꯀꯥꯡꯂꯣꯟ ꯃꯌꯥꯝ ꯑꯃ ꯍꯥꯏꯇꯥꯔꯦ, ꯇꯞꯅ ꯇꯞꯅ ꯁꯨꯝ ꯇꯧꯅꯔꯛꯇꯕ ꯃꯌꯥꯝꯁꯦ ꯁꯩꯊꯥꯔ ꯁꯛꯄ ꯏꯁꯩꯅꯤ꯫ ꯌꯥꯝ ꯅꯨꯡꯁꯤꯖꯩ꯫ ꯑꯗꯨꯕꯨ ꯍꯧꯖꯤꯛ ꯋꯥꯔꯤ ꯂꯤꯕꯗꯁꯨ ꯇꯥꯛꯄꯤꯔꯤ, ꯏꯁꯥꯁꯦ ꯑꯌꯥꯝꯕ ꯃꯇꯝꯗ ꯃꯄꯥꯟꯗ ꯂꯩꯕ, ꯃꯔꯨꯑꯣꯏꯅ ꯕꯣꯝꯕꯦꯗ ꯀꯔꯤꯗ ꯂꯩ ꯍꯥꯏꯁꯤ, ꯏꯁꯩꯒꯤ ꯃꯔꯝꯗ ꯑꯗꯨꯝ ꯑꯣꯏꯕꯤꯔꯝꯃꯅꯤ ꯈꯟꯖꯔꯦ꯫ ꯑꯗ ꯏꯁꯩꯁꯤꯗ ꯍꯥꯏꯗꯤ ꯃꯄꯥꯟꯗ ꯂꯩꯕꯤꯔꯤꯁꯤ ꯀꯔꯤꯒꯤꯅꯣ? ꯃꯁꯤ ꯀꯩꯅꯣꯝ ꯑꯆꯤꯞ ꯇꯧꯒꯦ ꯍꯥꯏꯗꯅ ꯇꯧꯔꯝꯗꯧ ꯃꯥꯜꯂꯦ꯫ ꯀꯔꯤ, ꯍꯥꯏꯗꯤ ꯏꯁꯩ ꯇꯝꯕꯒꯤ ꯆꯠꯄꯤꯔꯤꯕ꯭ꯔꯥ, ꯅꯠꯇ꯭ꯔꯒ ꯀꯔꯤꯅꯣ? ꯈꯤꯇꯪ ꯑꯗꯨꯁꯨ ꯍꯥꯏꯕꯤꯌꯨ꯫ 2002ꯗ ꯑꯩꯒꯤ ꯌꯥꯝ ꯆꯥꯎꯕ ꯀꯣꯟꯁꯔꯠ ꯑꯃ ꯃꯇꯝꯗꯨꯗ ꯑꯩꯒꯤ ꯔꯟꯕꯤꯔ ꯊꯧꯅꯥ ꯂꯥꯏꯚ ꯑꯣꯟ ꯁ꯭ꯇꯦꯖ ꯑꯅ ꯕꯣꯠꯇ ꯁꯤꯟꯈꯤ꯫ ꯑꯗꯨ ꯃꯇꯝ ꯏꯁꯣꯔꯅ ꯆꯥꯟꯕꯤꯕꯗꯒꯤ, ꯃꯌꯥꯝꯅꯁꯨ ꯅꯨꯡꯁꯤꯕꯤꯕꯗꯒꯤ ꯌꯥꯝꯅ ꯍ꯭ꯌꯨꯖ ꯀ꯭ꯔꯥꯎꯗ ꯑꯃ ꯇꯧꯗꯅ ꯏꯁꯩꯗꯣ ꯑꯃꯨꯛꯁꯨ ꯍꯟꯅ ꯇꯧꯈꯤ ꯃꯄꯥꯟ ꯀꯥꯡꯖꯩꯕꯨꯡꯗ꯫ ꯃꯌꯥꯝꯅ ꯅꯨꯡꯁꯤꯕꯤꯕꯗꯒꯤ ꯍꯥꯏꯇꯥꯔꯦ꯫ ꯑꯗꯨꯒꯤ ꯃꯇꯝꯗꯨꯗꯁꯨ ꯑꯩꯅ ꯑꯁꯨꯛ ꯌꯥꯝ, ꯃꯌꯥꯝꯅꯁꯨ ꯌꯥꯝ ꯅꯨꯡꯁꯤꯕꯤꯈꯤꯕ, ꯑꯩꯅ ꯃꯌꯥꯝꯒꯤꯗꯃꯛꯁꯨ ꯀꯔꯤꯒꯨꯝꯕ ꯈꯔ ꯇꯧꯒꯦ ꯍꯥꯏꯅ ꯑꯩꯅ ꯄꯨꯛꯅꯤꯡꯗ ꯑꯩꯅꯁꯨ ꯄ꯭ꯔꯣꯃꯤꯁ ꯇꯧꯈꯤꯕ꯫ ꯀꯔꯤꯒꯨꯝꯕ ꯈꯔ ꯃꯄꯥꯟ ꯊꯣꯛꯅ ꯇꯧꯕ ꯉꯝꯃꯒꯗꯤ ꯍꯥꯏꯕꯒꯤ ꯋꯥꯈꯜꯂꯣꯟꯗ ꯑꯩꯁꯦ ꯌꯥꯝꯅ ꯑꯍꯦꯟꯕ ꯍꯧꯖꯤꯛꯀꯤ ꯅꯣꯂꯦꯖꯁꯨ ꯒꯦꯟ ꯇꯧꯅꯤꯡꯕ꯫ ꯑꯗꯨꯗ ꯑꯩ ꯃꯗ꯭ꯔꯥꯁꯇ 2002ꯒꯤ ꯖꯨꯟꯒꯤ ꯇꯥꯡ 10ꯗꯒꯤ ꯑꯩ ꯃꯗ꯭ꯔꯥꯁꯇ ꯂꯩꯈ꯭ꯔꯦ꯫ ꯃꯗ꯭ꯔꯥꯁꯇ ꯑꯗꯨꯗ ꯑꯩ ꯚꯣꯀꯦꯜ ꯀꯜꯆꯔ ꯇꯧꯕ, ꯑꯗꯨꯒ ꯀꯥꯔꯅꯥꯇꯤꯛ ꯃ꯭ꯌꯨꯖꯤꯛꯁꯨ ꯇ꯭ꯔꯦꯟ ꯇꯧꯏ꯫ ꯑꯗꯨꯒ ꯑꯩ ꯄꯤꯌꯥꯅꯣꯒꯤ ꯀꯣꯔꯁꯁꯨ ꯇꯝꯕ꯫ ꯑꯗꯨꯃꯥꯏꯅ ꯆꯍꯤ ꯈꯔ ꯃꯗ꯭ꯔꯥꯁꯇ ꯑꯃꯨꯛ ꯂꯩꯔꯦ꯫ ꯑꯗꯒꯤ ꯃꯗ꯭ꯔꯥꯁꯇ ꯂꯩꯔ ꯃꯇꯨꯡ ꯃꯗ꯭ꯔꯥꯁꯇ ꯑꯩꯅ ꯑꯩꯈꯣꯏꯒꯤ ꯇꯦꯂꯤꯚꯤꯖꯟꯗꯀꯥꯟꯗꯗꯤ ꯎꯖꯕ, ꯑꯗꯨꯒ ꯑꯩꯅꯁꯨ ꯏꯁꯣꯔꯅꯦ ꯀꯥꯏꯅ ꯈꯟꯕ, ꯑꯝꯇꯪ ꯔꯤꯌꯦꯜ ꯂꯥꯏꯐꯇ ꯎꯕ ꯐꯪꯉꯗꯤ ꯀꯥꯏꯅ ꯈꯟꯕ ꯃꯤ ꯃꯌꯥꯝꯁꯤꯡꯁꯦ, ꯏꯚꯟ ꯑꯩꯈꯣꯏꯒꯤ ꯏꯟꯇꯔꯅꯦꯁꯅꯦꯜ ꯃꯦꯁꯇ꯭ꯔꯣ ꯐꯤꯒꯔ ꯑꯣꯏꯔꯕ ꯑꯩꯈꯣꯏꯒꯤ ꯁꯤꯕꯃꯅꯤ, ꯅꯕꯤꯟ, ꯃꯣꯏꯒꯁꯤ ꯔꯤꯌꯦꯜ ꯂꯥꯏꯐꯇꯒ ꯊꯦꯡꯅꯔꯛꯇꯅ, ꯃꯣꯏꯅꯁꯨ ꯑꯆꯧꯕ ꯃꯇꯦꯡ ꯑꯃ ꯑꯁꯥꯡꯕ ꯄꯤꯕꯤꯗꯅ, ꯑꯦꯁ, ꯃꯣꯏꯅ ꯑꯁ ꯅꯪ ꯅꯁꯥ ꯇꯦꯂꯦꯟꯁꯨ ꯌꯥꯝ ꯂꯩ, ꯅꯪ ꯌꯥꯝ ꯏꯅꯔꯖꯦꯇꯤꯛꯁꯨ ꯑꯣꯏ, ꯑꯗꯨꯅ ꯕꯣꯝꯕꯦꯗ ꯑꯣꯏꯅ ꯂꯩꯔꯣ꯫ ꯑꯗꯣ ꯕꯣꯝꯕꯦꯗ ꯂꯩꯔꯒꯗꯤ ꯅꯪꯒꯤ ꯐ꯭ꯌꯨꯆꯔꯁꯤ ꯍꯦꯟꯅꯁꯨ ꯐꯅꯤ, ꯑꯩꯈꯣꯏꯅꯁꯨ ꯅꯪꯕꯨ ꯃꯇꯦꯡ ꯄꯥꯡꯕ ꯉꯝꯃꯤ꯫ ꯑꯩꯈꯣꯏꯁꯨ ꯕꯣꯝꯕꯦꯗ ꯁꯤꯐ ꯇꯧꯏ, ꯑꯗꯣ ꯑꯩꯈꯣꯏꯒꯤ ꯊꯕꯛꯀꯤ ꯃꯗ꯭ꯔꯥꯁꯇ ꯂꯥꯛꯄꯅꯤ꯫ ꯑꯗꯣ ꯅꯪꯁꯨ ꯃꯣꯏꯅ ꯀꯩꯒꯨꯝꯕ ꯈꯔ ꯇꯧꯒꯦꯅ ꯑꯁꯥ ꯂꯩꯔꯒꯗꯤ ꯅꯪ ꯕꯣꯝꯕꯦꯗ ꯑꯣꯏꯅ ꯁꯤꯐ ꯇꯧꯔꯣ ꯍꯥꯏꯅ ꯁꯤꯕꯃꯅꯤ ꯑꯗꯨꯒ ꯅꯕꯤꯟ ꯁꯥꯔ ꯃꯣꯏꯅ ꯒꯥꯏꯗ ꯇꯧꯕꯤꯕꯗꯒꯤ ꯑꯩ ꯑꯃꯨꯛ ꯕꯣꯝꯕꯦꯗ ꯑꯃꯨꯛ ꯁꯤꯐ ꯇꯧꯔꯦ꯫ ꯑꯗꯨꯗꯤ 2002 ꯃꯇꯨꯡꯁꯤꯗ ꯆꯦꯟꯅꯩ ꯑꯗꯒꯤ ꯃꯨꯝꯕꯥꯏꯗꯁꯨ ꯆꯠꯈ꯭ꯔꯕꯅꯤꯅ, ꯃꯇꯝ ꯈꯔ ꯆꯍꯤ 4-5 ꯍꯥꯏꯒꯗ꯭ꯔꯥ, 3-4ꯁꯦ ꯆꯍꯤ ꯃꯅꯤꯄꯨꯔꯗ ꯑꯃꯨꯛ, 6ꯀꯨꯝꯕ, ꯆꯍꯤ ꯆꯍꯤ 6ꯀꯨꯝꯕꯁꯦ 7ꯀꯨꯝꯕ꯫ ꯏꯁꯩ ꯑꯝꯇ ꯇꯧꯈꯤꯗꯕ꯭ꯔꯥ ꯑꯗꯥꯏ ꯇꯥꯟꯖꯥꯁꯤꯗ ꯑꯩꯈꯣꯏ ꯃꯅꯤꯄꯨꯔꯤ ꯏꯁꯩꯁꯤꯡꯁꯦ? ꯑꯩ ꯃꯔꯛ ꯃꯔꯛꯇ ꯊꯣꯛꯂꯛꯏ꯫ ꯑꯗꯨꯒ ꯑꯩꯅ ꯊꯣꯛꯂꯛꯄ ꯃꯇꯝꯗꯁꯨ ꯑꯩꯅ ꯑꯩꯒꯤꯁꯨ, ꯑꯩꯕꯨ ꯅꯨꯡꯁꯤꯕ ꯐꯦꯟꯁꯨ ꯃꯌꯥꯝ ꯂꯩꯕꯅꯤ, ꯃꯣꯏꯒꯤꯗꯃꯛꯇꯁꯨ ꯑꯩꯅ ꯆꯍꯤ ꯑꯃꯒꯤ ꯑꯦꯜꯕꯝ ꯑꯃꯒꯨꯝꯕ ꯑꯗꯨꯝ ꯄ꯭ꯔꯣꯗ꯭ꯌꯨꯁ ꯇꯧꯏ꯫ ꯃꯇꯝꯗꯨꯗ ꯑꯩꯅ ꯃꯗ꯭ꯔꯥꯁꯇ ꯂꯩꯔꯤꯉꯩꯗ ꯁꯥꯎꯠꯀꯤ ꯐ꯭ꯂꯦꯕꯔꯁꯤꯡꯁꯨ ꯌꯥꯎꯏ꯫ ꯑꯆꯤꯛꯄꯗ ꯏꯗꯣꯝ ꯐꯝꯂꯤꯉꯩ ꯍꯥꯏꯕ꯫ ꯑꯣꯀꯦ, ꯑꯆꯤꯛꯄꯗ ꯏꯗꯣꯝ ꯐꯝꯂꯤꯉꯩ꯫ ꯑꯆꯤꯛꯄꯗ ꯏꯗꯣꯝ ꯐꯝꯂꯤꯉꯩ ꯅꯤꯡꯁꯤꯡꯂꯛꯂꯦ ꯆꯥꯟꯕꯤ ꯅꯪꯒꯤ ꯁꯛꯇꯝꯗꯣ ꯇꯧ꯫ ꯁꯤꯒꯤ ꯑꯦꯜꯕꯝꯁꯤꯁꯨ ꯑꯩꯅ ꯃꯗ꯭ꯔꯥꯁ ꯂꯩꯉꯩꯗ ꯄ꯭ꯔꯣꯗ꯭ꯌꯨꯁ ꯇꯧꯈꯤ꯫ ꯑꯗꯨꯒ ꯑꯩꯅ ꯑꯃꯨꯛ ꯕꯣꯝꯕꯦꯗ ꯂꯥꯛꯑꯀꯥꯟꯗ ꯑꯃꯨꯛ ꯑꯩꯈꯣꯏꯒꯤ ꯇꯣꯉꯥꯟꯕ ꯐ꯭ꯂꯦꯕꯔ ꯑꯃꯅꯤ꯫ ꯑꯩꯈꯣꯏꯅ ꯃꯗ꯭ꯔꯥꯁꯇ ꯂꯩꯔꯝꯕꯒꯤ ꯁꯤꯒꯤ ꯄꯨꯡꯑꯣꯟ ꯑꯣꯟꯅꯕ ꯑꯃ ꯕꯣꯝꯕꯦ ꯌꯧꯔꯀꯥꯟꯗꯗꯤ ꯑꯩꯈꯣꯏꯒꯤ ꯄꯨꯔꯥ ꯑꯣꯟꯅ ꯕꯣꯝꯕꯦꯗ ꯄꯨꯡꯑꯣꯟ ꯑꯣꯟꯈ꯭ꯔꯦ꯫ ꯕꯣꯝꯕꯦꯗ ꯑꯣꯟꯗ꯭ꯔꯤꯉꯩꯁꯤꯗ ꯃꯗ꯭ꯔꯥꯁꯇ ꯂꯩꯔꯤꯉꯩꯒꯤ ꯃꯗ꯭ꯔꯥꯁꯀꯤ ꯏꯟꯐ꯭ꯂꯨꯌꯦꯟꯁ ꯌꯥꯎꯔꯒ ꯁꯛꯄ ꯃꯅꯤꯄꯨꯔ ꯃꯤꯌꯥꯝꯅꯁꯨ ꯁꯦꯒꯥ ꯀꯥꯒꯦ ꯄꯥꯝꯅꯕ ꯏꯁꯩ ꯍꯥꯏꯇꯥꯔꯦ꯫ ꯑꯆꯤꯛꯄꯗꯁꯦ ꯍꯥꯏꯐꯦꯠꯇꯪ ꯌꯥꯔꯛꯇꯪ ꯉꯥꯡꯉ ꯂꯣꯏꯁꯤꯟꯕꯤꯕ ꯌꯥꯔꯣꯏ, ꯃꯁꯤꯗꯤ ꯈꯤꯇꯪ ꯐꯖꯅ ꯁꯛꯄꯤꯔꯝꯃꯣ꯫ ꯁꯤꯒꯤ ꯏꯁꯩꯁꯤꯗ ꯑꯩꯅ ꯌꯥꯝ ꯅꯨꯡꯁꯤꯕ ꯃꯇꯥꯡꯁꯦ, ꯑꯩꯈꯣꯏꯒꯤ ꯅꯪꯕꯨ ꯅꯤꯡꯁꯤꯡꯂꯛꯄ ꯃꯤꯀꯨꯞꯁꯤꯗ ꯑꯩꯅ ꯎꯔꯛꯂꯦ ꯇꯠꯇꯅ, ꯆꯥꯡꯗꯝꯅꯤꯡꯉꯥꯏ ꯂꯩꯇ꯭ꯔꯕꯤ ꯅꯤꯡꯊꯤꯕꯤ ꯁꯛꯇꯝꯗꯣ, ꯆꯥꯟꯅꯕꯤ ꯅꯍꯥꯛꯀꯤ ꯎꯔꯛꯈꯤ ꯃꯇꯝ ꯑꯃꯗ ꯎꯈꯤꯕ ꯅꯣꯡꯉꯥꯜꯂꯛꯄ ꯀꯣꯔꯧꯒꯤ ꯃꯁꯦꯛꯅ ꯌꯩꯕꯗ ꯊꯣꯠꯅ ꯅꯧꯅ ꯅꯤꯡꯊꯤꯔꯕꯤ ꯐꯖꯔꯕꯤ ꯃꯥꯏꯊꯣꯡꯗꯣ, ꯅꯪꯒꯤ ꯃꯥꯏꯊꯣꯡꯗꯣ꯫ ꯑꯆꯤꯛꯄꯗ ꯏꯗꯣꯝ ꯐꯝꯂꯤꯉꯩ ꯅꯤꯡꯁꯤꯡꯂꯛꯂꯦ ꯆꯥꯟꯅꯕꯤ ꯅꯪꯒꯤ ꯁꯛꯇꯝꯗꯣ꯫ ꯑꯣꯀꯦ꯫ ꯃꯗ꯭ꯔꯥꯁꯇ ꯑꯆꯤꯛꯄꯗ ꯐꯝꯃꯝꯃꯦ ꯏꯗꯣꯝ꯫ ꯑꯗꯨ ꯍꯧꯖꯤꯛ ꯕꯣꯝꯕꯦ ꯌꯧꯈ꯭ꯔꯦ꯫ ꯕꯣꯝꯕꯦꯗꯗꯤ ꯄꯨꯔꯥ ꯃꯈꯥ ꯑꯣꯟꯅꯔꯦ ꯍꯥꯏꯕꯅꯤ, ꯌꯥꯝ ꯃꯥꯟꯅꯗ꯭ꯔꯦ꯫ ꯕꯣꯝꯕꯦꯗꯅ ꯄꯨꯔꯥ ꯐꯨꯜ ꯌꯥꯝ ꯀꯃꯔꯁꯤꯌꯦꯜ ꯑꯣꯏꯈ꯭ꯔꯦ꯫ ꯑꯗꯨꯒ ꯑꯩꯈꯣꯏꯒꯤ ꯂꯥꯏꯐꯁꯦ ꯄꯨꯔꯥ ꯑꯉꯛꯄ, ꯑꯩꯈꯣꯏ ꯑꯍꯤꯡ ꯇꯨꯝꯅꯗꯕꯤ, ꯑꯩꯈꯣꯏꯒꯤ ꯑꯉꯛꯄ, ꯃꯤꯅ ꯂꯥꯏ ꯑꯣꯏꯕ ꯉꯥꯛꯇ ꯍꯥꯏꯇꯥꯔꯦꯅꯦ꯫ ꯃꯥꯏ ꯃꯥꯒꯤ ꯐꯤꯜꯁꯤꯗ ꯑꯀꯤꯕ ꯉꯥꯛꯇꯅꯤ ꯏꯁꯩ ꯁꯛꯄ ꯃꯤꯁꯤꯡ, ꯑꯗꯨꯒ ꯑꯦꯕ꯭ꯔꯤ ꯃ꯭ꯌꯨꯖꯤꯁꯤꯌꯥꯟꯁꯤꯡ ꯃꯥꯒꯤ ꯃꯥꯒꯤ ꯐꯤꯜꯁꯤꯗ ꯂꯥꯏ ꯑꯣꯏꯔꯕ ꯉꯥꯛꯇꯅꯤ ꯕꯣꯝꯕꯦꯁꯤ ꯂꯩꯁꯦ꯫ ꯑꯗꯨꯅ ꯕꯣꯝꯕꯦꯁꯤꯗ ꯑꯩꯈꯣꯏꯅ ꯃꯤꯡ ꯑꯃꯒ ꯏꯁꯣꯔꯅ ꯄꯤꯕꯤꯗꯨꯅ ꯃꯤꯡ ꯑꯃꯒ ꯐꯪ ꯇꯥꯔꯗꯤ ꯃꯁꯤꯗꯒꯤ ꯍꯦꯟꯅ ꯆꯥꯎꯕ ꯑꯦꯆꯤꯞꯃꯦꯟ ꯑꯃ ꯂꯩꯇ꯭ꯔꯦꯅ ꯂꯧꯋꯦ꯫ ꯃꯔꯝꯗꯤ ꯕꯣꯝꯕꯦꯁꯤꯗꯗꯤ ꯑꯗꯨꯛꯀꯤ ꯃꯇꯤꯛ ꯃꯤꯁꯦ ꯌꯥꯝꯅ ꯍꯣꯠꯅꯕ ꯀꯜꯂꯤ꯫ ꯑꯗꯣ ꯏꯚꯟ ꯑꯩꯈꯣꯏꯅ ꯁꯤꯗ ꯃꯅꯤꯄꯨꯔꯗ ꯂꯩꯔꯤꯁꯦ ꯑꯩꯈꯣꯏꯅ ꯍꯣꯠꯅꯗꯦ ꯍꯥꯏꯕ ꯅꯠꯇꯕ꯫ ꯑꯩꯈꯣꯏꯅ ꯁꯤꯗ ꯇꯧꯔꯤꯕꯁꯤꯗꯤ, ꯁꯤꯗꯤ 100ꯗ ꯄꯥꯔꯁꯦꯟꯇꯦꯖ ꯈꯔ ꯈꯛꯇꯅꯤ꯫ ꯁꯤꯗꯤ ꯃꯣꯏꯒ ꯌꯦꯡꯉꯗꯤ ꯍꯣꯠꯅꯕ ꯆꯤꯡꯗꯦ꯫ ꯑꯣꯀꯦ꯫ ꯕꯣꯝꯕꯦꯁꯤꯗ ꯂꯩꯔꯤꯁꯤ ꯄꯨꯔꯥ ꯑꯉꯛꯄꯅꯤ꯫ ꯑꯗꯨꯒ ꯑꯩꯈꯣꯏ ꯃꯅꯤꯄꯨꯔꯒꯤ ꯁꯤꯡꯒꯔꯁꯤꯡ ꯏꯁꯥ ꯌꯥꯎꯅ ꯍꯥꯏꯇꯥꯔꯦ, ꯁꯤꯡꯒꯔꯕꯨ ꯑꯣꯏꯔꯣ, ꯃ꯭ꯌꯨꯖꯤꯁꯤꯌꯟꯕꯨ ꯑꯣꯏꯔꯣ, ꯀꯝꯄꯣꯖꯔꯕꯨ ꯑꯣꯏꯔꯣ, ꯃꯌꯥꯝꯁꯦ, ꯍꯥꯏꯗꯤ ꯃ꯭ꯌꯨꯖꯤꯛꯀꯤ ꯐꯤꯜꯗ ꯂꯩꯔꯤꯕ ꯃ꯭ꯌꯨꯖꯤꯁꯤꯌꯟ, ꯑꯦꯕ꯭ꯔꯤ ꯃ꯭ꯌꯨꯖꯤꯁꯤꯌꯟꯁꯤꯡꯁꯦ ꯑꯗꯨꯝ ꯃꯄꯥꯟꯗ ꯆꯠꯂꯒ, ꯅꯣꯠ ꯑꯣꯟꯂꯤ ꯕꯣꯝꯕꯦ ꯈꯛꯇ ꯅꯠꯇꯅ, ꯑꯩꯈꯣꯏꯒꯤ ꯏꯟꯗꯤꯌꯥꯒꯤ ꯃꯄꯥꯟꯗꯁꯨ ꯑꯣꯏꯕ ꯌꯥꯏ, ꯃꯁꯤ ꯆꯠꯂꯒ ꯃ꯭ꯌꯨꯖꯤꯛꯀꯤ ꯅꯣꯂꯦꯖꯁꯤ ꯍꯦꯟꯅ ꯂꯧꯁꯤꯟꯕ ꯃꯊꯧ ꯇꯥꯏ꯫ ꯑꯗꯨꯒ ꯑꯩꯈꯣꯏ ꯃꯅꯤꯄꯨꯔꯒꯤ ꯑꯣꯏꯖꯕ ꯃ꯭ꯌꯨꯖꯤꯁꯤꯌꯟ ꯃꯌꯥꯝꯁꯤꯁꯨ ꯃꯄꯥꯟꯒꯤ ꯂꯝꯗ ꯁꯤꯖꯤꯟꯅꯕ ꯃꯊꯧ ꯇꯥꯏ꯫ ꯍꯥꯏꯗꯤ ꯑꯩꯈꯣꯏ ꯏꯁꯥꯁꯦ ꯇꯦꯂꯦꯟꯁꯦ ꯁꯤꯖꯤꯟꯅꯕ ꯃꯊꯧ ꯇꯥꯏꯅ ꯈꯟꯕꯤꯕ꯭ꯔꯥ? ꯀꯔꯝꯕ ꯃꯑꯣꯡꯗ ꯑꯩꯈꯣꯏꯒꯤ ꯂꯣꯀꯦꯜ ꯃꯥꯔꯀꯦꯠꯁꯤꯗꯪꯗ ꯑꯗꯨꯝ ꯁꯤꯖꯤꯟꯅꯕꯁꯤꯅ ꯑꯌꯥꯝꯕ ꯑꯗꯨꯝ ꯃꯌꯥꯝꯁꯤ ꯇꯧꯅꯕꯒꯨꯝ ꯇꯧꯏ꯫ ꯀꯔꯤ ꯍꯥꯏꯕꯤꯅꯤꯡꯉꯤ ꯁ꯭ꯋꯥꯏ ꯃꯇꯥꯡꯁꯤꯗ, ꯑꯩꯈꯣꯏ local market vis-a-vis national, international ꯃꯥꯔꯀꯦꯠꯁꯤꯗ? ꯍꯧꯖꯤꯛꯇꯤ ꯊꯥꯏꯅ ꯑꯩꯈꯣꯏꯒꯤ ꯉꯜꯂꯤꯉꯩ ꯃꯇꯝꯗꯗꯤ ꯑꯩꯈꯣꯏꯒꯤ ꯑꯗꯨꯗ ꯂꯩꯔꯝꯕꯒ ꯃ꯭ꯌꯨꯖꯤꯛꯀꯤ ꯁꯤꯁꯇꯦꯝꯒ ꯑꯗ ꯍꯧꯖꯤꯛ ꯇꯧꯔꯤꯁꯤꯒꯗꯤ ꯌꯥꯝꯅ ꯈꯦꯠꯅꯩ꯫ ꯑꯗꯣ ꯑꯩꯈꯣꯏꯅ ꯃ꯭ꯌꯨꯖꯤꯛ ꯑꯁꯦ ꯑꯩꯈꯣꯏꯅ ꯌꯨꯅꯤꯚꯔꯁꯦꯜ ꯂꯦꯡꯒ꯭ꯋꯦꯖꯅꯤ ꯍꯥꯏꯕꯒꯤ ꯑꯦꯗꯚꯥꯟꯇꯦꯖꯁꯦ ꯃꯁꯤ ꯍꯧꯖꯤꯛꯇꯤ ꯌꯥꯝ ꯆꯞ ꯆꯥꯅ ꯂꯧꯐꯝ ꯊꯣꯛꯏ꯫ ꯃꯔꯝꯗꯤ ꯑꯩꯅ ꯃꯅꯤꯄꯨꯔꯒꯤ ꯏꯁꯩ ꯁꯛꯑꯁꯨ ꯑꯩꯅ ꯁꯛꯏꯕ ꯗ ꯋꯦ ꯑꯣꯐ ꯄ꯭ꯔꯖꯦꯟꯇꯦꯁꯟꯁꯤꯅ ꯏꯟꯇꯔꯅꯦꯁꯅꯦꯜꯂꯤ ꯐꯣꯝ ꯇꯧꯕ ꯌꯥꯏ꯫ ꯑꯗꯨꯅ ꯍꯧꯖꯤꯛꯇꯤ ꯂꯣꯀꯦꯜ ꯀꯟꯇꯦꯛꯁꯇꯒꯤ ꯈꯤꯇꯪ ꯅꯥꯊꯩꯕꯒꯤ ꯋꯥꯈꯜ, ꯑꯗꯨꯒ ꯅꯦꯁꯅꯦꯜ ꯂꯦꯚꯦꯜꯗ, ꯑꯗꯨꯒ ꯏꯟꯇꯔꯅꯦꯁꯅꯦꯜꯒꯤ ꯄ꯭ꯂꯦꯠꯐꯣꯝꯗ ꯑꯩꯈꯣꯏꯁꯦ ꯈꯤꯇꯪ ꯀꯔꯤꯒꯨꯝꯕ ꯈꯔꯗꯁꯨ ꯇꯧꯕ ꯉꯝꯅꯕꯁꯦ ꯑꯩꯈꯣꯏ ꯍꯣꯠꯅꯒꯗꯕꯅꯤ꯫ ꯃꯔꯝꯗꯤ ꯍꯧꯖꯤꯛ ꯏꯚꯟ ꯑꯩꯈꯣꯏꯒꯤ MTV ꯑꯟꯄ꯭ꯂꯛ ꯅꯠꯇ꯭ꯔꯒꯅ ꯍꯧꯖꯤꯛꯇꯤ ꯏꯟꯁꯤꯡ ꯀꯥꯏꯅ ꯇꯦꯂꯤꯚꯤꯖꯟ ꯆꯦꯅꯦꯜ ꯊꯣꯛꯂꯛꯑꯦ, ꯑꯗꯣ ꯑꯅꯧ ꯑꯅꯧꯕ ꯑꯥꯔꯇꯤꯁꯁꯤꯡꯗ ꯄ꯭ꯔꯃꯣꯠ ꯇꯧꯕꯒꯤ, ꯑꯗꯣ ꯑꯩꯈꯣꯏ ꯁꯤꯗꯤ ꯍꯧꯖꯤꯛ ꯂꯣꯟꯒꯤ ꯈꯦꯠꯅꯕꯁꯨ ꯀꯩꯁꯨ ꯂꯩꯇ꯭ꯔꯦ꯫ ꯑꯩꯈꯣꯏꯒꯤ ꯋꯦ ꯑꯣꯐ ꯄ꯭ꯔꯖꯦꯟꯇꯦꯁꯟꯗ ꯂꯩꯔꯦ, ꯑꯩꯈꯣꯏꯒꯤ ꯀꯝꯄꯣꯖꯤꯁꯟꯗ ꯂꯩꯔꯦ꯫ ꯁꯤꯗꯤ ꯑꯗꯨꯅ ꯑꯩꯈꯣꯏ ꯀꯔꯤꯒꯨꯝꯕ ꯈꯔꯗꯤ ꯇꯧꯐꯝ ꯊꯣꯛꯑꯦ꯫ ꯑꯗꯨꯒ ꯂꯩꯔꯤꯕ ꯑꯩꯈꯣꯏꯒꯤ ꯃꯅꯤꯄꯨꯔꯒꯤ ꯂꯣꯀꯦꯜ ꯀꯟꯇꯦꯛꯁꯇ ꯂꯩꯔꯤꯕ ꯑꯥꯔꯇꯤꯁꯁꯤꯡꯁꯦ ꯃꯣꯏꯗꯁꯨ ꯀꯔꯤꯒꯨꯝꯕ ꯈꯔ ꯇꯧꯍꯟꯅꯤꯡꯉꯤ꯫ ꯃꯔꯝꯗꯤ ꯑꯩꯈꯣꯏ ꯃꯅꯤꯄꯨꯔꯁꯦ ꯑꯐꯕ ꯏꯁꯣꯔꯅ ꯄꯤꯊꯣꯛꯄ ꯑꯐꯕ ꯑꯥꯔꯇꯤꯁ ꯃꯌꯥꯝ ꯂꯩ꯫ ꯑꯗꯒꯤ ꯌꯥꯝꯅ ꯑꯦꯄ꯭ꯔꯤꯁꯤꯌꯦꯠ ꯇꯧꯕ, ꯌꯥꯝꯅ ꯑꯆꯧ ꯑꯆꯧꯕ ꯐꯤꯒꯔ ꯑꯣꯏꯔꯕꯁꯤꯡꯅꯁꯨ ꯏꯟꯇꯔꯅꯦꯁꯅꯦꯜꯂꯤ ꯑꯦꯀ꯭ꯂꯦꯝ ꯇꯧꯔꯕ ꯑꯩꯈꯣꯏꯒꯤ ꯃ꯭ꯌꯨꯖꯤꯁꯤꯌꯥꯟꯁꯤꯡ, ꯑꯆꯧ ꯑꯆꯧꯕ ꯐꯤꯒꯔꯁꯤꯡꯅꯁꯨ ꯔꯦꯁꯄꯦꯛ ꯇꯧꯒꯗꯕ ꯑꯩꯈꯣꯏꯗ ꯑꯥꯔꯇꯤꯁ ꯃꯌꯥꯝ ꯂꯩ ꯃꯅꯤꯄꯨꯔꯗ꯫ ꯑꯗꯨꯅ ꯑꯩꯈꯣꯏꯒꯤ ꯑꯥꯔꯇꯤꯁꯁꯤꯡꯁꯦ ꯃꯣꯏꯗ ꯀꯔꯤ ꯌꯥꯎꯒꯦ ꯍꯥꯏꯁꯦ, ꯂꯣꯀꯦꯜ ꯀꯟꯇꯦꯁ ꯈꯛꯇ ꯅꯠꯇꯕ ꯃꯄꯥꯟ ꯊꯣꯛꯅ ꯀꯔꯤꯒꯨꯝꯕ ꯈꯔ ꯌꯦꯡꯕꯒꯤ ꯃꯁꯤ ꯇꯧꯍꯟꯅꯤꯡꯉꯤ꯫ ꯃꯄꯥꯟꯗꯒꯤꯁꯨ ꯂꯧꯁꯤꯜꯂꯛꯄ, ꯑꯗꯨꯒ ꯑꯩꯈꯣꯏꯒꯤ ꯂꯩꯖꯔꯤꯕꯁꯤꯁꯨ ꯃꯄꯥꯟꯗ ꯑꯃꯨꯛ ꯁꯤꯌꯔ ꯇꯧꯔꯨꯕꯁꯦ ꯃꯊꯧ ꯇꯥꯔꯦ ꯍꯥꯏꯕꯅꯤ꯫ ꯍꯥꯏꯗꯤ ꯇꯨ ꯋꯦ ꯀꯝꯃ꯭ꯌꯨꯅꯤꯀꯦꯁꯟ, ꯋꯥꯟ ꯋꯦ ꯅꯠꯇꯕ, ꯅꯠꯇ꯭ꯔꯒ ꯃꯅꯨꯡꯗ ꯂꯣꯀꯦꯜ ꯒ꯭ꯔꯥꯎꯟꯗ ꯂꯣꯏꯁꯤꯟꯕ ꯅꯠꯇꯕ, ꯂꯣꯏ ꯃꯤꯛꯁ ꯇꯧꯕꯒꯤ, ꯍꯥꯏꯗꯤ ꯒ꯭ꯂꯣꯕꯦꯜ ꯂꯦꯚꯦꯜꯗ ꯑꯩꯈꯣꯏ ꯃ꯭ꯌꯨꯖꯤꯛꯀꯤ, ꯀꯩ ꯍꯥꯏꯇꯥꯔꯦ, ꯃꯥꯒꯤ ꯕꯥꯎꯟꯗ꯭ꯔꯤ ꯂꯩꯇꯦ ꯍꯥꯏꯕꯗꯨ, ꯃꯗꯨ ꯇꯁꯦꯡꯅ ꯎꯠꯐꯝ ꯊꯣꯛꯏ ꯍꯥꯏꯕꯅꯤ꯫ ꯑꯗꯨ ꯃꯇꯥꯡꯁꯤꯗ ꯃꯔꯛ ꯊꯠꯅ ꯍꯥꯏꯕ ꯇꯥꯔꯦ, ꯑꯩꯈꯣꯏꯒꯤ ꯔꯟꯕꯤꯔꯒꯤ ꯏꯁꯩ 500ꯒꯤ ꯃꯊꯛꯇ ꯂꯩꯔꯤꯕ, 500ꯒꯤ ꯃꯊꯛꯇ ꯂꯩꯔꯤꯕ ꯍꯥꯏꯇꯥꯔꯦ, ꯁꯤꯒꯤ ꯃꯔꯛꯁꯤꯗ ꯑꯩꯒꯤ ꯄꯔꯁꯅꯦꯜ ꯐꯦꯚꯔꯦꯠ ꯍꯥꯏꯕ ꯇꯥꯔꯦ, ꯏꯁꯩꯁꯦ ꯉꯁꯥꯏ ꯍꯧꯔꯛꯄꯗ, ꯏꯁꯥꯒꯤ ꯀꯔꯤꯌꯔ ꯍꯧꯔꯛꯄꯗ ꯁꯛꯈꯤꯕ ꯏꯁꯩꯅꯦꯅ ꯇꯥꯛꯄꯤꯈ꯭ꯔꯦ꯫ ꯑꯩꯒꯤ ꯊꯃꯣꯏ ꯍꯥꯏꯔꯤꯕꯁꯦ, ꯅꯪꯒꯤ ꯊꯃꯣꯏ, ꯅꯪꯒꯤ ꯊꯃꯣꯏ ꯀꯟꯃꯜꯂꯤ ꯍꯥꯏꯕ ꯏꯁꯩꯁꯦ, ꯑꯩꯅꯁꯨ ꯑꯩꯒꯤ ꯄꯨꯟꯁꯤꯗ ꯍꯥꯏꯇꯥꯔꯦ, ꯃꯅꯤꯄꯨꯔꯒꯤ ꯂꯩꯔꯤꯕ ꯏꯁꯩ ꯃꯌꯥꯝꯁꯤ ꯃꯅꯨꯡꯗ ꯑꯩꯅ ꯈꯔ ꯆꯤꯟꯐꯥ ꯄꯨꯖꯕ ꯏꯁꯩꯁꯦ ꯁꯤ ꯏꯁꯩꯁꯤ ꯑꯣꯏ ꯍꯥꯏꯇꯥꯔꯦ꯫ ꯁꯤ ꯏꯁꯩꯁꯤ ꯃꯇꯦꯛ ꯑꯃ ꯁꯛꯄꯤꯔꯝꯃꯣ꯫ ꯁꯤꯒꯤ ꯏꯁꯩꯁꯦ ꯀꯃꯥꯏꯅ ꯇꯧꯈꯤꯕꯅꯣ? ꯍꯥꯏꯗꯤ ꯃꯁꯤꯒꯤ ꯏꯁꯩꯁꯦ ꯀꯃꯥꯏꯅ ꯐꯪꯈꯤꯕꯅꯣ, ꯏꯈꯤꯕꯅꯣ, ꯀꯃꯥꯏꯅ ꯁꯛꯈꯤꯕꯅꯣꯁꯨ ꯈꯤꯇꯪ ꯍꯥꯏꯕꯤꯔꯝꯃꯣ꯫ ꯑꯩꯒꯤ ꯏꯃꯥꯟꯅꯕ, ꯑꯩꯒ ꯀ꯭ꯂꯥꯁꯃꯦꯠ, ꯂꯥꯏꯔꯤꯛ ꯇꯝꯃꯤꯟꯅꯕ, ꯑꯩꯈꯣꯏ ꯏꯔꯝ ꯁꯤꯐꯥꯏꯗꯒꯤ ꯔꯣꯁꯟ ꯑꯅ, ꯔꯣꯁꯟ ꯀꯧꯋꯦ, ꯑꯩꯒꯁꯨ ꯌꯥꯝ ꯅꯨꯡꯁꯤꯅ ꯇꯤꯟꯅꯕꯅꯤ꯫ ꯃꯥꯅ ꯏꯕ ꯏꯁꯩꯅꯦ꯫ ꯑꯗꯨꯒ ꯏꯁꯩꯁꯤꯅ ꯑꯩꯈꯣꯏꯒꯤ ꯁꯥꯃꯨ ꯔꯧꯕꯤ ꯍꯥꯏꯅ ꯑꯩ ꯏꯌꯥꯝꯕꯁꯤꯡ ꯍꯥꯏꯇꯥꯔꯦ, ꯔꯣꯁꯟꯒꯤ ꯂꯩꯀꯥꯏꯗꯒꯤ꯫ ꯃꯥꯅ ꯁꯨꯔ ꯄꯥꯟꯕ ꯏꯁꯩꯅꯤ꯫ ꯑꯗꯣ ꯑꯩꯅ ꯃ꯭ꯌꯨꯖꯤꯛꯀꯤ ꯐꯣꯝꯁꯤꯅ ꯑꯩꯅ ꯍꯧꯖꯤꯛꯀꯤ ꯃꯇꯝꯒ ꯆꯥꯟꯅꯕ ꯃꯑꯣꯡꯗ ꯃ꯭ꯌꯨꯖꯤꯛꯅ ꯑꯩꯅ ꯑꯃꯨꯛ ꯁꯦꯝꯗꯣꯛꯄꯅꯤ꯫ ꯐꯅꯤ, ꯃꯇꯦꯛ ꯑꯃ ꯁꯛꯄꯤꯔꯝꯃꯣ꯫ ꯅꯪꯒꯤ ꯊꯃꯣꯏ ꯀꯟꯃꯜꯂꯦ, ꯅꯨꯡꯁꯤ ꯃꯁꯛ ꯈꯪꯃꯟꯗꯦ, ꯅꯨꯡꯁꯤꯕꯕꯨ ꯑꯗꯨ ꯃꯤꯔꯥꯏꯕ꯫ ꯅꯪꯒꯤ ꯀꯔꯝꯕ ꯊꯃꯣꯏꯅꯣ, ꯅꯪꯒꯤ ꯊꯃꯣꯏ ꯀꯟꯃꯜꯂꯤ꯫ ꯑꯣꯀꯦ, ꯌꯥꯝ ꯅꯨꯡꯉꯥꯏꯖꯩ, ꯌꯥꯝ ꯐꯖꯕ ꯏꯁꯩꯅꯤ꯫ ꯑꯗꯨꯕꯨ ꯑꯩꯈꯣꯏꯒꯤ ꯁꯤꯒꯤ ꯏꯁꯩꯁꯤꯗꯁꯨ ꯃꯌꯥꯝꯅ ꯆꯥꯛꯆꯕ, ꯄꯥꯝꯖꯕ ꯍꯥꯏꯇꯥꯔꯦꯅꯦꯀꯣ꯫ ꯑꯩꯈꯣꯏ ꯐꯦꯟꯁꯨ ꯃꯈꯜ ꯃꯈꯜ ꯂꯩꯔꯦ ꯍꯧꯖꯤꯛꯀꯥꯟꯗꯤꯀꯣ꯫ ꯑꯗꯣ ꯑꯩꯈꯣꯏꯒꯤ ꯀꯣꯟꯁꯔꯠꯀꯨꯝꯕ ꯆꯠꯄꯗ, ꯂꯩꯀꯥꯏꯗ ꯏꯁꯩ ꯁꯛꯄꯒꯨꯝꯕ ꯆꯠꯄ ꯃꯇꯝꯁꯤꯗꯕꯨ ꯑꯣꯏꯔꯣ, ꯅꯠꯇ꯭ꯔꯒ ꯐꯦꯁꯕꯨꯛꯇꯕꯨ ꯑꯣꯏꯔꯣ, ꯃꯌꯥꯝꯗꯒꯤ ꯈꯔ ꯇꯣꯉꯥꯟꯕ, ꯑꯩꯈꯣꯏ ꯔꯟꯕꯤꯔꯕꯨ ꯌꯥꯝ ꯄꯥꯝꯖꯕ ꯑꯩꯈꯣꯏꯒꯤ ꯐꯦꯟꯒꯨꯝꯕ ꯍꯥꯏꯇꯥꯔꯦꯅꯦ, ꯔꯤꯃꯥꯔꯀꯦꯕꯜ, ꯗꯤꯐ꯭ꯔꯦꯟ ꯑꯣꯏꯕ ꯑꯗꯨꯝꯕ ꯃꯈꯜꯒꯤ ꯁ꯭ꯇꯣꯔꯤ ꯊꯦꯡꯅꯈꯤꯕ ꯂꯩꯕ꯭ꯔꯥ? ꯑꯗꯨꯝ ꯅꯣꯔꯃꯦꯜ ꯑꯣꯏꯅ ꯑꯗꯨꯝ ꯇꯦꯀꯜ ꯇꯧꯕꯤꯕ꯭ꯔꯥ, ꯀꯃꯥꯏꯅ ꯇꯧꯋꯤ? ꯅꯪꯒꯤ ꯊꯃꯣꯏ ꯁꯛ ꯀꯥꯟꯁꯤꯗ 2001 ꯅꯤꯡꯊꯝꯊꯥ ꯏꯪꯈ꯭ꯔꯕ꯫ ꯈꯥꯕꯝ ꯂꯝꯈꯥꯏ ꯃꯅꯨꯡꯗ ꯂꯝꯄꯥꯛ ꯑꯃꯗ ꯏꯁꯩ ꯇꯧꯏ꯫ ꯑꯩꯅ ꯁꯛꯄ ꯑꯍꯟ ꯃꯇꯝꯗꯨꯗ ꯑꯩꯈꯣꯏꯒꯤ ꯃꯤꯌꯥꯏ ꯆꯜꯂꯕ ꯍꯥꯏꯇꯥꯔꯦꯀꯣ, ꯆꯍꯤ 40 ꯄ꯭ꯂꯁꯀꯤ ꯑꯍꯟ ꯑꯃꯅ ꯑꯩꯉꯣꯟꯗ ꯁ꯭ꯇꯦꯖꯁꯤꯗ ꯀꯥꯈꯠꯂꯒ ꯄꯩꯁꯥ ꯊꯥꯗꯣꯏꯕ ꯅꯤꯡꯉꯤ꯫ ꯃꯇꯝꯗꯨꯗꯤ ꯄꯩꯁꯥ ꯊꯥꯕꯁꯨ ꯌꯥꯝ ꯀꯥ ꯍꯦꯟꯅ ꯆꯠꯅꯕ ꯑꯣꯏꯗꯦ꯫ ꯍꯧꯖꯤꯛꯄꯨꯗꯤ ꯌꯥꯝꯅ ꯀꯩꯅꯣ ꯑꯣꯏꯔꯦ꯫ ꯑꯗ ꯁꯥꯡ ꯁ꯭ꯇꯦꯖ ꯃꯊꯛꯁꯤꯗ ꯂꯦꯞꯄꯒ ꯁꯥꯡꯅ ꯑꯩꯉꯣꯟꯗ ꯈꯨꯔꯝꯃꯦꯕ꯫ ꯑꯁꯤ ꯁꯛꯄ ꯑꯩꯅ, ꯑꯩꯁꯦ ꯇꯨ ꯆꯨꯡꯉꯦ꯫ ꯑꯗꯨꯒ ꯑꯃꯨꯛꯀꯁꯨ ꯑꯩꯉꯣꯟꯗ ꯂꯥꯏꯕꯛꯁꯨ ꯑꯃꯨꯛ ꯀꯠꯂꯝꯃꯦꯕ꯫ ꯑꯗꯩ ꯀꯔꯤꯅꯣꯅꯦꯅ ꯈꯜꯂꯤ꯫ ꯑꯗꯨꯒ ꯏꯁꯩ ꯁꯛꯄ ꯂꯣꯏꯔꯀꯥꯟꯗ ꯑꯩ ꯂꯣꯏꯐꯥꯎ ꯃꯥꯁꯦ ꯅꯥꯀꯟꯗ ꯂꯦꯞꯄ ꯉꯥꯏ ꯂꯩꯔꯝꯃꯦ ꯑꯍꯟꯁꯦ꯫ ꯑꯩꯅ ꯈꯜꯂꯨꯏ ꯁ꯭ꯇꯦꯖꯇꯒꯤ ꯏꯁꯩ ꯁꯛꯅ ꯁꯛꯅ ꯈꯜꯂꯦ, ꯁꯤꯒꯤ ꯑꯍꯟꯗꯣ ꯃꯥꯁꯦ ꯑꯩꯈꯣꯏꯒꯤ ꯅꯤꯁꯥꯒꯨꯝꯕ ꯆꯥꯕ ꯖꯥꯠꯂꯥ? ꯑꯗꯨꯒ ꯀꯔꯤꯅꯣ ꯀꯥꯏꯅ ꯑꯩ ꯁꯨꯝ ꯆꯤꯡꯅꯔ ꯈꯜꯂꯒ ꯂꯩ꯫ ꯑꯗꯨꯒ ꯑꯩꯅ ꯁ꯭ꯇꯦꯖꯇꯒꯤ ꯀꯨꯝꯊꯔꯀꯥꯟꯗꯗꯤ ꯃꯤꯁꯤ ꯏꯑꯣꯟ ꯑꯣꯟꯅꯕ꯫ ꯑꯗꯣ ꯃꯥꯗꯤ ꯅꯤꯁꯥꯒ ꯆꯥꯕ ꯃꯤ ꯑꯣꯏꯔꯝꯗꯦ, ꯌꯥꯝ ꯅꯣꯔꯃꯦꯜ ꯑꯣꯏꯕ ꯑꯐꯕ ꯑꯣꯖꯥ ꯑꯣꯏꯔꯝꯃꯤ ꯃꯥꯁꯦ꯫ ꯑꯣꯖꯥ ꯑꯣꯏꯔꯝꯃꯤ꯫ ꯃꯤꯡꯁꯨ ꯅꯤꯡꯁꯤꯡꯕ ꯉꯝꯒꯗ꯭ꯔꯦ ꯃꯤꯡꯗꯨꯗꯤ꯫ ꯑꯗꯨ ꯃꯥꯅ, ꯅꯪꯅ ꯍꯥꯏ, ꯀꯩꯅꯣ, ꯑꯣꯖꯥꯁꯨ ꯀꯧꯕ꯭ꯔꯥ ꯀꯩꯅꯣꯝ ꯇꯧꯕꯅꯤ, ꯑꯣꯖꯥ ꯍꯥꯏꯕ꯭ꯔꯥ ꯀꯩꯅꯣꯝꯁꯨ꯫ ꯑꯗꯨꯒ ꯅꯪꯒꯤ ꯏꯁꯩꯁꯤꯅ ꯑꯩꯁꯦ ꯄꯨꯟꯁꯤꯁꯦ ꯑꯃꯨꯛ ꯍꯤꯡꯍꯜꯂꯦ꯫ ꯑꯩꯁꯦ ꯌꯥꯝꯅ ꯋꯥꯈꯜ ꯑꯃꯗ ꯂꯩꯔꯨꯔꯕꯅꯤ, ꯑꯗꯣ ꯅꯪꯒꯤ ꯏꯁꯩꯁꯦ ꯇꯥꯔꯀꯥꯟꯗ ꯄꯨꯟꯁꯤꯁꯦ ꯑꯩꯉꯣꯟꯗ ꯍꯤꯡꯅꯤꯡꯕꯒꯤ ꯑꯁꯥ ꯑꯃ ꯅꯪꯅ ꯑꯩꯉꯣꯟꯗ ꯄꯤ ꯀꯥꯏꯅ ꯑꯩ ꯉꯛꯇꯅ ꯑꯗꯨꯗꯩ ꯑꯩꯁꯦ ꯇꯨ ꯆꯣꯡꯉꯦ꯫ ꯑꯗ ꯑꯩꯅ, ꯑꯩ ꯉꯛꯄꯅꯤ ꯁꯤ ꯄꯨꯟꯁꯤꯗ꯫ ꯅꯪꯒꯤ ꯊꯃꯣꯏ ꯍꯥꯏꯔꯤꯕ ꯏꯁꯩꯁꯦ, ꯀꯟꯃꯜꯂꯤ ꯍꯥꯏꯔꯤꯕ ꯏꯁꯩꯁꯦ ꯇꯥꯔꯨꯕꯗꯒꯤ꯫ ꯑꯣꯀꯦ, ꯌꯥꯝ ꯅꯨꯡꯉꯥꯏꯖꯩ꯫ ꯑꯗꯣ ꯍꯟꯗꯛ ꯑꯩꯈꯣꯏꯒꯤ ꯀꯩ ꯍꯥꯏꯇꯥꯔꯦ, ꯏꯁꯩꯁꯤ ꯃꯇꯝꯒꯤ ꯃꯇꯨꯡ ꯏꯟꯅ ꯁꯨꯝ ꯍꯣꯡꯉꯛꯄ ꯍꯥꯏꯇꯥꯔꯦ꯫ ꯑꯗꯩ ꯑꯩꯈꯣꯏꯒꯤ ꯂꯦꯖꯦꯟꯗꯔꯤ ꯁꯤꯡꯒꯔ ꯃꯌꯥꯝ, ꯑꯐꯥꯎ ꯑꯐꯥꯎꯕ ꯁꯤꯡꯒꯔ ꯃꯅꯤꯄꯨꯔꯒꯤ ꯃꯌꯥꯝꯁꯦ, ꯃꯈꯣꯏꯁꯦ ꯇꯞꯅ ꯇꯞꯅ, ꯍꯣꯏ, ꯑꯦꯕ꯭ꯔꯤ ꯁꯤꯡꯒꯔꯒꯤ ꯃꯇꯝ ꯂꯩ ꯍꯥꯏꯕ ꯇꯥꯔꯦ, ꯐꯦꯖꯁꯦ꯫ ꯉꯁꯤ ꯐꯖꯅ ꯁꯛꯑꯝꯕ, ꯍꯧꯖꯤꯛꯁꯨ ꯑꯗꯨꯝ ꯐꯖꯅ ꯁꯛꯄ ꯇꯥꯔꯒꯁꯨ ꯃꯇꯝꯒꯤ ꯃꯇꯨꯡ ꯏꯟꯅ ꯈꯔ ꯁꯥꯏꯗꯂꯥꯏꯟ ꯑꯣꯏꯈꯤꯕ ꯍꯥꯏꯒꯗ꯭ꯔꯥ, ꯃꯁꯥꯅ ꯈꯔ ꯃꯁꯥ ꯃꯇꯣꯝꯅ ꯁꯥꯏꯗꯂꯥꯏꯟ ꯑꯣꯏꯖꯈꯤꯕ ꯍꯥꯏꯒꯗ꯭ꯔꯥ, ꯑꯗꯨꯝꯕꯁꯨ ꯃꯌꯥꯝ ꯌꯥꯎꯔꯤ꯫ ꯑꯗꯨꯕꯨ ꯔꯟꯕꯤꯔꯗꯤ ꯑꯗꯨꯝ ꯁꯨꯡꯂꯦꯞ ꯂꯦꯞꯇꯅ ꯍꯦꯛ ꯊꯣꯛꯂꯛꯄꯗꯒꯤ ꯉꯁꯤ ꯐꯥꯎꯕꯁꯤꯗ ꯃꯦꯟ ꯁ꯭ꯇ꯭ꯔꯤꯝꯁꯤꯗ ꯊꯣꯛꯂꯛꯂꯤꯕ ꯅꯍꯥꯒꯁꯨ ꯍꯥꯟꯅ ꯂꯩꯔꯝꯕ ꯑꯣꯖꯥ ꯒꯨꯔꯨ ꯃꯌꯥꯝꯒꯁꯨ ꯑꯗꯨꯝ ꯁꯛꯃꯤꯟꯅꯔ ꯍꯧꯖꯤꯛꯁꯨ ꯑꯗꯨꯝ ꯂꯩꯕꯤꯔꯤ꯫ ꯑꯗꯨꯒꯤ ꯑꯦꯛꯖꯥꯝꯄꯜ ꯍꯥꯏꯕꯗ ꯏꯀꯨꯏ ꯀꯨꯏꯗꯅ ꯑꯩꯈꯣꯏꯒꯤ ꯊꯣꯛꯈꯤꯕ ꯏꯁꯩꯁꯤꯡ ꯏꯔꯥꯜꯅꯤ, ꯃꯤꯔꯥꯏꯕꯤꯔꯦ ꯃꯌꯥꯝ ꯂꯩꯔꯦ꯫ ꯃꯁꯤ ꯀꯔꯝꯅ ꯃꯦꯟꯇꯦꯟ ꯇꯧꯕꯤ? ꯑꯗꯨꯗꯤ ꯐꯥꯔꯁꯇ ꯏꯁꯣꯔꯕꯨꯁꯨ thanks ꯇꯧꯒꯦ, ꯑꯗꯨꯒ ꯑꯩꯒꯤ ꯐꯦꯟ ꯃꯌꯥꯝꯅꯁꯨ ꯅꯨꯡꯁꯤꯕꯤꯕꯩꯅꯦ꯫ ꯑꯗꯨꯒ ꯍꯧꯖꯤꯛꯇꯤ ꯑꯩꯈꯣꯏꯅ ꯇꯦꯛꯅꯤꯛꯁꯦ, ꯋꯦ ꯑꯣꯐ ꯁꯤꯡꯒꯤꯡꯁꯦ ꯁꯤꯒꯤ ꯀꯜꯆꯔ ꯇꯧꯕꯁꯨ ꯃꯊꯧ ꯇꯥꯏ꯫ ꯑꯗꯨꯒ ꯃꯇꯝ ꯍꯧꯖꯤꯛꯇꯤ ꯇꯦꯛꯅꯣꯂꯣꯖꯤꯁꯨ ꯌꯥꯝꯅ ꯑꯦꯗꯚꯥꯟꯁ ꯑꯣꯏꯕꯅꯤꯅ ꯑꯩꯈꯣꯏꯒꯤ ꯋꯦ ꯑꯣꯐ ꯄ꯭ꯔꯖꯦꯟꯇꯦꯁꯟꯁꯨ ꯃꯇꯝꯒꯤ ꯃꯇꯨꯡ ꯏꯟꯅ ꯆꯦꯟꯖ ꯇꯧ ꯇꯥꯏ꯫ ꯑꯗꯨꯒ ꯁꯛꯄꯒꯤ ꯃꯦꯊꯠꯁꯤꯁꯨ ꯑꯩꯈꯣꯏꯅ ꯈꯔ ꯁꯦꯝꯗꯣꯛ ꯁꯦꯝꯖꯤꯟ ꯃꯇꯝꯒ ꯆꯥꯟꯅꯅꯁꯨ ꯁꯦꯝꯕ ꯇꯥꯏ꯫ ꯑꯣꯀꯦ, ꯃꯇꯝꯒ ꯆꯥꯟꯅꯅꯕꯁꯨ ꯁꯛꯄ ꯃꯊꯧ ꯇꯥꯏ꯫ ꯑꯗꯨꯕꯨ ꯁ꯭ꯋꯥꯏꯁꯤꯗ ꯂꯛ ꯍꯥꯏꯒꯗ꯭ꯔꯥ? ꯁꯨꯝꯕꯁꯨ ꯑꯗꯨꯝ ꯂꯩꯌꯦꯅ ꯏꯁꯣꯔꯅꯁꯨ ꯄꯤꯕꯤꯕ, ꯑꯗꯨꯒ ꯑꯩꯒꯤ ꯐꯦꯟꯁꯤꯡꯅꯁꯨ ꯅꯨꯡꯁꯤꯕꯤꯕ꯫ ꯑꯣꯀꯦ, ꯏꯁꯣꯔ ꯑꯃꯗꯤ ꯐꯦꯟꯁꯤꯡ, ꯇꯁꯦꯡꯅ ꯏꯁꯣꯔꯃꯛꯅꯤ ꯐꯦꯟ ꯃꯌꯥꯝꯁꯦ ꯍꯥꯏꯇꯥꯔꯦ꯫ ꯑꯗꯣ ꯑꯩꯈꯣꯏ ꯃꯤꯔꯥꯏꯕꯤꯔꯦ ꯏꯔꯥꯜꯅꯤꯁꯦ, ꯃꯔꯨꯑꯣꯏꯅ ꯃꯤꯔꯥꯏꯕꯤꯔꯦ ꯍꯥꯏꯔꯤꯕ ꯏꯁꯩꯁꯦ, ꯃꯁꯤ ꯌꯥꯝꯅ ꯄꯣꯄꯨꯂꯔ ꯑꯣꯏꯕ ꯑꯩꯈꯣꯏ ꯌꯪꯁꯇꯔꯁꯤꯡ, ꯅꯍꯥꯁꯤꯡꯗꯁꯨ ꯊꯦꯡꯅꯖꯩ꯫ ꯑꯗꯣ ꯁꯤꯒꯤ ꯏꯁꯩꯁꯤꯁꯨ ꯑꯩꯒꯤꯁꯨ ꯌꯥꯝ ꯄꯥꯝꯖꯕ ꯏꯁꯩ ꯑꯃꯅꯤ꯫ ꯃꯔꯨꯑꯣꯏꯅ ꯁꯤ ꯏꯁꯩꯁꯤ ꯅꯠꯇꯕ, ꯏꯁꯩꯁꯤꯒꯤ ꯍꯥꯏꯇꯥꯔꯦ, ꯃꯌꯦꯛ ꯅꯠꯇꯕ, ꯂꯣꯏꯔꯛꯄꯗ ꯅꯠꯇ꯭ꯔꯒ ꯃꯔꯛ ꯃꯔꯛꯇ ꯑꯩꯈꯣꯏꯒꯤ ꯑꯃ ꯔꯥꯒ ꯍꯥꯏꯒꯗ꯭ꯔꯥ, ꯑꯩꯈꯣꯏꯒꯤ ꯑꯃ ꯆꯤꯡꯕꯗꯣ, ꯌꯥꯝ ꯐꯖꯩ꯫ ꯑꯗꯨꯁꯨ ꯌꯥꯎꯅ ꯃꯇꯦꯛ ꯑꯃꯇꯪ ꯁꯛꯄꯤꯔꯝꯃꯣ ꯍꯥꯏꯇꯥꯔꯦ꯫ ꯃꯤꯔꯥꯏꯕꯤꯔꯦ ꯅꯪꯅ ꯑꯩꯕꯨ, ꯊꯃꯣꯏꯗ ꯅꯨꯡꯁꯤꯕ ꯈꯪꯍꯜꯂꯒ, ꯇꯨꯡꯑꯣꯏꯅꯔꯝꯂꯦ ꯅꯪꯅ ꯑꯩꯕꯨ, ꯊꯥꯖꯕ ꯄꯨꯝꯕꯁꯨ ꯃꯥꯡꯍꯜꯂꯒ, ꯉꯝꯗ꯭ꯔꯦꯅꯦ ꯉꯁꯤ ꯊꯦꯝꯖꯤꯟꯕ, ꯀꯥꯏꯔꯕ ꯊꯃꯣꯏꯁꯦ ꯑꯩꯒꯤ꯫ ꯉꯝꯗ꯭ꯔꯦꯅꯦ ꯉꯁꯤꯗꯤ ꯊꯦꯝꯖꯤꯟꯕ, ꯋꯥꯔꯕ ꯊꯃꯣꯏꯁꯦ ꯑꯩꯒꯤ꯫ ꯌꯥꯝ ꯅꯨꯡꯉꯥꯏꯖꯩ ꯏꯁꯩꯁꯤ ꯇꯥꯖꯕ ꯃꯇꯝꯗ꯫ ꯑꯗꯣ ꯑꯩꯈꯣꯏꯒꯤ ꯏꯁꯩ ꯃꯌꯥꯝꯁꯤꯒꯤ ꯃꯅꯨꯡꯗ, ꯍꯥꯏꯒꯗ꯭ꯔꯥ, ꯑꯩꯈꯣꯏꯒꯤ ꯑꯦꯜꯕꯝ ꯑꯃ ꯑꯣꯏꯅ ꯊꯋꯥꯏ ꯍꯥꯏꯔꯤꯕ ꯑꯦꯜꯕꯝꯁꯦ, ꯃꯁꯤꯒꯤ ꯑꯦꯜꯕꯝꯁꯤ ꯀꯔꯝ ꯀꯥꯟꯗ ꯂꯥꯛꯈꯤꯕꯅꯣ? ꯊꯋꯥꯏꯁꯤ ꯅꯝꯅꯕ ꯍꯣꯠꯅꯕꯗ ꯀꯔꯤ ꯀꯔꯤ ꯋꯥꯔꯤ ꯂꯩꯈꯤꯕ, ꯑꯗꯨꯁꯨ ꯈꯤꯇꯪ ꯍꯥꯏꯕꯤꯔꯝꯃꯨ꯫ ꯊꯋꯥꯏꯁꯦ ꯑꯩꯅ ꯃꯗ꯭ꯔꯥꯁꯇ ꯀꯣꯂꯦꯖ ꯇꯝꯃꯤꯉꯩ ꯃꯇꯝꯒꯤ ꯏꯁꯩ ꯃꯌꯦꯛꯅꯤ, ꯋꯥꯔꯤꯅꯤ꯫ ꯑꯁꯦꯡꯕꯃꯛꯇꯤ ꯃꯁꯦ ꯏꯁꯩꯗꯤ ꯅꯠꯇꯦꯕ, ꯑꯁꯦꯡꯕꯗꯤ ꯑꯩꯒꯤ ꯄꯨꯟꯁꯤꯒꯤ ꯋꯥꯔꯤ ꯍꯥꯏꯇꯥꯔꯦ꯫ ꯑꯩꯅ ꯀꯣꯂꯦꯖ ꯆꯠꯂꯨꯕ, ꯍꯜꯂꯛꯄ꯫ ꯑꯣꯀꯦ, ꯏꯁꯥꯒꯤ ꯄꯨꯟꯁꯤ ꯋꯥꯔꯤꯗ ꯄꯨꯟꯁꯤ ꯋꯥꯔꯤꯅꯤ꯫ ꯑꯩꯒꯤ ꯄꯣꯛꯄꯒꯤ ꯅꯨꯃꯤꯠ, ꯑꯗꯨꯒ ꯑꯩꯒꯤ ꯗꯤꯇꯦꯜꯁ ꯃꯌꯥꯝ ꯑꯃꯁꯨ ꯂꯣꯏ ꯌꯥꯎꯔꯝꯃꯤ ꯏꯁꯩ ꯋꯥꯔꯤꯁꯤꯗ꯫ ꯑꯩꯅ ꯃꯗ꯭ꯔꯥꯁ ꯂꯩ, ꯑꯩꯁꯦ ꯑꯌꯥꯝꯕꯗ ꯑꯩꯈꯣꯏꯒꯤ ꯕ꯭ꯔꯗꯔꯒ ꯂꯩꯃꯤꯟꯅꯩ꯫ ꯑꯩꯈꯣꯏ ꯕ꯭ꯔꯗꯔꯁꯦ ꯃꯥꯗꯤ ꯑꯣꯐꯤꯁꯇꯒ ꯆꯠꯊꯣꯛꯈ꯭ꯔꯒ ꯑꯗꯨꯝ ꯑꯍꯤꯡꯁꯤꯗ ꯑꯣꯐꯤꯁ, "ꯏꯅꯥꯎ, ꯑꯩ ꯑꯗꯨꯝ ꯑꯣꯐꯤꯁꯇ ꯂꯦꯛꯑꯒꯦꯀꯣ, ꯅꯪ ꯑꯗꯨꯝ ꯅꯊꯟꯗ ꯂꯩꯕ ꯀꯤꯕ꯭ꯔꯥ?"ꯅ ꯍꯥꯏ꯫ ꯑꯩ ꯈꯔꯁꯨ ꯀꯤꯒꯜꯂꯦꯕ ꯃꯁꯥꯏ꯫ ꯑꯗ ꯑꯩꯅ, ꯀꯤꯗꯦꯗꯤ ꯍꯥꯏꯕ꯫ ꯀꯤꯗꯦ ꯍꯥꯏꯕꯗ ꯑꯩꯅ ꯍꯥꯏꯔꯗꯤ ꯑꯩꯅ ꯑꯩꯒꯤ ꯀꯩꯅꯣꯗ ꯍꯥꯏꯔ ꯃꯥꯁꯨ ꯑꯣꯐꯤꯁꯇ ꯑꯃꯨꯛ ꯂꯩꯐꯝ ꯈꯪꯉꯣꯏꯗꯕꯗꯣ꯫ ꯑꯗꯨꯅ ꯑꯩ ꯀꯤꯗꯦ ꯑꯗꯨꯝ ꯍꯥꯏꯕ꯫ ꯃꯥꯅ ꯑꯗꯨꯝ ꯈꯪꯗꯤ ꯈꯪꯉꯤꯕꯅꯤ ꯀꯤꯒꯟꯕꯅꯤ ꯍꯥꯏꯅ꯫ ꯑꯗꯨꯅ ꯑꯍꯤꯡꯁꯨ ꯃꯥꯁꯦ ꯂꯦꯞꯇꯅ ꯑꯗꯨꯝ ꯄꯨꯡ 1 ꯂꯩꯔꯦ, 2 ꯂꯩꯔꯦ, ꯃꯥ ꯑꯗꯨꯝ ꯐꯣꯟ ꯇꯧꯔ ꯇꯧꯔ ꯆꯦꯛ ꯇꯧꯔꯦ, "ꯅꯪꯕꯨ ꯇꯨꯝꯊꯔꯕ꯭ꯔꯣ? ꯀꯩꯗꯧꯔꯤ?" ꯍꯥꯏꯕꯅꯆꯤꯡꯕ꯫ ꯅꯨꯡꯁꯤ, ꯑꯩ ꯌꯥꯝ ꯕꯤꯃꯣꯜ ꯆꯥꯟꯅꯅ ꯑꯩꯈꯣꯏ ꯕꯕꯥꯆꯧꯒꯤ ꯃꯆꯥꯅꯨꯄꯥꯅꯦ꯫ ꯑꯗ ꯑꯩꯅ ꯃꯇꯝꯗꯨꯗ ꯑꯩꯅ ꯑꯍꯤꯡ ꯇꯨꯝꯗꯅ, ꯏꯚꯟ ꯏꯐ ꯑꯩꯅ ꯂꯥꯏꯕꯛ ꯊꯤꯕꯗꯒꯤ ꯍꯥꯏꯇꯥꯔꯦ, ꯂꯥꯏꯕꯛ ꯊꯤꯕꯗꯒꯤ ꯑꯩꯅ ꯀꯔꯤꯒꯨꯝꯕ ꯑꯍꯤꯡꯗꯨꯗ ꯑꯩꯁꯦ ꯃꯪꯂꯥꯛꯅꯗꯅꯒ ꯂꯩꯈꯤꯗꯕꯒ ꯊꯣꯛꯑꯕ, ꯅꯠꯇ꯭ꯔꯒ ꯀꯩꯒꯨꯝꯕ ꯁꯔꯀꯝꯁꯇꯦꯟꯁ ꯑꯩꯁꯦ ꯂꯥꯏꯐꯁꯤ ꯂꯣꯏꯈ꯭ꯔꯕ, ꯑꯗꯨ ꯑꯣꯏꯇꯥꯔꯗꯤ ꯑꯩꯒꯤ ꯄꯨꯟꯁꯤꯁꯦ ꯑꯩꯅ ꯀꯔꯤ ꯄꯥꯝꯃꯝꯒꯦ ꯍꯥꯏꯁꯦ ꯑꯩꯅ ꯏꯊꯣꯛꯑꯝꯃꯒꯦ꯫ ꯏꯔꯝꯒꯦ ꯍꯥꯏꯅ ꯑꯩꯒꯤ ꯗꯥꯏꯔꯤꯁꯤꯗ ꯑꯩꯅ ꯏꯕꯅꯤ꯫ ꯑꯗ ꯑꯩꯅ ꯄꯨꯟꯁꯤꯗ ꯑꯩꯅ ꯇꯧꯅꯤꯡꯕꯗꯤ ꯃꯌꯥꯝ ꯂꯩꯕ, ꯁꯨꯝ ꯀꯩꯒꯨꯝꯕ ꯀꯥꯟꯗ ꯇꯧꯕꯗꯤ ꯉꯝꯗꯕ, ꯁꯨꯝꯕ ꯃꯌꯥꯝ ꯑꯃ ꯂꯩꯕ꯫ ꯁꯤ ꯑꯩꯅ ꯁꯨꯝ ꯁꯝꯇꯥꯏꯝ ꯏꯊꯟꯗ ꯁꯨꯝ ꯑꯩꯅ ꯄꯤꯌꯥꯅꯣ ꯑꯃ ꯁꯨꯝ ꯈꯣꯡꯉꯒ ꯑꯩꯅ ꯈꯜꯂꯦ, ꯑꯩꯉꯣꯟꯗ ꯑꯩ ꯄꯩꯁꯥ ꯂꯩꯇ꯭ꯔꯁꯨ ꯅꯠꯇ꯭ꯔꯒꯅ ꯑꯩꯒꯤ ꯁꯥꯏꯠꯀꯤ ꯅꯠꯇ꯭ꯔꯒ ꯑꯩꯕꯨ ꯒꯥꯏꯗ ꯇꯧꯕꯤꯗ ꯑꯦꯕ꯭ꯔꯤꯊꯤꯡ ꯂꯩꯇ꯭ꯔꯁꯨ ꯑꯩꯁꯦ ꯍꯤꯡꯉꯒꯗꯤ, ꯑꯩꯒꯤ ꯊꯋꯥꯏꯁꯤꯅ ꯑꯩꯉꯣꯟꯗ ꯂꯩꯔꯒꯗꯤ ꯑꯩ ꯀꯩꯒꯨꯝꯕ ꯈꯔꯗꯤ ꯇꯧꯕ ꯉꯝꯅꯤꯅ, ꯀꯩꯒꯨꯝꯕ ꯈꯔꯗꯤ ꯇꯧꯐꯝ ꯊꯣꯛꯏ꯫ ꯑꯁꯨꯛ ꯌꯥꯝꯕ ꯃꯄꯣꯛ ꯑꯃ ꯏꯁꯣꯔꯅ ꯄꯤꯕꯤꯔꯕꯁꯤꯕꯨ ꯍꯥꯏꯅ ꯈꯟꯗꯅ ꯑꯩꯁꯦ ꯁꯨꯔ ꯄꯥꯜꯂꯦ꯫ ꯑꯗꯨꯃꯥꯏꯅ ꯇꯧꯔꯒ ꯊꯋꯥꯏꯒꯤ ꯏꯁꯩ ꯁꯨꯔ ꯄꯥꯟꯕ ꯍꯧꯋꯦ꯫ ꯆꯍꯤ ꯑꯃꯃꯨꯛ ꯍꯦꯟꯅ ꯆꯪꯉꯦ꯫ ꯑꯩꯅ ꯃꯗ꯭ꯔꯥꯁꯇ ꯂꯩꯔꯤꯉꯩ ꯃꯇꯝ ꯑꯩ ꯁꯨꯡ ꯉꯝꯗꯦ, ꯏꯁꯩ ꯂꯣꯏꯁꯤꯟ ꯉꯝꯗꯦ꯫ ꯕꯣꯝꯕꯦꯗ ꯆꯠꯂꯀꯥꯟꯗ, ꯕꯣꯝꯕꯦꯗ ꯂꯩꯀꯥꯟꯗ ꯑꯩꯒꯤ ꯌꯨꯝꯁꯦ 7 ꯐ꯭ꯂꯣꯔꯗ ꯂꯩ, ꯑꯩꯒꯤ ꯀꯥꯁꯦ꯫ 7 ꯐ꯭ꯂꯣꯔꯁꯤꯗꯒꯤ ꯍꯥꯡꯗꯣꯛꯈꯤꯕꯁꯤꯗ ꯕꯣꯝꯕꯦ ꯁꯤꯇꯤꯒꯤ ꯐꯖꯕ ꯀꯩꯅꯣ ꯃꯌꯥꯝꯁꯦ ꯎꯏ꯫ ꯑꯗꯨꯒ ꯍꯦꯟꯅꯁꯨ ꯑꯩꯉꯣꯟꯗ ꯑꯃꯨꯛ ꯀ꯭ꯔꯤꯌꯦꯇꯤꯞ ꯑꯣꯏꯍꯟꯕ ꯍꯥꯏꯒꯗ꯭ꯔꯥ? ꯀ꯭ꯔꯤꯌꯦꯇꯤꯞ ꯑꯃꯨꯛꯁꯨ ꯑꯣꯏꯍꯜꯂꯦ꯫ ꯄꯨꯛꯅꯤꯡ ꯊꯧꯒꯠꯄꯁꯦ꯫ ꯑꯗꯩ ꯑꯩꯅ ꯑꯃꯨꯛ ꯂꯥꯛꯈꯤ, ꯅꯣꯡꯃ ꯑꯩ ꯇꯥꯏꯕꯪ ꯅꯨꯃꯤꯠꯀꯞ ꯊꯣꯛꯂꯛꯈꯤ꯫ ꯎꯖꯈꯤ ꯑꯩꯅ ꯁꯪꯁꯥꯔꯒꯤ ꯐꯖꯕ ꯀꯥꯏꯅ ꯍꯧꯖꯤꯛꯀꯤ ꯕꯣꯝꯕꯦꯒꯤ ꯑꯩꯒꯤ 7 ꯐ꯭ꯂꯣꯔꯒꯤ ꯚ꯭ꯌꯨꯁꯤꯗꯒꯤ ꯑꯩꯅ, ꯑꯗꯨ ꯑꯩꯅ, ꯅꯪꯅꯗꯤ ꯃꯌꯥꯝ ꯑꯩꯉꯣꯟꯗ ꯄꯤꯔꯦ, ꯁꯪꯁꯥꯔ ꯅꯪꯅꯗꯤ, ꯑꯩꯅ ꯅꯪꯒꯤ ꯀꯩꯒꯨꯝꯕ ꯑꯃꯨꯛ ꯇꯧꯔꯝꯗꯅ ꯑꯩꯅ ꯆꯠꯈꯤꯕ ꯍꯥꯏꯗꯨꯁꯨ, ꯑꯁꯤꯁꯨ ꯃꯊꯪꯒꯤ ꯃꯄꯣꯛ ꯑꯃꯗ ꯑꯩꯁꯦ ꯏꯁꯣꯔꯅ ꯑꯩꯁꯦ ꯃꯤꯑꯣꯏꯕ ꯑꯣꯏꯅ ꯄꯣꯛꯍꯟꯕꯤꯗꯕꯁꯨ ꯌꯥꯏ ꯍꯥꯏꯅ ꯈꯜꯂꯒ ꯋꯥꯔꯤꯁꯦ ꯁꯨꯃꯥꯏꯅ ꯏꯕ ꯉꯥꯛꯇꯅꯦ꯫ ꯑꯗꯣ ꯑꯩꯅ ꯕꯣꯝꯕꯦꯗ ꯂꯩꯀꯥꯟꯁꯤꯗ ꯍꯧꯖꯤꯛꯀꯤ ꯑꯩꯒꯤ ꯌꯨꯝꯁꯤꯗ ꯁꯤꯒꯤ ꯏꯁꯩꯁꯦ ꯁꯦꯝꯕ ꯂꯣꯏꯈꯤꯕꯅꯦ꯫ ꯆꯍꯤ 2-3ꯒꯨꯝꯕ ꯆꯪꯉꯤ꯫ ꯑꯗ ꯏꯚꯟ ꯃ꯭ꯌꯨꯖꯤꯛꯀꯤ ꯀ꯭ꯔꯤꯌꯦꯠ ꯇꯧꯕ ꯃꯇꯝꯗꯁꯨ ꯌꯥꯝꯅ ꯋꯥꯈꯤ꯫ ꯃꯇꯝꯗꯨꯗ ꯕꯣꯝꯕꯦꯗ ꯑꯩꯒꯤ ꯍꯧꯖꯤꯛ ꯃꯌꯥꯝꯅ ꯁꯤꯜꯛ ꯔꯨꯠ ꯀꯥꯏꯅ ꯍꯧꯖꯤꯛꯇꯤ ꯌꯥꯝꯅ ꯄꯣꯄꯨꯂꯔ ꯑꯣꯏꯔꯦ꯫ ꯑꯩꯈꯣꯏꯒꯤ ꯃꯣꯍꯤꯠ ꯆꯧꯍꯥꯟ ꯍꯧꯖꯤꯛ ꯃꯣꯁ ꯄꯣꯄꯨꯂꯔ ꯑꯣꯏꯔꯤꯁꯤ ꯁꯤꯒꯤ ꯑꯩꯈꯣꯏꯒꯤ ꯃꯣꯍꯤꯠ ꯆꯧꯍꯥꯟꯒꯤ ꯕꯦꯟ ꯁꯤꯜꯛ ꯔꯨꯠ ꯑꯁꯤꯒꯤ ꯃꯦꯟ ꯄ꯭ꯔꯣꯒ꯭ꯔꯥꯃꯔ ꯁꯃꯤꯔ ꯃꯥꯇ꯭ꯔꯤ ꯍꯥꯏꯅ, ꯃꯍꯥꯔꯥꯁꯇ꯭ꯔ ꯃꯆꯥꯅꯤ, ꯃꯔꯥꯊꯤꯅꯤ꯫ ꯌꯥꯝꯅ ꯑꯩꯒꯁꯨ ꯌꯥꯝ ꯅꯨꯡꯁꯤꯕꯤꯕ, ꯅꯨꯡꯁꯤꯅ ꯇꯤꯟꯅꯖꯕ꯫ ꯃꯥꯅ ꯃ꯭ꯌꯨꯖꯤꯛ ꯍꯣꯜ ꯄ꯭ꯔꯣꯒ꯭ꯔꯥꯝ ꯇꯧꯏ, ꯑꯩꯅ ꯃ꯭ꯌꯨꯖꯤꯛ ꯗꯥꯏꯔꯦꯛꯇꯔ ꯑꯣꯏꯔꯒ꯫ ꯑꯗꯨꯃꯥꯏꯅ ꯑꯩꯅ ꯋꯥꯔꯤꯁꯦ ꯃꯉꯣꯟꯗ ꯂꯤ꯫ ꯋꯥꯔꯤꯁꯦ ꯂꯤꯔꯀꯥꯟꯁꯤꯗ ꯃꯥꯅ ꯃ꯭ꯌꯨꯖꯤꯛꯇꯤ ꯑꯩꯈꯣꯏ ꯄꯨꯟꯅ ꯀ꯭ꯔꯤꯌꯦꯠ ꯇꯧꯃꯤꯟꯅꯩ, ꯃꯥꯒꯤ ꯔꯨꯝꯗ ꯐꯝꯃꯒ꯫ ꯑꯗꯨꯃꯥꯏꯅ ꯇꯧꯔꯒ ꯉꯁꯥꯏꯒꯤ ꯊꯋꯥꯏꯒꯤ ꯁꯥꯎꯟꯁꯦ ꯑꯗꯨꯃꯥꯏꯅ ꯀ꯭ꯔꯤꯌꯦꯠ ꯇꯧꯃꯤꯟꯅꯔꯒ ꯑꯩꯅ ꯑꯃꯨꯛ ꯃꯌꯥꯝꯗ ꯄ꯭ꯔꯖꯦꯟ ꯇꯧꯕꯅꯦꯕ ꯏꯁꯩꯁꯦ꯫ ꯑꯣꯀꯦ, ꯑꯗꯣ ꯊꯋꯥꯏꯒꯤ ꯏꯁꯩꯁꯦ ꯆꯍꯤ 2-3 ꯆꯪꯅ ꯁꯦꯝꯈꯤꯕ ꯏꯁꯩꯅꯤ꯫ ꯃꯁꯤꯁꯨ ꯃꯇꯦꯛ ꯑꯃꯇꯪ ꯍꯥꯏꯇꯥꯔꯦ, ꯃꯤꯀꯨꯞ ꯑꯃꯇꯪ ꯂꯥꯟꯊꯣꯛꯄꯤꯔꯝꯃꯨ꯫ ꯊꯋꯥꯏ ꯅꯪꯅ, ꯊꯋꯥꯏ ꯅꯪꯅ, ꯊꯋꯥꯏ ꯅꯪꯅ ꯊꯥꯗꯣꯛꯇꯨꯅ ꯆꯠꯈꯤꯒꯅꯨ ꯅꯪꯅ, ꯄꯨꯈꯤꯒꯅꯨ ꯑꯩꯕꯨ ꯃꯤꯔꯝꯂꯦꯟꯗꯒꯤ꯫ ꯊꯥꯗꯣꯛꯇꯨꯅ ꯆꯠꯈꯤꯒꯅꯨ ꯅꯪꯅ, ꯄꯨꯈꯤꯒꯅꯨ ꯑꯩꯕꯨ ꯃꯤꯔꯝꯂꯦꯟꯗꯒꯤ꯫ ꯐꯪꯍꯜꯂꯝꯈꯣ ꯑꯩꯒꯤ ꯑꯥꯁꯥ, ꯈꯪꯍꯜꯂꯝꯈꯣ ꯑꯩꯕꯨ ꯇꯥꯏꯕꯪꯁꯤꯗ꯫ ꯐꯪꯍꯜꯂꯝꯈꯣ ꯑꯩꯒꯤ ꯑꯥꯁꯥ, ꯈꯪꯍꯜꯂꯝꯈꯣ ꯑꯩꯕꯨ ꯇꯥꯏꯕꯪꯁꯤꯗ꯫ ꯊꯋꯥꯏ ꯅꯪꯅ꯫ ꯌꯥꯝ ꯐꯖꯕ ꯏꯁꯩꯅꯤ꯫ ꯑꯗꯨꯒ ꯑꯩꯈꯣꯏꯒꯤ ꯃꯔꯛꯇ ꯑꯋꯥꯡꯕ ꯁ꯭ꯀꯦꯜ ꯍꯥꯏꯇꯥꯔꯦ, ꯍꯥꯏ ꯁ꯭ꯀꯦꯜꯁꯨ ꯌꯥꯝ ꯌꯥꯎꯔꯤ꯫ ꯑꯗꯣ ꯁꯨꯃꯥꯏꯅ ꯑꯋꯥꯡꯕ ꯁꯛꯄꯁꯦ, ꯃꯁꯦ ꯑꯩꯈꯣꯏ ꯀꯩꯅꯣꯗ ꯃꯌꯥꯝ ꯍꯥꯏꯅꯕꯗ ꯑꯩꯈꯣꯏꯒꯤ ꯁ꯭ꯋꯔꯒ ꯌꯧꯕꯤꯒꯦ ꯍꯥꯏꯕꯗꯣ ꯌꯧꯔꯝꯗꯧ ꯃꯥꯜꯂꯦ ꯈꯣꯟꯖꯦꯜꯁꯦ꯫ ꯑꯗꯣ ꯍꯧꯖꯤꯛ ꯑꯩꯈꯣꯏꯒꯤ ꯄꯥꯁꯇꯒꯤ ꯍꯥꯏꯇꯥꯔꯦ, ꯍꯧꯖꯤꯛ ꯄ꯭ꯔꯖꯦꯟ ꯑꯃꯗꯤ ꯐ꯭ꯌꯨꯆꯔꯗ ꯑꯃꯨꯛ ꯂꯥꯛꯆꯔꯒꯦ꯫ ꯍꯧꯖꯤꯛ ꯍꯧꯖꯤꯛꯁꯤ ꯀꯩ ꯇꯧꯕꯤꯔꯤꯒꯦ? ꯑꯩꯈꯣꯏ ꯇꯥꯖꯕꯗ ꯑꯩꯈꯣꯏ ꯉꯁꯥꯏꯁꯨ ꯇꯥꯛꯄꯤꯈ꯭ꯔꯦ, ꯎꯆꯤꯋꯥꯗ ꯆꯥꯎꯔꯛꯄꯅꯤꯅ ꯑꯩꯈꯣꯏ ꯂꯣꯛꯇꯥꯛ ꯄꯥꯠꯀꯤ ꯍꯥꯏꯇꯥꯔꯦ, ꯂꯣꯛꯇꯥꯛ ꯄꯥꯠꯀ ꯍꯧꯃꯤꯟꯅꯔꯛꯄ ꯍꯥꯏꯇꯥꯔꯦ, ꯂꯩꯃꯤꯟꯅꯔꯛꯄꯅꯤꯅ ꯌꯥꯝꯅ ꯅꯛꯅꯅ ꯂꯩꯔꯛꯄꯁꯤꯒꯤ ꯏꯟꯐ꯭ꯂꯨꯌꯦꯟꯁ ꯑꯣꯏꯔꯝꯗꯧ ꯃꯥꯜꯂꯦ꯫ ꯏꯁꯥꯒꯤ ꯁ꯭ꯇꯨꯗꯤꯑꯣ ꯑꯃ ꯍꯥꯡꯉꯦꯅ ꯇꯥꯖꯔꯦ꯫ ꯁ꯭ꯇꯨꯗꯤꯑꯣꯒꯤ ꯃꯃꯤꯡꯁꯤꯁꯨ ꯇꯝꯅꯥ ꯁꯉꯥꯏ ꯍꯥꯏꯅ ꯊꯣꯟꯕꯤ ꯃꯥꯜꯂꯦ꯫ ꯇꯝꯅꯥ ꯁꯪꯒꯥꯏ꯫ ꯁꯪꯒꯥꯏ ꯍꯥꯏꯕ, ꯁꯪꯒꯥꯏ ꯇꯝꯅꯥꯅ꯫ ꯑꯗꯣ ꯃꯁꯤ ꯍꯧꯖꯤꯛ ꯉꯁꯥꯏꯒꯤ ꯂꯣꯛꯇꯥꯛꯀꯤ ꯁꯉꯥꯏꯒꯤ ꯋꯥꯔꯤꯗꯒꯤ ꯈꯤꯇꯪ ꯃꯔꯤ ꯂꯩꯅꯗꯣꯏꯔꯥ, ꯀꯃꯥꯏꯅ ꯇꯧꯕꯖꯥꯠꯅꯣ? ꯅꯠꯇꯦ꯫ ꯁꯤꯗ ꯑꯩꯒꯤ ꯌꯨꯝꯗ ꯁꯤ ꯀꯩꯁꯥꯝꯊꯣꯡꯗ, ꯑꯍꯟꯊꯦꯝ ꯂꯩꯀꯥꯏꯗ꯫ ꯀꯩꯁꯥꯝꯊꯣꯡ ꯑꯍꯟꯊꯦꯝ ꯂꯩꯀꯥꯏꯗ ꯁꯦꯝꯕ ꯁ꯭ꯇꯨꯗꯤꯑꯣꯅꯦꯕ꯫ ꯁꯦꯝꯕ ꯁ꯭ꯇꯨꯗꯤꯑꯣꯅꯦ꯫ ꯑꯗ ꯑꯩꯅ 2008ꯗ ꯑꯩꯁꯦ ꯕꯣꯝꯕꯦꯗꯒꯤ ꯏꯝꯐꯥꯜꯗ ꯍꯜꯂꯛꯑꯦ꯫ ꯏꯝꯐꯥꯜꯗ ꯍꯜꯂꯛꯈꯤꯕꯁꯦ ꯃꯇꯝꯗꯨꯗ ꯑꯩ ꯀꯔꯤꯒꯨꯝꯕ ꯈꯔ ꯇꯧꯅꯤꯡꯒꯦꯅ ꯌꯥꯝ ꯀꯟꯅ ꯍꯣꯠꯅꯔꯝꯃꯤ꯫ ꯑꯩꯈꯣꯏꯒꯤ ꯇꯣꯉꯥꯟ ꯇꯣꯉꯥꯟꯕ ꯀꯝꯄꯅꯤꯁꯤꯡ, ꯃ꯭ꯌꯨꯖꯤꯛ ꯀꯝꯄꯅꯤꯁꯦ, ꯇꯤ ꯁꯦꯔꯤꯁ, ꯁꯣꯅꯤ, ꯃꯣꯏꯒꯤ ꯗꯣꯔꯗ ꯍꯥꯏꯇꯥꯔꯦ, ꯑꯩ ꯆꯠꯇꯅ ꯏꯁꯩ ꯑꯝꯇꯪ ꯁꯛꯄ ꯐꯪꯕꯒꯤ ꯆꯥꯟꯁ ꯅꯠꯇ꯭ꯔꯒꯅ ꯃ꯭ꯌꯨꯖꯤꯛ ꯑꯝꯇꯪ ꯁꯦꯝꯖꯕ ꯐꯪꯕꯒꯤ ꯆꯥꯟꯁ ꯑꯝꯇꯪ ꯄꯤꯕꯤꯌꯣꯅ ꯌꯥꯝ ꯃꯁꯤꯡ ꯈꯟꯅ ꯆꯠꯂꯝꯃꯤ꯫ ꯏꯁꯣꯔꯅ ꯂꯥꯏꯕꯛꯇ ꯇꯝꯃꯝꯗꯕ ꯍꯥꯏꯒꯗ꯭ꯔꯥ, ꯀꯩꯒꯨꯝꯕ ꯑꯃꯐꯥꯎ ꯄꯤꯕꯤꯗ꯭ꯔꯦ ꯃꯇꯝꯗꯣ꯫ ꯑꯗ ꯑꯩꯁꯦ ꯌꯥꯝꯅ ꯐꯥꯏꯅꯥꯟꯁꯤꯌꯦꯜꯂꯤ ꯁꯥꯎꯟꯁꯨ ꯑꯣꯏꯔꯛꯇꯕ, ꯌꯥꯝ ꯋꯥꯔꯛꯄꯗꯒꯤ ꯑꯩꯁꯦ ꯑꯩ ꯏꯝꯐꯥꯜꯗ ꯍꯜꯂꯛꯑꯦ꯫ ꯑꯗꯨꯗꯩꯁꯨ ꯏꯝꯐꯥꯜꯗ ꯍꯜꯂꯛꯈꯤꯕꯅꯤ꯫ ꯏꯝꯐꯥꯜꯗ ꯍꯜꯂꯛꯑꯀꯥꯟꯗ ꯑꯩꯒꯤ ꯍꯣꯠꯅꯅꯤꯡꯕꯒꯤ, ꯑꯗ ꯑꯩꯅ ꯀꯩꯒꯨꯝꯕ ꯈꯔ ꯇꯧꯅꯤꯡꯕꯒꯤ ꯑꯁꯥꯗꯨꯗꯤ ꯃꯥꯡꯗꯕ꯫ ꯑꯗ ꯑꯗꯨꯗ ꯑꯩꯒꯤ ꯁ꯭ꯇꯨꯗꯤꯑꯣꯁꯦ ꯑꯩ ꯌꯨꯝꯗ ꯁꯦꯝꯖꯕꯅꯦ꯫ ꯁꯦꯝꯃꯒ ꯁ꯭ꯇꯨꯗꯤꯑꯣꯁꯦ ꯑꯩꯒꯤ ꯗ꯭ꯔꯤꯝ, ꯑꯩꯅ ꯇꯧꯅꯤꯡꯕ ꯃꯌꯥꯝꯗꯣ ꯁ꯭ꯇꯨꯗꯤꯑꯣꯁꯤ ꯃꯅꯨꯡꯗ ꯋꯥꯛ ꯇꯧꯔꯒ ꯅꯣꯡꯃꯗꯤ ꯑꯩꯁꯨ ꯏꯁꯣꯔꯅ ꯑꯩꯒꯤꯁꯨ ꯃꯇꯝ ꯑꯃ ꯄꯤꯔꯗꯤ ꯑꯩꯅ ꯈꯜꯂꯝꯕ ꯕꯣꯝꯕꯦꯒꯤ ꯃꯪꯗꯨꯗ ꯑꯃꯨꯛ ꯍꯟꯅ ꯑꯩꯁꯦ ꯆꯠꯄ ꯉꯝꯈꯤꯅꯤ ꯍꯥꯏꯕꯒꯤ ꯊꯥꯖꯕꯗꯨ, ꯑꯗꯨꯒꯤ ꯏꯟꯁꯄꯤꯔꯦꯁꯟꯗꯨ, ꯑꯗꯨꯒꯤ ꯗ꯭ꯔꯤꯝꯗꯨ ꯑꯣꯏꯅꯕꯒꯤ ꯃꯪꯂꯥꯟ ꯑꯃꯅꯦ ꯑꯩꯒꯤ ꯃꯪꯂꯥꯟꯗꯨ ꯌꯥꯝ ꯀꯟꯅ, ꯍꯥꯏꯗꯤ ꯇꯥꯏꯕꯪꯕ ꯑꯣꯏꯔꯛꯅꯕ ꯍꯥꯏꯗꯅ ꯌꯥꯝ ꯀꯟꯅ ꯑꯦꯛꯁꯟ ꯍꯥꯏꯇꯥꯔꯦ, ꯊꯕꯛ ꯃꯌꯥꯝ ꯄꯥꯏꯈꯠꯄꯤꯔꯤ ꯍꯥꯏꯕꯅꯤ꯫ ꯑꯗꯨꯅ ꯄꯥꯏꯈꯠꯂꯤꯕ ꯊꯕꯛꯁꯤꯡꯁꯤ ꯃꯅꯨꯡꯗ ꯍꯧꯖꯤꯛ ꯀꯔꯤ ꯀꯔꯤ ꯐ꯭ꯌꯨꯆꯔ ꯄ꯭ꯔꯣꯖꯦꯛ ꯍꯥꯏꯒꯗ꯭ꯔꯥ, ꯀꯔꯤ ꯀꯔꯤ ꯇꯧꯕꯤꯔꯤ ꯅꯠꯇ꯭ꯔꯒ ꯇꯧꯒꯦꯅ ꯈꯟꯕꯤꯔꯤ? ꯑꯩ ꯃꯃꯥꯡꯒꯤ ꯆꯍꯤꯗ ꯑꯩꯈꯣꯏꯒꯤ ꯁꯣꯅꯤꯒꯤ ꯄ꯭ꯔꯣꯖꯦꯛ ꯑꯃ ꯑꯦꯁꯣꯁꯤꯌꯦꯠ ꯇꯧꯕ ꯐꯪꯉꯤ꯫ ꯑꯗꯨ ꯑꯩꯈꯣꯏ ꯋꯥꯔꯜ ꯃꯥꯏꯁꯇ꯭ꯔꯣ, ꯑꯩꯈꯣꯏꯒꯤ ꯐ꯭ꯂꯨꯇꯤꯁ ꯅꯕꯤꯟ ꯍꯥꯏꯅ ꯑꯩꯈꯣꯏꯒꯤ ꯁꯥꯔ ꯔꯍꯃꯥꯟꯒꯤ ꯐ꯭ꯂꯨꯇꯤꯁꯅ ꯌꯥꯝ ꯐꯦꯃꯁ ꯑꯣꯏꯕ ꯃꯤꯅꯤ꯫ ꯑꯗꯨ ꯃꯥꯒꯤ ꯄ꯭ꯔꯣꯖꯦꯛ ꯑꯃꯗ ꯑꯩ ꯌꯥꯎꯕꯒꯤ ꯈꯨꯗꯣꯡꯆꯥꯕ ꯐꯪꯉꯤ, ꯏꯚꯟ ꯑꯩ ꯀꯝꯄꯣꯖꯔ ꯑꯣꯏꯅ꯫ ꯑꯗ ꯏꯟꯇꯔꯅꯦꯁꯅꯦꯜ ꯄ꯭ꯔꯣꯖꯦꯛꯇ ꯃꯥꯒꯤ ꯑꯗꯨꯃ ꯌꯥꯎꯕ ꯐꯪꯉꯤ꯫ ꯑꯗ ꯁꯨꯕꯥꯁ ꯘꯥꯏꯅ ꯄ꯭ꯔꯣꯗ꯭ꯌꯨꯁ ꯇꯧꯕꯅꯤ꯫ ꯑꯗꯨꯒꯤ ꯊ꯭ꯔꯨꯗꯒꯤꯁꯨ ꯑꯩ ꯍꯧꯖꯤꯛ ꯑꯃꯨꯛ ꯔꯨꯝ ꯑꯃ ꯐꯪꯉꯤ꯫ ꯑꯗꯨꯅ ꯍꯧꯖꯤꯛꯁꯦ ꯍꯥꯏꯗꯣꯛꯇꯕꯤꯗ ꯍꯥꯏꯇꯥꯔꯦ, ꯑꯣꯞꯇ ꯑꯗꯨꯝ ꯊꯝꯃꯒ ꯑꯩꯒꯤ ꯃꯄꯥꯟ ꯊꯣꯛꯅ ꯀꯩꯒꯨꯝꯕ ꯈꯔ ꯇꯧꯒꯦ ꯍꯥꯏꯅ ꯑꯩꯒꯤ ꯄ꯭ꯔꯣꯖꯦꯛ ꯈꯔ ꯇꯧꯖꯔꯤ꯫ ꯑꯣꯀꯦ, ꯑꯦꯖ ꯑ ꯃ꯭ꯌꯨꯖꯤꯛ ꯀꯝꯄꯣꯖꯔ ꯑꯃ ꯑꯣꯏꯅ꯫ As a music composer. Okay, as a music composer ꯑꯣꯏꯕꯅ ꯈꯤꯇꯪ ꯇꯧꯕ ꯄꯥꯝꯖꯩꯌꯦꯅ ꯇꯥꯛꯄꯤꯔꯤ, ꯌꯥꯝ ꯅꯨꯡꯉꯥꯏꯖꯩ꯫ ꯑꯗꯨꯒ ꯃꯥꯏ ꯄꯥꯛꯄꯁꯨ ꯑꯣꯏꯕꯤꯌꯣꯅ ꯍꯥꯏꯖꯒꯦ꯫ ꯑꯗꯨꯕꯨ ꯂꯣꯏꯁꯤꯜꯂꯛꯄꯁꯤꯗ ꯉꯁꯥꯏ ꯑꯩꯈꯣꯏꯅ ꯍꯧꯗꯣꯛꯈꯤꯕ ꯏꯁꯩ ꯍꯥꯏꯇꯥꯔꯦ, ꯑꯩꯅꯁꯨ ꯍꯥꯏꯖꯈꯤꯕ, ꯍꯧꯗꯣꯛꯄ ꯏꯁꯩꯕꯨꯗꯤ ꯑꯇꯣꯞꯄꯅ ꯑꯣꯏꯔꯝꯕ ꯌꯥꯏ, ꯑꯗꯨꯕꯨ ꯃꯅꯤꯄꯨꯔꯒꯤ ꯃꯤꯌꯥꯝꯅ ꯈꯪꯄꯥꯝ ꯍꯦꯛ ꯄꯥꯝꯅꯈꯤꯕ ꯍꯥꯏꯇꯥꯔꯦ꯫ ꯏꯁꯥꯅꯕꯨꯗꯤ ꯌꯥꯝ ꯀꯟꯅ ꯄꯥꯝꯅ ꯁꯛꯈꯤꯕꯗꯤ ꯅꯠꯇꯦꯁꯨ ꯇꯥꯛꯄꯤꯔꯤ꯫ ꯂꯣꯟꯅ ꯂꯣꯟꯅꯁꯦ, ꯃꯁꯤ ꯃꯇꯦꯛ ꯑꯃꯇꯪ, ꯀꯨꯏꯔꯕ ꯏꯁꯩꯅꯤ, ꯉꯥꯏꯍꯥꯛꯇꯪ ꯉꯪꯕꯤꯔꯝꯃꯨ ꯍꯥꯏꯇꯥꯔꯦ, ꯃꯇꯦꯛ ꯑꯃꯇꯪ꯫ ꯂꯥꯛꯆꯒꯦ ꯅꯅꯥꯛꯇ ꯇꯣꯏꯅ ꯅꯪꯕꯨ ꯌꯦꯡꯖꯒꯦ, ꯂꯣꯟꯅ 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 ꯆꯤꯝꯕꯥꯜꯁꯤꯅ ꯀꯔꯤꯁꯨ ꯍꯥꯏꯕ ꯉꯝꯗ꯭ꯔꯕꯁꯨ, ꯊꯝꯃꯣꯏ ꯑꯩꯒꯤ ꯄꯣꯊꯥꯐꯝꯗꯤ ꯑꯣꯏꯖꯒꯦ, ꯃꯤꯀꯨꯞ ꯈꯨꯗꯤꯡ ꯅꯪꯒꯤ ꯃꯥꯏꯊꯣꯡꯗꯣ꯫ ꯂꯥꯛꯆꯒꯦ ꯅꯅꯥꯛꯇ ꯇꯣꯏꯅ ꯅꯪꯕꯨ ꯌꯦꯡꯖꯒꯦ, ꯂꯣꯟꯅ ꯂꯣꯟꯅ ꯂꯣꯟꯅ꯫ ꯌꯥꯝ ꯅꯨꯡꯉꯥꯏꯖꯩ꯫ ꯑꯩꯈꯣꯏꯗꯤ ꯂꯥꯛꯄꯤꯌꯨ ꯍꯥꯏꯔꯤꯕꯅꯤ ꯇꯣꯏꯅ ꯇꯣꯏꯅ꯫ ꯂꯣꯟꯅ ꯂꯣꯟꯅ ꯌꯦꯡꯕꯒꯤ ꯃꯍꯨꯠꯇ ꯑꯩꯈꯣꯏ ꯔꯟꯕꯤꯔ ꯊꯧꯅꯥꯁꯦ ꯅꯨꯡꯇꯤꯒꯤ ꯂꯥꯛꯑꯗꯤ ꯐꯅꯤ ꯀꯥꯏꯅ ꯈꯟꯖꯔꯤꯕꯅꯤ꯫ ꯑꯗꯨꯕꯨ ꯌꯥꯝ ꯅꯨꯡꯉꯥꯏꯖꯩ, ꯉꯁꯤꯗꯤ ꯃꯇꯝ ꯀꯨꯏꯔꯕ ꯇꯨꯡꯗ ꯉꯁꯤ ꯁ꯭ꯇꯨꯗꯤꯑꯣ ꯂꯦꯡꯕꯤꯔꯛꯇꯨꯅ ꯃꯇꯝ ꯈꯔ ꯑꯩꯈꯣꯏꯗ ꯄꯤꯕꯒꯤꯗꯃꯛꯇ ꯔꯟꯕꯤꯔ ꯊꯧꯅꯥꯕꯨ ꯑꯃꯨꯛ ꯍꯟꯅ ꯊꯥꯒꯠꯆꯔꯤ꯫ ꯑꯗꯨꯕꯨ ꯆꯠꯇ꯭ꯔꯤꯉꯩꯁꯤꯗ ꯑꯩꯈꯣꯏꯒꯤ ꯊꯥꯡꯖꯝ ꯑꯦꯒ꯭ꯔꯣ ꯏꯟꯗꯁꯇ꯭ꯔꯤꯁꯀꯤ ꯃꯥꯏꯀꯩꯗꯒꯤ ꯍꯥꯏꯕ ꯇꯥꯔꯦ, ꯂꯤꯛꯂꯥꯒꯤ ꯁꯥꯏꯠꯇꯒꯤ ꯒꯤꯐ ꯍꯦꯝꯄꯔ ꯑꯃꯇꯪ ꯈꯨꯗꯣꯜ ꯇꯝꯖꯒꯦ꯫ Thank you so much. ꯌꯥꯝ ꯅꯨꯡꯉꯥꯏꯖꯩ꯫ ꯑꯗꯨꯒ ꯃꯇꯨꯡꯗꯁꯨ ꯑꯃꯨꯛ ꯎꯅꯖꯕꯒꯤ ꯇꯥꯟꯖꯥ ꯂꯧꯖꯒꯦ꯫ ꯉꯁꯤꯒꯤ ꯑꯣꯏꯅꯗꯤ thank you, ꯔꯟꯕꯤꯔ꯫ ꯃꯁꯤꯅꯤ ꯉꯁꯤꯒꯤ ꯃꯅꯨꯡ ꯍꯨꯠꯅꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ? ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫